ꯂꯧꯕꯤꯔꯁꯤ, ꯁꯅꯥ ꯂꯩꯄꯥꯛ ꯅꯥꯆꯣꯝ ꯑꯥꯔꯇꯤꯁꯅ ꯁꯥꯟꯅꯖꯕ ꯃꯦꯔꯥ ꯊꯥꯎꯃꯩ꯫ ꯐꯧ ꯆꯣꯡꯕ ꯊꯥꯅꯤ ꯃꯦꯔꯥ ꯊꯥꯅꯤ, ꯐꯧ ꯆꯣꯡꯕ ꯊꯥꯅꯤ ꯃꯦꯔꯥ ꯊꯥꯅꯤ꯫ ꯑꯩꯈꯣꯏ ꯑꯃꯠꯇꯅꯤ ꯏꯆꯤꯜ ꯏꯅꯥꯎꯅꯤ, ꯑꯩꯈꯣꯏ ꯑꯃꯠꯇꯅꯤ ꯏꯆꯤꯜ ꯏꯅꯥꯎꯅꯤ꯫ ꯊꯥꯗꯠꯄ ꯉꯝꯂꯣꯏ ꯅꯨꯡꯁꯤꯕꯩ ꯂꯪꯂꯥ꯫ ꯀꯥꯏꯍꯟꯕ ꯉꯝꯂꯣꯏ ꯑꯄꯨꯟꯕ ꯁꯛꯇꯝ꯫ ꯊꯥꯗꯠꯄ ꯉꯝꯂꯣꯏ ꯅꯨꯡꯁꯤꯕꯩ ꯂꯪꯂꯥ꯫ ꯀꯥꯏꯍꯟꯕ ꯉꯝꯂꯣꯏ ꯑꯄꯨꯟꯕ ꯁꯛꯇꯝ꯫ ꯑꯄꯨꯟꯕꯩ ꯁꯛꯇꯝ꯫ ꯐꯧ ꯆꯣꯡꯕ ꯊꯥꯅꯤ ꯃꯦꯔꯥ ꯊꯥꯅꯤ, ꯐꯧ ꯆꯣꯡꯕ ꯊꯥꯅꯤ ꯃꯦꯔꯥ ꯊꯥꯅꯤ꯫ ꯀ꯭ꯋꯥ, ꯀ꯭ꯋꯥ, ꯍꯣ, ꯀ꯭ꯋꯥ, ꯀ꯭ꯋꯥ꯫ ꯀꯔꯤ ꯀ꯭ꯋꯥꯛꯅꯣ? ꯀ꯭ꯋꯥ, ꯀ꯭ꯋꯥ, ꯍꯣ, ꯀ꯭ꯋꯥ, ꯀ꯭ꯋꯥ꯫ ꯀꯔꯤ ꯀ꯭ꯋꯥꯛꯅꯣ? ꯃꯌꯥꯡ ꯀ꯭ꯋꯥꯛꯅꯤ ꯇꯥꯂꯛꯇꯤꯍꯦ, ꯃꯤꯔꯝꯂꯦꯟꯒꯤ ꯀ꯭ꯋꯥꯛꯅꯤꯍꯦ꯫ ꯃꯌꯥꯡ ꯀ꯭ꯋꯥꯛꯅꯤ ꯇꯥꯂꯛꯇꯤꯍꯦ, ꯃꯤꯔꯝꯂꯦꯟꯒꯤ ꯀ꯭ꯋꯥꯛꯅꯤꯍꯦ꯫ ꯊꯥꯎꯃꯩꯁꯤꯒꯤ ꯏꯪꯈꯣꯜꯅꯤ, ꯂꯁꯤꯡ ꯄꯣꯂꯥꯡ ꯐꯧꯕꯅꯤ, ꯍꯨꯏꯅ ꯌꯦꯟꯅ ꯆꯣꯞꯀꯅꯤ, ꯇꯥꯂꯛꯁꯤꯍꯦ꯫ ꯊꯥꯎꯔꯩꯕꯤꯒꯤ ꯏꯪꯈꯣꯜꯅꯤ, ꯂꯁꯤꯡ ꯄꯣꯂꯥꯡ ꯐꯧꯕꯅꯤ, ꯍꯨꯏꯅ ꯌꯦꯟꯅ ꯆꯣꯞꯀꯅꯤ, ꯇꯥꯂꯛꯁꯤꯍꯦ, ꯇꯥꯂꯛꯁꯤꯍꯦ꯫ ꯀꯤ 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 ꯃꯣ ꯃꯣ, ꯌꯥꯡꯌꯦꯟ ꯁꯕ ꯁꯥꯎ ꯁꯥꯎ, ꯇꯣꯛꯄꯒ ꯈꯥꯝꯕꯒ, ꯀꯩꯒ ꯌꯦꯟꯒ ꯍꯧ ꯍꯥ! ꯏꯪꯈꯣꯜ ꯐꯠꯇꯦ ꯆꯦꯛꯁꯤꯜꯂꯨ, ꯏꯪꯈꯣꯜ ꯐꯠꯇꯦ ꯆꯦꯛꯁꯤꯜꯂꯨ꯫ ꯀꯦ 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 ꯃꯣ ꯃꯣ, ꯌꯥꯡꯌꯦꯟ ꯁꯕ ꯁꯥꯎ ꯁꯥꯎ, ꯇꯣꯛꯄꯒ ꯈꯥꯝꯕꯒ, ꯀꯩꯒ ꯌꯦꯟꯒ ꯍꯧ ꯍꯥ! ꯏꯪꯈꯣꯜ ꯐꯠꯇꯦ ꯆꯦꯛꯁꯤꯜꯂꯨ, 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 ꯆꯦꯛꯁꯤꯜꯂꯨ꯫ ꯅꯨꯡꯁꯤꯕ ꯑꯩꯒꯤ ꯈꯨꯟꯒꯤ ꯃꯌꯥꯝ ꯄꯨꯝꯅꯃꯛ, ꯍꯟꯗꯛ ꯊꯥ ꯑꯃ ꯆꯨꯞꯅ ꯄꯥꯡꯊꯣꯛꯀꯗꯧꯕ ꯃꯦꯔꯥꯒꯤ ꯍꯧ ꯆꯣꯡꯕ ꯑꯁꯤꯗ ꯑꯩꯒꯤ ꯑꯋꯥꯡꯕ ꯆꯤꯡꯗ ꯇꯝꯄꯥꯛꯀꯤ ꯑꯣꯖꯥ ꯃꯥꯏꯆꯧꯒ ꯀꯜꯆꯔꯒꯤ ꯃꯤꯅꯤꯁꯇꯔ ꯁꯥꯔ ꯃꯀꯣꯛꯀ ꯂꯦꯡꯕꯤꯔꯛꯇꯨꯅ ꯃꯦꯔꯥ ꯍꯧ ꯆꯣꯡꯕꯒꯤ ꯊꯧꯔꯝ ꯄꯥꯡꯊꯣꯛꯄꯁꯦ ꯑꯩꯈꯣꯏꯒꯤ ꯈꯨꯟꯗ ꯄꯥꯡꯊꯣꯛꯄꯁꯤꯅꯀꯣ ꯃꯅꯤꯄꯨꯔꯤ ꯏꯇꯤꯍꯥꯁꯇ ꯈ꯭ꯋꯥꯏꯗꯒꯤ ꯑꯍꯥꯟꯕ ꯍꯤꯁꯇꯣꯔꯤ ꯑꯣꯏꯒꯅꯤꯅꯦ꯫ ꯑꯩꯈꯣꯏꯅ ꯑꯁꯦ ꯂꯩꯍꯥꯎ ꯑꯐꯕꯁꯦ ꯊꯤ ꯊꯤꯗꯨꯅ ꯍꯣꯡ ꯍꯣꯡꯗꯨꯅ ꯄꯥꯝꯂꯧ ꯎꯕꯗ ꯆꯥꯊꯣꯛꯁꯦ ꯃꯔꯥꯡ ꯀꯥꯏꯅ ꯐꯪꯕꯗꯣ, ꯑꯗꯨꯒꯨꯝꯅ ꯆꯤꯡꯗꯁꯨ ꯇꯝꯗꯁꯨ ꯃꯦꯔꯥ ꯍꯧ ꯆꯣꯡꯕꯒꯤ ꯊꯧꯔꯝ ꯑꯁꯦ ꯇꯣꯉꯥꯟ ꯇꯣꯉꯥꯟꯕ ꯃꯐꯝꯗ ꯄꯥꯡꯊꯣꯛꯄ ꯇꯥꯔꯕꯗꯤꯀꯣ, ꯆꯤꯡꯃꯤꯒꯤ ꯇꯝꯃꯤꯒꯤ ꯅꯨꯡꯁꯤꯅꯕꯒꯤ ꯃꯔꯤꯁꯦ ꯌꯥꯝꯅ ꯃꯔꯥꯡ ꯀꯥꯏꯒꯅꯤꯅꯦ꯫ ꯀꯥꯏꯔꯣꯏꯗ꯭ꯔꯅꯦ? ꯏꯁ, ꯌꯥꯝꯅ ꯀꯥꯏꯒꯅꯤꯗ꯫ ꯃꯁꯦ ꯃꯅꯤꯄꯨꯔꯒꯤ ꯏꯟꯗ꯭ꯔꯤꯒꯤꯗꯤ ꯈ꯭ꯋꯥꯏꯗꯒꯤ ꯑꯅꯧꯕ ꯏꯇꯤꯍꯥꯁ ꯑꯃ ꯑꯣꯏꯒꯅꯤꯀꯣ꯫ ꯑꯣꯏꯒꯅꯤ, ꯑꯣꯏꯒꯅꯤ꯫ ꯃꯦꯔꯥꯒꯤ ꯊꯥ ꯑꯁꯤꯗ ꯆꯤꯡꯃꯤꯁꯨ ꯇꯝꯃꯤꯁꯨ ꯄꯨꯟꯅ ꯄꯨꯟꯅ ꯆꯥꯃꯤꯟꯅꯕ, ꯏꯁꯩ ꯖꯒꯣꯏ ꯁꯥꯃꯤꯟꯅꯕꯁꯦ ꯌꯥꯝꯅ ꯅꯨꯡꯉꯥꯏꯕ ꯍꯔꯥꯎꯕꯅꯤꯀꯣ꯫ ꯃꯃꯥꯡꯒꯤ ꯆꯍꯤꯗ ꯇꯝꯄꯥꯛꯇ ꯄꯥꯡꯊꯣꯛꯄꯗ ꯇꯝꯄꯥꯛꯀꯤ ꯅꯨꯡꯁꯤꯕ ꯏꯆꯤꯟ ꯏꯅꯥꯎꯁꯤꯡꯅꯀꯣ ꯑꯩꯈꯣꯏꯗ ꯈꯨꯗꯣꯜ ꯇꯝꯕꯗꯣ, ꯑꯁ, ꯑꯩꯈꯣꯏꯒꯤ ꯃꯕꯨꯛꯁꯦ ꯀꯞꯄꯁꯨ ꯀꯞꯅꯤꯡꯕ, ꯍꯔꯥꯎꯕꯁꯨ ꯍꯔꯥꯎꯕ, ꯅꯨꯡꯉꯥꯏꯕꯁꯨ ꯅꯨꯡꯉꯥꯏꯕ, ꯅꯨꯡꯁꯤꯕꯁꯨ ꯅꯨꯡꯁꯤꯕ, ꯃꯕꯨꯛꯁꯦ ꯀꯔꯤꯅꯣ ꯃꯊꯣꯡ ꯃꯔꯝ ꯈꯪꯗꯕꯅꯤꯅꯦ꯫ ꯑꯗꯣ ꯀꯨꯝꯁꯤꯗꯤꯀꯣ ꯑꯩꯈꯣꯏꯒꯤ ꯆꯤꯡꯗ ꯇꯝꯄꯥꯛꯀꯤ ꯑꯣꯖꯥ ꯃꯥꯏꯆꯧꯒ ꯀꯜꯆꯔꯒꯤ ꯁꯥꯔ ꯃꯀꯣꯛꯀ ꯂꯦꯡꯕꯤꯔꯛꯄꯁꯦ, ꯃꯁꯤꯗ ꯑꯩꯈꯣꯏꯅ ꯉꯝꯖꯕ ꯈꯨꯗꯣꯜ ꯇꯝꯖꯕꯁꯦ, ꯃꯈꯣꯏ ꯃꯈꯣꯏꯒꯤ ꯃꯕꯨꯛ ꯃꯅꯨꯡꯁꯦ ꯀꯔꯤ ꯂꯩꯕ꯭ꯔꯥꯗꯣ ꯊꯃꯣꯏ ꯁꯦꯡꯅ ꯑꯃꯨꯛꯀꯗꯤ ꯑꯣꯖꯥ ꯃꯥꯏꯆꯧꯅ ꯐꯣꯡꯗꯣꯛꯄꯤꯁꯤꯀꯣ꯫ ꯇꯤꯟꯕꯤꯔꯤꯕ ꯈ꯭ꯋꯥꯏ ꯇꯔꯥꯃꯛꯄꯨ ꯑꯍꯥꯟꯕꯃꯛꯇꯗ ꯇꯣꯜꯂꯕ ꯑꯩꯅ ꯄꯨꯅꯦꯝꯖꯔꯤ꯫ ꯑꯁꯦꯡꯕꯅꯤ, ꯑꯩꯈꯣꯏꯒꯤ ꯆꯤꯡꯒꯤ ꯏꯌꯥꯝꯕꯅ ꯍꯥꯏꯕꯤꯔꯤꯕꯁꯦ, ꯉꯁꯤ ꯍꯥꯏꯕ ꯅꯨꯃꯤꯠ ꯑꯁꯦ ꯊꯃꯣꯏꯗ ꯌꯥꯝꯅ ꯅꯨꯡꯁꯤꯕ ꯑꯃ ꯐꯥꯎꯖꯕ꯫ ꯉꯁꯤ ꯃꯅꯤꯄꯨꯔ ꯁꯔꯀꯥꯔꯅ ꯃꯦꯔꯥ ꯍꯧ ꯆꯣꯡꯕ ꯍꯥꯏꯕꯁꯦ ꯊꯥ ꯑꯃ ꯆꯨꯞꯅ ꯄꯥꯡꯊꯣꯛꯀꯅꯤ ꯍꯥꯏꯗ ꯊꯧꯔꯥꯡ ꯇꯧꯔꯛꯂꯤꯕ, ꯑꯍꯥꯟꯕ ꯑꯣꯏꯅ ꯁꯤ ꯃꯐꯝ ꯑꯁꯤꯒꯤ ꯆꯤꯡꯗꯒꯤ ꯂꯝꯗꯒꯤ ꯍꯧꯔꯕ ꯑꯇꯣꯞ ꯑꯇꯣꯞꯄ ꯆꯤꯡꯒꯤ ꯂꯝꯗ ꯊꯥ ꯑꯃ ꯆꯨꯞꯅ ꯄꯥꯡꯊꯣꯛꯅ ꯊꯧꯔꯥꯡ ꯇꯧꯔꯤꯕꯁꯦ, ꯃꯁꯦ ꯇꯉꯥꯏꯃꯛ ꯐꯗꯅ ꯄꯥꯡꯊꯣꯛꯇꯕ ꯌꯥꯗ꯭ꯔꯕ ꯊꯧꯔꯝ ꯑꯃꯅꯤ꯫ ꯃꯅꯤꯄꯨꯔ ꯍꯥꯏꯕ ꯂꯝꯗꯝꯁꯦ ꯐꯨꯔꯨꯞ ꯀꯌꯥꯅ ꯈꯨꯟꯗꯥꯕ ꯂꯝꯗꯝꯅꯤ꯫ ꯆꯍꯤ 2000ꯒꯤ ꯄꯨꯋꯥꯔꯤ ꯂꯩꯕ ꯂꯝꯗꯝꯅꯤ꯫ ꯐꯨꯔꯨꯞ ꯀꯌꯥ ꯃꯁꯦꯜ ꯑꯁꯦ, ꯑꯩꯈꯣꯏ ꯃꯁꯦꯜꯁꯦ ꯊꯥꯏꯅꯉꯩꯒꯤ ꯃꯇꯝꯗ ꯅꯨꯡꯁꯤ ꯆꯥꯟꯅꯅ ꯑꯔꯩ ꯂꯩꯇ ꯇꯥꯊꯣꯛ ꯇꯥꯁꯤꯟ ꯇꯧꯅ ꯅꯨꯡꯁꯤ ꯆꯥꯟꯅ ꯍꯤꯡꯃꯤꯟꯅꯔꯛꯄ ꯐꯨꯔꯨꯞꯅꯤ꯫ ꯑꯗꯨꯅ ꯍꯧꯖꯤꯛꯇꯤ ꯌꯦꯡꯉꯨ, ꯃꯥꯏꯀꯩ ꯀꯌꯥꯗꯒꯤ ꯃꯅꯤꯄꯨꯔꯒꯤ ꯑꯄꯨꯟꯕ ꯁꯛꯇꯝ ꯑꯁꯦ ꯊꯨꯒꯥꯏꯅꯕ ꯀꯟꯅ ꯍꯣꯠꯅꯔꯛꯂꯤ꯫ ꯇꯥꯟꯖꯥ ꯑꯁꯤꯗ ꯆꯤꯡꯒꯤ ꯂꯝꯗꯝꯗ ꯃꯦꯔꯥ ꯍꯧꯆꯣꯡꯕ ꯊꯥ ꯑꯃ ꯆꯨꯞꯅ ꯄꯥꯡꯊꯣꯛꯀꯅꯤꯅ ꯁꯤꯟꯕꯤꯔꯤꯕ ꯃꯅꯤꯄꯨꯔ ꯁꯔꯀꯥꯔꯁꯦ ꯑꯩꯅ ꯊꯥꯒꯠꯇꯕ ꯉꯝꯗꯦ꯫ ꯑꯁꯨꯝꯅ ꯆꯤꯡꯃꯤꯒ ꯇꯝꯃꯤꯒ ꯃꯆꯤꯟ ꯃꯅꯥꯎꯅꯦꯁꯦ ꯀꯥꯏꯕ ꯌꯥꯔꯣꯏꯗꯕ, ꯍꯣꯡꯕ ꯌꯥꯔꯣꯏꯗꯕ ꯋꯥꯐꯝꯅꯤ꯫ ꯑꯁꯦꯡꯕꯅꯤ, ꯑꯩꯈꯣꯏꯅ ꯑꯣꯖꯥ ꯏꯌꯥꯝꯕ, ꯑꯩꯈꯣꯏꯒꯤ ꯆꯤꯡꯒꯤ ꯏꯌꯥꯝꯕꯅ ꯍꯥꯏꯕꯤꯈꯤꯕꯗꯣ ꯌꯥꯝꯅ ꯑꯆꯨꯝꯕ ꯋꯥꯐꯝꯅꯤ꯫ ꯇꯝꯄꯥꯛꯀꯤ ꯂꯝꯗ ꯃꯃꯥꯡꯉꯩꯗ ꯃꯦꯔꯥ ꯍꯧꯆꯣꯡꯕ ꯍꯥꯏꯕꯁꯦ ꯑꯗꯨꯝ ꯄꯥꯡꯊꯣꯛꯇꯨꯅ ꯂꯥꯛꯏ꯫ ꯍꯟꯗꯛꯇꯒꯤꯗꯤ ꯃꯐꯝ ꯃꯐꯝꯗ ꯆꯤꯡꯒꯤ ꯂꯝꯗ ꯊꯥ ꯑꯃ ꯆꯨꯞꯅ ꯄꯥꯡꯊꯣꯛꯀꯅꯤ ꯍꯥꯏꯕꯁꯦ ꯌꯥꯝꯅ ꯇꯉꯥꯏ ꯐꯗ꯭ꯔꯕ, ꯑꯩꯈꯣꯏ ꯑꯄꯨꯟꯕꯒꯤ ꯁꯛꯇꯝ ꯁꯥꯒꯠꯄꯗ ꯃꯇꯦꯡ ꯑꯣꯏꯒꯅꯤ ꯍꯥꯏꯕꯁꯦ ꯍꯥꯏꯖꯔꯒ ꯃꯇꯥꯡ ꯑꯁꯤꯗ ꯑꯩ ꯇꯦꯟꯁꯤꯟꯖꯩ꯫ ꯉꯥꯛꯄꯅꯤꯀꯣ꯫ ꯁꯤ ꯀꯅꯥꯅ ꯁꯤꯟꯕꯅꯣ? ꯍꯥ? ꯒꯚꯔꯟꯃꯦꯟꯠꯀꯤ ꯑꯌꯥꯕ ꯂꯧꯕ꯭ꯔꯥ? ꯍꯣꯏ, ꯁꯥꯔ, ꯀꯔꯤꯔꯥ? ꯅꯪꯅ ꯑꯗꯨ ꯀꯔꯤꯒꯤ ꯍꯪꯕ꯭ꯔꯥ? ꯍꯥ? ꯑꯁꯤ, ꯃꯁꯤ, ꯑꯗꯨ ꯀꯔꯤꯒꯤ ꯍꯪꯕ꯭ꯔꯣ? ꯍꯦ, ꯃꯐꯝ ꯑꯁꯦ ꯑꯩꯒꯤ ꯖꯨꯔꯤꯁꯗꯤꯛꯁꯟꯅꯤꯀꯣ꯫ I am Kilonser. ꯅꯈꯣꯏꯅ ꯈꯪꯒꯗꯕꯗꯤ, ꯆꯤꯡꯒꯤ ꯒꯚꯔꯟꯃꯦꯟꯠꯀꯤ ꯑꯌꯥꯕ ꯌꯥꯎꯗꯅ ꯆꯤꯡꯗ ꯊꯕꯛ ꯑꯃꯠꯇ ꯄꯥꯡꯊꯣꯛꯄ ꯌꯥꯔꯣꯏ꯫ ꯂꯥꯛꯀꯅꯨ꯫ ꯇꯥꯎ! ꯀꯔꯤꯔꯥ? ꯉꯁꯤ ꯆꯤꯡꯃꯤꯒꯤ ꯇꯝꯃꯤꯒꯤ ꯑꯁꯨꯛ ꯅꯨꯡꯁꯤꯕ ꯊꯧꯗꯣꯛ ꯑꯁꯦ ꯅꯪꯅ ꯑꯗꯨꯝꯅ ꯉꯥꯡꯕꯗꯨ ꯀꯔꯤꯔꯥ? ꯑꯁꯦ ꯃꯥꯡꯗ ꯂꯦꯡꯁꯤꯟꯕꯤꯔꯤꯕꯁꯤꯀꯣ꯫ ꯑꯁꯤꯅ ꯇꯝꯄꯥꯛꯀꯤ ꯑꯣꯖꯥ ꯃꯥꯏꯆꯧ꯫ ꯑꯁꯤꯅꯀꯣ, ꯑꯥꯔꯠ ꯑꯦꯟ ꯀꯜꯆꯔꯒꯤ ꯃꯤꯅꯤꯁꯇꯔ, ꯑꯣꯖꯥ ꯃꯀꯣꯛ ꯍꯥꯏꯕꯗꯨꯅꯤꯅꯦ꯫ ꯃꯁꯤ ꯀꯔꯤ ꯈꯪꯗꯕ ꯁꯥꯕ꯭ꯔꯣꯅꯦ ꯁꯤꯕꯣ? ꯏꯕꯨꯡꯉꯣ, ꯁꯥꯎ ꯌꯥꯗꯦ, ꯒꯣꯔꯃꯦꯟ ꯃꯁꯦꯟ ꯍꯦꯛ ꯋꯥꯏꯁꯟꯅꯕ ꯍꯥꯏꯗꯨꯅꯤ꯫ ꯅꯣꯏ ꯁ꯭ꯋꯥꯏꯗ ꯒꯣꯔꯃꯦꯟ ꯃꯆꯤꯟ ꯃꯅꯥꯎ ꯂꯩꯌꯦꯗꯤ ꯑꯩꯈꯣꯏꯅ ꯈꯪꯗꯕ꯫ ꯅꯣꯏ ꯆꯤꯡꯒꯤ ꯒꯣꯔꯃꯦꯟꯒ ꯑꯩꯈꯣꯏ ꯇꯝꯒꯤ ꯒꯣꯔꯃꯦꯟꯒꯁꯦ ꯃꯆꯤꯟ ꯃꯅꯥꯎꯅꯤ, ꯑꯩ ꯈꯪ꯫ ꯑꯗꯣ ꯅꯣꯏꯒꯤꯗꯨꯅꯅꯦ ꯈꯨꯡꯒꯪꯒꯤꯅꯤꯀꯣ, ꯑꯩꯈꯣꯏ ꯁ꯭ꯇꯦꯠꯀꯤꯅꯤꯀꯣ꯫ ꯑꯩ ꯂꯥꯛꯆꯔꯤꯁꯦ ꯅꯣꯏ ꯁ꯭ꯋꯥꯏꯒꯤ ꯄ꯭ꯔꯙꯥꯟ ꯅꯠꯇꯤꯌꯦ, ꯀꯦꯕꯤꯅꯦꯠꯅꯤ, ꯀꯦꯕꯤꯅꯦꯠ꯫ ꯑꯗꯨꯒꯤꯁꯨ ꯃꯊꯛꯇ ꯑꯥꯔꯠ ꯑꯦꯟ ꯀꯜꯆꯔ꯫ ꯂꯩꯕꯥꯛ ꯑꯁꯤꯒꯤ ꯑꯈꯪ ꯑꯍꯩ ꯃꯌꯥꯝꯅ ꯉꯥꯡꯅꯩꯁꯦ ꯇꯥꯗ꯭ꯔꯕꯣ? ꯍꯥ? ꯏꯟꯗꯁꯇ꯭ꯔꯤꯗ ꯃꯥꯏꯊꯤꯖꯔꯕꯁꯨ, ꯑꯇꯩ ꯑꯇꯩ ꯍꯤꯔꯝ ꯈꯨꯗꯤꯡꯗ ꯃꯥꯏꯊꯤꯔꯕꯁꯨ, ꯑꯥꯔꯠ ꯑꯦꯟ ꯀꯜꯆꯔ, ꯁ꯭ꯄꯣꯔꯠꯁꯤꯗꯤ ꯃꯅꯤꯄꯨꯔꯅ ꯆꯥꯎꯈꯠꯀꯗꯕꯅꯤ, ꯄ꯭ꯔꯤꯊꯤꯕꯤꯗ ꯃꯃꯤꯡ ꯇꯥꯛꯑꯦꯅ ꯈꯜꯂꯤꯁꯤ ꯎꯗ꯭ꯔꯣ? ꯑꯣ꯫ ꯑꯗꯨ ꯍꯣꯏ꯫ ꯀꯩꯅꯣꯅꯦ? ꯇꯝꯒꯤ ꯀꯜꯆꯔꯦꯜ ꯃꯤꯅꯤꯁꯇꯔ ꯃꯀꯣꯛ ꯍꯥꯏꯕꯗꯨ ꯅꯪ ꯑꯣꯏꯕ꯭ꯔꯥ? ꯃꯥꯅꯦ, ꯃꯥꯅꯦ꯫ ꯑꯩꯈꯣꯏ 12 ꯈꯛꯇꯅꯤ ꯂꯩꯔꯤꯁꯦ꯫ ꯑꯣ, ꯁꯥꯔ ꯀꯧꯒꯦꯀꯣ꯫ ꯑꯩꯅꯤ꯫ ꯑꯩ, ꯁꯥꯔ꯫ ꯀꯩꯅꯣ? ꯇꯥꯎ꯫ ꯅꯈꯣꯏꯅ ꯈꯪꯒꯗꯕꯗꯤ, ꯀꯔꯤ? ꯑꯩꯈꯣꯏꯒꯤ ꯒꯚꯔꯟꯃꯦꯟꯠꯀꯤ ꯑꯌꯥꯕ ꯌꯥꯎꯗꯅ ꯊꯕꯛ ꯑꯝꯇ ꯄꯥꯡꯊꯣꯛꯄ ꯌꯥꯔꯣꯏꯀꯣ꯫ ꯅꯈꯣꯏ ꯌꯥꯝ ꯊꯨꯅ ꯍꯟꯈꯣ꯫ ꯑꯩꯈꯣꯏ ꯒꯚꯔꯟꯃꯦꯟꯠꯁꯦ ꯀꯔꯤꯝ ꯀꯥꯟꯗ꯭ꯔꯦ ꯍꯥꯏꯁꯤꯗꯤ꯫ ꯍꯣꯏ꯫ ꯅꯈꯣꯏꯅ ꯈꯪꯒꯗꯕꯗꯤ, ꯑꯩꯈꯣꯏꯒꯤ ꯒꯚꯔꯟꯃꯦꯟꯠꯀꯤ ꯑꯌꯥꯕ ꯌꯥꯎꯗ꯭ꯔꯕꯗꯤꯀꯣ, ꯊꯕꯛ ꯑꯃꯠꯇ ꯄꯥꯡꯊꯣꯛꯄ ꯌꯥꯔꯣꯏ꯫ ꯀꯣ? ꯑꯦ, ꯇꯧꯒꯅꯨꯅꯦ꯫ ꯉꯁꯤ ꯅꯣꯡꯃꯈꯛ ꯂꯥꯛꯂꯒ ꯑꯐ ꯁꯥꯒꯅꯨꯅꯦ꯫ ꯀꯩꯅꯣꯅꯦ? ꯍꯣꯏ! ꯆꯤꯡꯒ ꯇꯝꯒ ꯃꯆꯤꯟ ꯃꯅꯥꯎ ꯑꯣꯏꯕ ꯈꯛ ꯌꯥꯔꯣꯏꯅꯦ꯫ ꯍꯣꯏ! ꯆꯤꯡꯅ ꯆꯤꯡ, ꯇꯝꯅ ꯇꯝ ꯀꯣ꯫ ꯆꯤꯡꯒ ꯇꯝꯒ ꯃꯆꯤꯟ ꯃꯅꯥꯎꯅꯤ ꯍꯥꯏꯕꯁꯦ ꯅꯈꯣꯏ ꯈꯛꯇꯅ ꯍꯥꯏꯕꯅꯦ꯫ ꯍꯣꯏ, ꯇꯝꯒꯤꯃꯤ! ꯇꯥꯎ! ꯇꯥꯎ, ꯇꯥꯎ! ꯅꯈꯣꯏ ꯈꯛꯇꯅ ꯍꯥꯏꯕ꯫ ꯇꯥꯏ, ꯇꯥꯏ, ꯇꯥꯏ꯫ ꯍꯣꯏ! ꯇꯥꯏ, ꯇꯥꯏ꯫ ꯆꯤꯡꯃꯤ ꯑꯃꯠꯇꯅꯁꯨ ꯀꯣ ꯃꯆꯤꯟ ꯃꯅꯥꯎꯅꯤ ꯍꯥꯏꯈꯤꯗꯕꯅꯦ꯫ ꯑꯁꯤꯡꯕ ꯁꯥꯒꯅꯨꯀꯣ꯫ ꯍꯦ! ꯑꯁꯤꯡꯕ ꯁꯥꯒꯅꯨ꯫ ꯀꯔꯤ? ꯅꯈꯣꯏꯗꯤ ꯃꯃꯤꯡ ꯊꯣꯟꯕꯁꯨ ꯌꯥꯝ ꯍꯩꯅꯦ꯫ ꯍꯦ? ꯀꯔꯤ? ꯆꯤꯡꯒꯤ ꯂꯩꯁꯥ ꯃꯁꯛ ꯐꯌꯥ ꯐꯖꯕꯁꯨ ꯃꯩꯇꯩ ꯅꯨꯄꯤ ꯃꯥꯜꯂꯦ ꯍꯦꯛꯇ ꯍꯥꯏꯕ꯫ ꯀꯅꯥꯅ ꯍꯥꯏꯖꯤꯜꯂꯝꯃꯤꯅꯣ? ꯍꯣꯏ, ꯇꯧꯒꯅꯨꯀꯣ꯫ ꯀꯔꯤ? ꯃꯣꯔꯣꯛ ꯐꯖ ꯐꯖ ꯉꯁꯪ ꯉꯁꯪ ꯉꯥꯡꯕꯁꯨ ꯃꯩꯇꯩꯒꯤ ꯃꯣꯔꯣꯛ ꯍꯥꯏꯕ꯫ ꯑꯊꯤꯕ ꯃꯣꯔꯣꯛꯄꯨꯅ ꯊꯥꯎꯒꯤ ꯃꯣꯔꯣꯛ ꯍꯥꯏꯕ꯫ ꯍꯦ, ꯍꯦ! ꯍꯥꯏꯗꯦ, ꯍꯥꯏꯗꯦ꯫ ꯍꯥꯏꯗꯤ ꯑꯩꯈꯣꯏ ꯎ ꯃꯣꯔꯣꯛ ꯑꯗꯨꯝ ꯍꯥꯏ꯫ ꯅꯣꯏ ꯂꯥꯟꯅ ꯇꯥꯔꯦ, ꯂꯥꯟꯅ ꯇꯥꯔꯦ꯫ ꯆꯥꯕ ꯌꯥꯕ ꯅꯥꯎꯁꯦꯛꯄꯨꯅ ꯃꯩꯇꯩꯒꯤ ꯅꯥꯎꯁꯦꯛ ꯍꯥꯏꯕ꯫ ꯆꯥꯕ ꯌꯥꯗꯕ ꯅꯥꯎꯁꯦꯛꯄꯨꯅ ꯍꯧꯒꯤ ꯅꯥꯎꯁꯦꯛ ꯍꯥꯏꯕ꯫ ꯍꯦ! ꯍꯦ! ꯅꯈꯣꯏ ꯆꯠꯂꯣ! ꯏꯕꯣ, ꯅꯪ ꯁꯥꯎꯅꯨ꯫ ꯂꯩꯕ ꯌꯥꯔꯣꯏ꯫ ꯅꯪ ꯁꯥꯎꯅꯨ꯫ ꯍꯦ! ꯑꯩꯈꯣꯏꯒꯤꯔꯣ, ꯊꯕꯤꯗꯤꯅꯦ, ꯃꯁꯛ ꯌꯥꯝ ꯐꯖꯕ ꯆꯥꯎꯊꯣꯛ ꯆꯥꯎꯊꯣꯛ ꯍꯥꯎ ꯊꯕꯤ ꯑꯗꯨꯝ ꯍꯥꯏꯕꯅꯤ꯫ ꯑꯁꯤ ꯎꯕ꯭ꯔꯥ? ꯑꯗꯨ ꯌꯥꯗꯦ꯫ ꯑꯁꯦ ꯀꯣ꯫ ꯑꯁꯦ ꯅꯣꯡꯃꯩꯁꯦ ꯀꯣ꯫ ꯑꯁꯦ ꯍꯥꯎꯒꯤ ꯅꯣꯡꯃꯩ꯫ ꯀꯣ꯫ ꯅꯈꯣꯏ ꯃꯩꯇꯩꯗꯤ ꯁꯦ, ꯅꯣꯡꯃꯩ ꯂꯩꯇꯕꯗꯣ? ꯂꯩꯇꯦ, ꯂꯩꯇꯦ, ꯑꯩꯈꯣꯏ ꯐꯖꯕ ꯅꯣꯡꯃꯩ ꯂꯩꯇꯦ, ꯅꯣꯏꯒꯤ ꯂꯩ꯫ ꯁꯤ ꯃꯩꯇꯩꯒꯤ ꯅꯣꯡꯃꯩ ꯍꯥꯏꯒꯦꯔꯣ? ꯅꯈꯣꯏꯗꯤ ꯃꯃꯤꯡ ꯊꯣꯟꯕꯁꯨ ꯌꯥꯝ ꯍꯩꯌꯦꯅꯦ꯫ ꯍꯣꯏ, ꯇꯧꯅꯨꯀꯣ꯫ ꯍꯣꯏ, ꯖꯣꯟ! ꯅꯪ ꯀꯔꯤꯒꯤ ꯑꯁꯨꯝꯕ ꯇꯧꯕ꯭ꯔꯥ? ꯍꯥ? ꯑꯁꯦ ꯃꯥꯏꯀꯩ ꯃꯔꯤꯃꯛꯇ ꯁꯦꯀ꯭ꯌꯨꯔꯤꯇꯤꯅ ꯄꯤꯛ ꯊꯜꯂꯦ ꯍꯥꯏꯕꯁꯦ ꯅꯪ ꯀꯥꯎꯕ꯭ꯔꯥ? ꯍꯣꯏ, ꯍꯣꯏ, ꯍꯣꯏ꯫ ꯑꯩꯁꯨ ꯅꯪꯒꯤ ꯀꯅꯥꯔꯥ? ꯍꯣꯏ, ꯍꯣꯏ, ꯍꯣꯏ꯫ ꯑꯩꯁꯨ ꯅꯪꯒꯤ ꯀꯅꯥꯔꯥ? ꯃꯁꯤ ꯈꯪꯗꯦꯅꯦ꯫ ꯏꯆꯥ ꯂꯩꯁꯦꯝꯕꯒꯤ ꯅꯪꯁꯦ ꯀꯅꯥ ꯑꯣꯏꯕ꯭ꯔꯥ? ꯈꯪꯕꯅꯤꯅꯦ꯫ ꯈꯪꯉꯗꯤ ꯂꯥꯛꯑꯣꯅꯦ꯫ ꯊꯣꯛꯑꯗꯤ ꯂꯥꯛꯑꯣꯅꯦ꯫ ꯊꯣꯛꯑꯗꯤ ꯂꯥꯛꯑꯣ꯫ ꯍꯣꯏ, ꯍꯣꯏ, ꯊꯣꯛꯑꯗꯤ ꯂꯥꯛꯑꯣ꯫ ꯍꯣꯏ꯫ ꯊꯣꯛꯑꯗꯤ ꯂꯥꯛꯑꯣ꯫ ꯍꯣꯏ꯫ ꯑꯩꯀꯣ, ꯑꯄꯥꯅ ꯍꯥꯏꯕꯗꯤꯀꯣ, ꯑꯩ ꯇꯞꯄꯅꯦꯀꯣ꯫ ꯍꯣꯏ꯫ ꯅꯈꯣꯏ ꯑꯩꯒꯤ ꯋꯥ ꯇꯥꯕ꯭ꯔꯥ? ꯇꯥꯏ, ꯇꯥꯏ꯫ ꯍꯣꯏ꯫ ꯑꯩꯒꯤ ꯋꯥ ꯇꯥꯕ꯭ꯔꯥ? ꯑꯩꯒꯤ ꯋꯥ ꯇꯥꯕ꯭ꯔꯥ? ꯑꯣ, ꯇꯥꯏꯌꯦ, ꯇꯥꯏꯌꯦ꯫ ꯑꯩꯒꯤ ꯋꯥ ꯇꯥꯕ꯭ꯔꯥ? ꯇꯥꯏꯌꯦ, ꯇꯥꯏꯌꯦ꯫ ꯌꯥꯝ ꯇꯥꯕꯖꯥꯠꯅꯤ꯫ ꯅꯣꯏꯅ ꯍꯥꯏꯕꯁꯨ ꯇꯥꯏ, ꯑꯩꯈꯣꯏꯅ ꯍꯥꯏꯕꯁꯨ ꯇꯥꯎ, ꯇꯥꯎ꯫ ꯑꯣꯖꯥ, ꯑꯣꯖꯥ, ꯑꯣꯖꯥ꯫ ꯑꯦꯔꯥ꯫ ꯁꯥꯎꯕꯤꯒꯅꯨ꯫ ꯌꯥꯔꯣꯏꯗ꯫ ꯁꯥꯎꯕꯤꯒꯅꯨꯀꯣ꯫ ꯁꯤꯜ ꯂꯥꯡꯁꯤ ꯅꯨꯡꯁꯤꯅꯁꯦꯅ ꯀꯧꯔꯒ ꯍꯦꯛꯇ ꯍꯧꯍꯟꯕ꯫ ꯁꯥꯎꯕꯤꯒꯅꯨ, ꯁꯥꯎꯕꯤꯒꯅꯨ꯫ ꯀꯔꯤꯅꯣ? ꯑꯩ ꯂꯥꯛꯏꯁꯤꯕꯨ ꯆꯝꯅ ꯂꯥꯛꯄ꯭ꯔꯣ? ꯇꯧꯅꯨ, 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 ꯇꯧꯅꯨ꯫ ꯁꯥꯎꯕꯤꯒꯅꯨꯀꯣ꯫ ꯅꯦ꯫ ꯂꯦꯡꯁꯤꯟꯕꯤꯔꯤꯕ ꯃꯌꯥꯝ ꯄꯨꯝꯅꯃꯛ ꯑꯃꯨꯛꯇ ꯇꯥꯕꯤꯌꯨ꯫ ꯁꯨꯃꯥꯏꯅ ꯁꯨꯝ ꯇꯧꯅꯔꯒꯗꯤ ꯑꯩꯈꯣꯏꯒꯤ ꯆꯤꯡꯗꯒꯤ ꯂꯩꯕꯤꯔꯤꯕ ꯃꯌꯥꯝ ꯄꯨꯝꯅꯃꯛꯁꯤꯡꯁꯤꯅ ꯑꯩꯈꯣꯏꯅ ꯂꯥꯛꯄ ꯃꯇꯝꯗ ꯁꯨꯃꯥꯏꯅ ꯗꯤꯁꯇꯔꯕ ꯇꯧꯔꯒꯗꯤ ꯀꯗꯥꯏꯗꯒꯤ ꯑꯩꯈꯣꯏ ꯑꯐꯕ ꯑꯣꯏꯔꯗꯒꯦ? ꯑꯆꯨꯝꯕꯅꯦ, ꯑꯆꯨꯝꯕꯅꯦ꯫ ꯈꯨꯟꯒꯤ ꯅꯤꯡꯊꯧꯒ ꯇꯥꯟꯅꯖꯔꯒ ꯃꯐꯝ ꯑꯁꯤꯗ ꯃꯦꯔꯥꯒꯤ ꯍꯧ ꯆꯣꯡꯕ ꯍꯥꯏꯕꯁꯦ ꯌꯥꯝꯅ ꯃꯔꯨ ꯑꯣꯏꯕ ꯆꯤꯡꯃꯤ ꯇꯝꯃꯤꯒꯤ ꯔꯤꯂꯦꯁꯟꯁꯤꯞ ꯁꯥꯒꯠꯄ ꯐꯪꯁꯟ ꯑꯃꯅꯤ꯫ ꯃꯗꯨꯅ ꯃꯦꯔꯥ ꯍꯥꯏꯕ ꯊꯥꯁꯦ ꯑꯩꯈꯣꯏ ꯏꯟꯇꯤꯒ꯭ꯔꯤꯇꯤ ꯃꯟ ꯑꯣꯏꯅ ꯄꯥꯂꯣꯟ ꯇꯧꯔꯁꯦꯅ ꯑꯩꯈꯣꯏ ꯀꯦꯕꯤꯅꯦꯠꯀꯤ ꯑꯌꯥꯕ ꯂꯧꯗꯅ ꯑꯩ ꯀꯦꯕꯤꯅꯦꯠ ꯃꯤꯅꯤꯁꯇꯔ ꯑꯣꯏ ꯂꯥꯛꯆꯔꯤꯅꯦ꯫ ꯑꯣꯏꯕꯅꯦ, ꯑꯣꯏꯕꯅꯦ, ꯑꯣꯏꯕꯅꯦ꯫ ꯉꯁꯤꯗꯒꯤ ꯍꯧꯔꯁꯦ ꯍꯥꯏꯔꯒ ꯁꯨꯃꯥꯏꯅ ꯍꯧꯕꯤꯕꯁꯤꯗꯤ ꯅꯣꯏ ꯁ꯭ꯋꯥꯏꯒꯤ ꯒꯣꯔꯃꯦꯟ ꯂꯩꯔꯗꯤ ꯀꯩꯗꯧꯕꯩ ꯑꯩꯈꯣꯏꯗ ꯍꯥꯏꯕꯤꯔꯛꯏꯅꯣ? ꯁꯥꯔ, ꯁꯥꯎꯕꯤꯒꯅꯨ, ꯁꯥꯎꯕꯤꯒꯅꯨ, ꯑꯣꯖꯥ, ꯁꯥꯎꯕꯤꯒꯅꯨ꯫ ꯑꯩꯈꯣꯏꯅ ꯇꯧꯔꯤꯁꯦ ꯌꯥꯏꯐꯖꯦꯅ ꯇꯧꯕ ꯅꯠꯇ꯭ꯔꯣ? ꯃꯥꯅꯤ, ꯃꯥꯅꯤ, ꯃꯥꯅꯤ꯫ ꯉꯁꯤ ꯂꯦꯡꯕꯤꯔꯛꯏꯕ ꯃꯥꯏꯆꯧꯁꯦ ꯆꯍꯤ 2000ꯒꯤ ꯏꯇꯤꯍꯥꯁ ꯈꯪꯉꯕ ꯃꯥꯏꯆꯧ ꯑꯃꯨꯁꯅꯥ ꯍꯥꯏꯗꯨ ꯃꯁꯤꯅꯦ꯫ ꯑꯣ꯫ ꯈꯪꯉꯤꯕꯅꯦ꯫ ꯃꯥꯅ ꯂꯥꯛꯑꯒ ꯋꯥꯔꯤ ꯂꯤꯍꯜꯂꯒ ꯑꯩꯈꯣꯏ ꯅꯨꯡꯁꯤꯅꯁꯤ, ꯀꯞꯃꯤꯟꯅꯁꯦꯅ ꯂꯥꯛꯑꯒ ꯁꯤꯗꯤ ꯀꯞꯈꯥꯏꯅꯁꯦꯅ ꯂꯥꯛꯄ ꯆꯞ ꯃꯥꯟꯅꯈ꯭ꯔꯦ꯫ ꯅꯠꯇꯦ, ꯃꯌꯥꯝ ꯄꯨꯝꯅꯃꯛꯁꯤꯕꯨ ꯑꯩ ꯀꯩꯅꯣꯝꯇ ꯍꯥꯏꯖꯒꯦ꯫ ꯅꯨꯡꯉꯥꯏꯕ ꯌꯥꯏꯐꯕ ꯃꯔꯥꯡ ꯀꯥꯏꯕꯁꯦ ꯄꯥꯝꯗ꯭ꯔꯒꯗꯤ, ꯁꯥꯟꯇꯤꯒꯤ ꯃꯔꯝꯗ, ꯑꯩꯈꯣꯏ ꯏꯪꯊꯕ ꯇꯞꯊꯕꯒꯤ ꯃꯔꯝꯗ ꯃꯤꯇꯤꯡ ꯇꯧꯁꯦ ꯌꯥꯗ꯭ꯔꯒꯗꯤ, ꯅꯣꯏ ꯁ꯭ꯋꯥꯏꯁꯤꯕꯨ ꯄꯦꯇ꯭ꯔꯣꯜ ꯍꯩꯖꯤꯜꯂꯒ ꯍꯦꯂꯤꯀꯣꯞꯇꯔ ꯇꯧꯔꯒ ꯃꯩ ꯊꯥꯗꯣꯛꯑꯣꯕ꯭ꯔꯣ? ꯑꯦ, ꯑꯣꯖꯥ, ꯑꯣꯖꯥ, ꯀꯩꯅꯣ? ꯑꯗꯨꯒꯨꯝꯕ ꯋꯥꯗꯣ ꯍꯥꯏꯕꯤꯒꯅꯨꯅꯦ꯫ ꯅꯠꯇꯦ, ꯃꯩ ꯑꯍꯧꯕ ꯄꯥꯝꯃꯒꯗꯤ ꯇꯧꯔꯒꯦ ꯁꯤꯅꯤ꯫ ꯑꯦ, ꯄꯥꯝꯗꯦ, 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 ꯄꯥꯝꯗꯦ꯫ ꯄꯥꯝꯗꯦꯀꯣ? ꯄꯥꯝꯗꯦ, ꯄꯥꯝꯗꯦ, ꯄꯥꯝꯗꯦ꯫ ꯑꯗꯨ ꯑꯣꯏꯔꯒꯗꯤ ꯅꯨꯡꯉꯥꯏꯅ ꯂꯩꯕꯗꯤ ꯄꯥꯝꯕ ꯅꯠꯇ꯭ꯔꯣ? ꯄꯥꯝꯃꯦ, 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 ꯄꯥꯝꯃꯦ꯫ ꯑꯣ, ꯑꯗꯨ ꯑꯣꯏꯔꯒꯗꯤ ꯍꯧꯖꯤꯛ ꯑꯩꯈꯣꯏ ꯊꯕꯛ ꯄꯥꯏꯈꯠꯄ ꯍꯧꯔꯒꯦ ꯉꯁꯤꯗꯒꯤ꯫ ꯆꯤꯡ ꯑꯁꯦ ꯑꯩꯈꯣꯏ ꯑꯅꯥ ꯂꯥꯌꯦꯡ ꯁꯪ ꯁꯥꯒꯠꯂꯒꯅꯤ ꯍꯧꯖꯤꯛ꯫ ꯂꯧꯔꯨꯡ ꯁꯪ ꯂꯤꯡꯈꯠꯂꯒꯅꯤ ꯑꯩꯈꯣꯏ ꯍꯧꯖꯤꯛ꯫ ꯑꯗꯨꯅ ꯄꯩꯁꯥ ꯌꯦꯜꯂꯒꯅꯤ ꯍꯧꯖꯤꯛ꯫ ꯊꯥ ꯈꯨꯗꯤꯡꯒꯤ, ꯅꯣꯡꯃ ꯈꯨꯗꯤꯡꯒꯤ, ꯃꯤ ꯈꯨꯗꯤꯡꯒꯤ ꯄꯩꯁꯥ ꯐꯪꯕ ꯌꯥꯕ ꯊꯕꯛ ꯑꯩꯈꯣꯏ ꯄꯥꯏꯈꯠꯂꯅꯤ꯫ ꯑꯗꯨ ꯑꯣꯏꯇꯥꯔꯒꯗꯤ ꯅꯈꯣꯏ ꯑꯩꯈꯣꯏꯒ ꯁꯠꯇꯃ ꯇꯧꯅꯕ ꯇꯥꯏ, ꯌꯥꯅ ꯆꯦꯝ ꯏꯅꯕ ꯇꯥꯏ꯫ ꯅꯣꯏꯒꯤ ꯈꯨꯜꯂꯛꯇ ꯂꯩꯔꯤꯕ ꯒꯣꯔꯃꯦꯟ ꯃꯆꯥꯁꯦ ꯅꯣꯏꯅ ꯍꯥꯠꯇꯣꯛꯄꯅꯤ ꯈꯪꯗꯦ, ꯐꯨꯝꯖꯟꯕꯅꯤ ꯈꯪꯗꯦ, ꯏꯊꯣꯛꯈ꯭ꯔꯣ꯫ ꯍꯩ, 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 ꯀꯩꯅꯣ, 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 ꯀꯩꯅꯣ? ꯑꯩ ꯅꯣꯡꯃꯩ ꯀꯥꯞꯄꯦ! ꯀꯔꯤ ꯀꯥꯞꯄꯅꯣ? ꯅꯣꯡꯃꯩ ꯀꯥꯞꯄꯦ! ꯏꯄꯥ ꯀꯜꯂꯣ, ꯏꯄꯥ ꯀꯜꯂꯣ! ꯅꯣꯡꯃꯩ ꯀꯥꯞꯄꯅꯣ! ꯆꯥꯛꯀꯧꯕ, ꯁꯥꯔ, ꯉꯁꯤꯒꯤ ꯆꯤꯡ ꯇꯝ ꯑꯅꯤꯒꯤ ꯄꯨꯋꯥꯔꯤꯒ ꯁꯥꯒꯣꯟꯅꯅ ꯂꯩꯍꯧꯔꯒꯗꯕ ꯐꯪꯁꯟ ꯑꯃꯗꯤ ꯁꯤꯁꯐꯥꯌꯔ ꯊꯨꯒꯥꯏꯗꯨꯅ ꯖꯣꯟꯒꯤ ꯀꯥꯡꯕꯨꯅ ꯑꯦꯝꯕꯨꯁ ꯇꯧꯁꯤꯜꯂꯛꯂꯤꯕꯁꯦ, ꯃꯁꯤ ꯌꯥꯝꯅ ꯑꯔꯥꯟꯕ ꯊꯧꯑꯣꯡꯅꯤ꯫ ꯑꯆꯨꯝꯕꯅꯤ, ꯁꯥꯔ꯫ ꯃꯈꯣꯏꯅ ꯑꯁꯤꯒꯨꯝꯕ ꯁꯤꯁꯐꯥꯌꯔꯒꯤ ꯑꯆꯨꯝꯕ ꯌꯥꯅꯆꯦ ꯑꯁꯤꯕꯨ ꯊꯨꯒꯥꯏꯗꯨꯅ ꯑꯩꯈꯣꯏꯗ ꯑꯦꯇꯦꯛ ꯇꯧꯔꯛꯄ ꯍꯥꯏꯁꯦ ꯃꯈꯣꯏꯒꯤ ꯑꯔꯥꯟꯕꯅꯤ꯫ ꯑꯗꯨꯒꯤꯁꯨ ꯃꯊꯛꯇ ꯑꯩꯈꯣꯏꯒꯤ ꯄꯥꯝꯆꯥꯅ ꯃꯐꯝ ꯑꯁꯤꯗ ꯑꯩꯅ ꯆꯠꯀꯨꯝꯁꯦ ꯍꯥꯏꯖꯕꯅꯦ꯫ ꯑꯗꯨꯕꯨ ꯏꯟꯇꯤꯒ꯭ꯔꯤꯇꯤꯒꯤ ꯊꯧꯑꯣꯡꯅꯦ, ꯌꯥꯎꯗꯕ ꯌꯥꯔꯣꯏ ꯍꯥꯏꯗꯨꯅ ꯂꯥꯛꯂꯤꯕꯅꯤ, ꯁꯥꯔ꯫ ꯁꯥꯊꯧꯕ, ꯌꯦꯡꯉꯣ, ꯑꯩꯈꯣꯏ ꯄꯥꯕꯨꯡꯗ ꯅꯪꯅ ꯂꯥꯟꯅ ꯈꯟꯒꯅꯨ꯫ ꯃꯍꯥꯛꯇꯤ ꯃꯅꯤꯄꯨꯔ ꯒꯚꯔꯟꯃꯦꯟꯠꯀꯤ ꯑꯥꯔꯠ ꯑꯦꯟ ꯀꯜꯆꯔꯒꯤ ꯃꯤꯅꯤꯁꯇꯔ ꯑꯣꯏꯕꯅꯤꯅ ꯃꯥꯗꯤ ꯆꯤꯡ ꯇꯝ ꯍꯥꯏꯕ ꯂꯩꯇꯦ꯫ ꯃꯐꯝ ꯈꯨꯗꯤꯡꯃꯛꯇ ꯃꯤꯅ ꯍꯥꯏꯔꯛꯄ ꯃꯇꯝꯗ ꯆꯠꯄ ꯇꯥꯕꯅꯤ꯫ ꯃꯁꯤ ꯄꯨꯝꯅꯃꯛꯁꯦ ꯊꯣꯛꯀꯅꯤ ꯍꯥꯏꯕꯒꯤ ꯆꯤꯡꯅꯕ ꯂꯩꯕꯗꯒꯤ ꯑꯩꯒꯤ ꯄꯥꯕꯨꯡꯅ ꯃꯥꯡꯖꯧꯅꯅ ꯑꯩꯉꯣꯟꯗ ꯄꯥꯎ ꯄꯤꯔꯛꯂꯕꯅꯤ꯫ ꯑꯗꯨꯅ ꯑꯩꯈꯣꯏ ꯄꯨꯂꯤꯁꯀꯤ ꯇꯤꯝꯒ ꯑꯩꯈꯣꯏ ꯑꯥꯔꯃꯤꯒꯤ ꯇꯤꯝꯒ ꯀꯝꯕꯥꯏꯟ ꯇꯧꯗꯨꯅ ꯐꯠꯇꯕꯁꯤꯡ ꯑꯁꯦ ꯂꯥꯞꯅ ꯇꯥꯟꯊꯣꯛꯈꯤꯕꯁꯦ ꯑꯩꯈꯣꯏꯒꯤ ꯃꯥꯏ ꯄꯥꯛꯄꯅꯤꯀꯣ꯫ ꯌꯦꯁ, ꯁꯥꯔ꯫ ꯁꯥꯔ, ꯑꯩ ꯄꯥꯎ ꯂꯧꯖꯒꯦ꯫ ꯁꯦꯠꯇ ꯄꯥꯎ ꯂꯧ꯫ ꯑꯩꯈꯣꯏ ꯍꯧꯖꯤꯛ ꯀꯅꯥ ꯀꯅꯥ ꯑꯁꯣꯛ ꯑꯄꯟ ꯄꯥꯎ ꯂꯩ? ꯑꯣꯚꯔ꯫ ꯑꯣ, ꯌꯦꯁ꯫ ꯑꯣꯚꯔ, ꯑꯣꯚꯔ ꯑꯦꯟ ꯑꯥꯎꯠ꯫ ꯁꯥꯔ, ꯑꯩꯈꯣꯏꯒꯤ ꯃꯥꯏꯆꯧ ꯑꯃ ꯍꯧꯖꯤꯛ ꯌꯥꯝ ꯀꯟꯅ ꯁꯣꯛꯇꯨꯅ ꯂꯩꯔꯦ ꯍꯥꯏ꯫ ꯑꯗꯨ ꯁꯥꯔꯅ ꯃꯇꯦꯡ ꯄꯥꯡꯕꯤꯗꯨꯅ ꯑꯩꯈꯣꯏ ꯇꯝꯄꯥꯛꯄꯨ ꯂꯝꯕꯝ ꯐꯥꯎ ꯑꯦꯁꯀꯦꯞ ꯇꯧꯕꯤꯔꯝꯃꯤ꯫ ꯃꯥꯏꯆꯧ? ꯍꯣꯏ, ꯁꯥꯔ꯫ ꯑꯗꯨꯗꯤ VIPꯁꯦ ꯃꯐꯝ ꯆꯥꯅ ꯍꯣꯁꯄꯤꯇꯥꯜ ꯑꯃꯗ ꯄꯨꯗ꯭ꯔꯤ ꯐꯥꯎꯕ ꯑꯩꯈꯣꯏ ꯃꯐꯝ ꯆꯥꯅ ꯊꯧꯔꯥꯡ ꯇꯧꯁꯤ꯫ Yes, sir. Thank you, sir. John, hello, ꯇꯥꯕ꯭ꯔꯥ? ꯑꯩ, ꯂꯩꯁꯤꯜꯂꯨ꯫ ꯍꯜꯂꯣ꯫ ꯑꯩ, ꯂꯩꯁꯤꯜꯂꯨ꯫ ꯖꯣꯟ, ꯑꯩ ꯑꯉꯥꯡ ꯑꯃ ꯄꯣꯛꯄꯅꯦ꯫ ꯀꯔꯤ? ꯅꯧꯁꯤꯗ ꯅꯪ ꯌꯥꯎꯗꯅ ꯂꯩꯕ ꯑꯩ ꯌꯥꯝꯅ ꯋꯥꯏ꯫ ꯅꯪ ꯂꯥꯛꯑꯣ, ꯖꯣꯟ꯫ ꯂꯩꯁꯤꯜꯂꯨ꯫ ꯅꯪ ꯑꯉꯥꯡ ꯄꯣꯛꯂꯦ ꯍꯥꯏꯕ? ꯍꯣꯏ, ꯖꯣꯟ꯫ ꯑꯉꯥꯡ ꯅꯨꯄꯥ ꯑꯃ ꯐꯪꯉꯦ꯫ ꯅꯪ ꯃꯄꯥ ꯑꯣꯏꯔꯦ, ꯖꯣꯟ꯫ ꯑꯦ, ꯅꯪ ꯑꯉꯥꯡꯒꯤ ꯃꯔꯝ ꯑꯩꯉꯣꯟꯗ ꯍꯥꯏꯒꯅꯨ꯫ ꯑꯉꯥꯡꯁꯤꯒꯤ ꯃꯔꯝ ꯅꯉꯣꯟꯗ ꯍꯥꯏꯗ꯭ꯔꯕꯗꯤ ꯀꯅꯥꯗ ꯍꯥꯏꯌꯨ ꯍꯥꯏꯕ꯭ꯔꯥ, ꯖꯣꯟ? ꯍꯦ, ꯑꯗꯨꯛ ꯇꯨꯀꯠꯆꯕ! ꯍꯦ, ꯅꯪ ꯑꯉꯥꯡꯗꯣ ꯃꯥꯡꯍꯟꯀꯣ! ꯅꯂꯥꯗ ꯊꯥꯗꯒꯦꯔꯥ? ꯗꯁꯕꯤꯟꯗ ꯂꯪꯊꯣꯛꯀꯦꯔꯥ? ꯈꯣꯡꯕꯥꯟꯗ ꯍꯨꯟꯗꯣꯛꯀꯦꯔꯥ? ꯑꯩ ꯈꯪꯗꯦ꯫ ꯍꯦ, ꯅꯪꯅ ꯀꯔꯤꯒꯨꯝꯕ ꯑꯉꯥꯡꯗꯨ ꯃꯤꯌꯥꯝꯗ ꯌꯥꯎꯏ ꯍꯥꯏꯕ ꯈꯪꯍꯜꯂꯕꯗꯤ ꯅꯪ ꯑꯩꯕꯨ ꯐꯠꯇꯦ ꯍꯥꯏꯒꯅꯨꯀꯣ꯫ ꯖꯣꯟ, ꯅꯪ ꯑꯗꯨꯝꯅ ꯍꯥꯏꯒꯅꯨ꯫ ꯑꯉꯥꯡꯁꯤꯒꯤ ꯃꯇꯧ ꯎꯔꯒ ꯅꯪ ꯌꯥꯝꯅ ꯍꯔꯥꯎꯒꯅꯤꯌꯦ꯫ ꯍꯦ! ꯑꯉꯥꯡꯁꯤꯕꯨ ꯌꯦꯡꯕ ꯂꯥꯛꯑꯣ, ꯖꯣꯟ꯫ ꯑꯁ, ꯂꯩꯁꯅꯨ! ꯅꯪ ꯑꯩ ꯀꯅꯥꯅꯣ ꯈꯪꯗꯕ꯭ꯔꯥ? ꯍꯥ? ꯅꯪꯅ ꯆꯤꯡꯒꯤ ꯅꯤꯡꯊꯧꯒꯤ ꯃꯆꯥꯅꯨꯄꯤ, ꯑꯩꯅ ꯆꯤꯡꯒꯤ ꯂꯥꯜꯍꯧꯕꯒꯤ ꯂꯤꯗꯔ꯫ ꯅꯪ ꯈꯪꯗꯦ? ꯅꯪ ꯑꯩꯒꯤ ꯄ꯭ꯔꯦꯁꯇꯤꯖꯀꯤ ꯈꯜꯂꯒꯀꯣ, ꯅꯪ ꯑꯉꯥꯡꯗꯣ ꯃꯥꯡꯍꯟꯀꯣ꯫ ꯃꯥꯡꯍꯟꯗ꯭ꯔꯕꯗꯤꯀꯣ ꯑꯩꯅ ꯃꯥꯡꯍꯟꯗ꯭ꯔꯕꯗꯤ ꯑꯩꯁꯨ ꯌꯥꯎꯗꯨꯅ ꯍꯥꯠꯀꯅꯤ, ꯅꯠꯇ꯭ꯔꯥ, ꯖꯣꯟ? ꯍꯥꯠꯐꯝ ꯊꯣꯛꯄꯅꯤ꯫ ꯑꯩ ꯑꯉꯥꯡꯗꯣ ꯃꯥꯡꯍꯟꯈꯣ꯫ ꯖꯣꯟ, ꯑꯗꯨꯛ ꯇꯨꯀꯠꯆꯕ꯫ ꯁꯤꯂꯣꯡꯁꯤꯗ ꯑꯩꯅ ꯊꯥ 10 ꯅꯥꯎꯄꯨꯔꯒ ꯑꯉꯥꯡ ꯑꯃ ꯄꯣꯛꯄ꯫ ꯅꯪꯅ ꯑꯉꯥꯡ ꯑꯁꯤꯕꯨ ꯃꯥꯡꯍꯟꯒꯅꯨ ꯆꯥꯝꯃꯔꯛ ꯍꯥꯏꯕ꯫ ꯑꯗꯨꯒ ꯍꯧꯖꯤꯛꯅ ꯑꯉꯥꯡ ꯑꯁꯤ ꯂꯩꯔꯕ ꯇꯨꯡꯗ ꯑꯉꯥꯡ ꯑꯁꯤꯕꯨ ꯅꯂꯥꯗꯔ ꯗꯁꯕꯤꯟꯗꯔ ꯍꯨꯟꯗꯣꯛꯈ꯭ꯔꯣ ꯍꯥꯏꯕ꯫ ꯖꯣꯟ, ꯑꯩ ꯑꯉꯥꯡ ꯑꯁꯤꯕꯨ ꯀꯩꯗꯧꯅꯨꯡꯗ ꯃꯥꯡꯍꯜꯂꯣꯏ꯫ ꯑꯩ ꯍꯌꯦꯡꯃꯛ ꯅꯪꯒꯤ ꯅꯅꯥꯛꯇ ꯂꯥꯛꯀꯅꯤ꯫ ꯍꯩꯠ, ꯂꯩꯁꯜꯂꯣ! ꯍꯦ, ꯅꯪ ꯑꯩꯒꯤ ꯋꯥꯕꯨ ꯏꯟꯗ꯭ꯔꯕꯗꯤꯀꯣ, ꯅꯪꯒꯤ ꯏꯃꯨꯡ ꯑꯩꯅ ꯇꯨꯝꯅ ꯍꯥꯠꯀꯅꯤ꯫ ꯖꯣꯟ, ꯂꯨꯆꯤꯡꯕ ꯑꯃ ꯑꯣꯏꯔꯒ ꯑꯗꯨꯛ ꯇꯨꯀꯠꯆꯕ ꯋꯥꯉꯥꯡ꯫ ꯅꯁꯥꯒꯤ ꯅꯆꯥꯕꯨ ꯍꯥꯠꯂꯒ ꯐꯝ ꯊꯦꯝꯅꯕ ꯍꯣꯠꯅꯕ ꯅꯪꯗꯤ ꯃꯤꯍꯥꯠꯄꯅꯤ, ꯂꯨꯇꯔꯅꯤ꯫ ꯍꯦ! ꯑꯩ ꯍꯌꯦꯡꯃꯛ ꯂꯥꯛꯀꯅꯤ, ꯑꯗꯨꯒ ꯑꯄꯥꯒ ꯂꯣꯏꯅꯅ ꯋꯥ ꯂꯣꯏꯅꯃꯛ ꯉꯥꯡꯅꯒꯅꯤ꯫ ꯍꯦ, ꯂꯩꯁꯜꯂꯨ! ꯍꯦ! ꯑꯩꯅ ꯑꯔꯣꯏꯕ ꯑꯣꯏꯅ ꯑꯃꯨꯛꯀꯁꯨ ꯍꯥꯏꯔꯤ, ꯅꯪ ꯑꯉꯥꯡꯗꯣ ꯃꯥꯡꯍꯟꯈꯣ꯫ ꯅꯪꯒꯤ ꯕꯕꯥꯒꯤ ꯑꯩꯒꯤ ꯄ꯭ꯔꯦꯁꯇꯤꯖꯀꯤ ꯈꯜꯂꯒꯀꯣ, ꯅꯪ ꯑꯉꯥꯡꯗꯣ ꯃꯥꯡꯍꯟꯒꯗꯕꯅꯤꯀꯣ꯫ ꯃꯁꯤꯅ ꯑꯔꯣꯏꯕꯅꯤ꯫ ꯅꯠꯇ꯭ꯔꯕꯗꯤ ꯅꯪꯒꯤ ꯏꯃꯨꯡ, ꯑꯉꯥꯡ, ꯅꯪꯁꯨ ꯑꯩꯅ ꯅꯣꯡꯃꯩꯅ ꯀꯥꯞꯇꯨꯅ ꯍꯥꯠꯈ꯭ꯔꯅꯤ꯫ ꯍꯩ! ꯍꯩ! Stop it! ꯇꯨꯃꯤꯟ ꯂꯩꯌꯨꯅꯦ! ꯍꯩ! ꯅꯪ ꯑꯩꯅ ꯂꯩꯕꯁꯤ ꯀꯗꯥꯏꯗ ꯈꯪꯕ꯭ꯔꯥ? ꯍꯥ? ꯑꯩꯅ ꯂꯩꯔꯤꯕꯁꯦ ꯂꯥꯟꯐꯝꯅꯦ, ꯂꯥꯟꯐꯝ! ꯍꯩ! ꯏꯁꯥꯗ ꯅꯣꯡꯃꯩ ꯒꯨꯂꯤ ꯄꯥꯟꯗꯨꯅ ꯑꯋꯥꯕ ꯈꯥꯡꯂꯤꯕ! ꯍꯩ! ꯊꯝꯃꯨ! ꯍꯩ! ꯊꯝꯃꯨ ꯍꯥꯏꯕꯅꯤꯅꯦ! Hello! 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 John, ꯅꯪ ꯁꯤꯕꯨ ꯀꯔꯤꯅ ꯁꯥꯔꯛꯄ꯭ꯔꯥ? ꯅꯪ ꯀꯔꯤꯒꯤ ꯑꯗꯨꯝꯅ ꯍꯥꯏꯕ꯭ꯔꯥ? ꯏꯆꯥꯁꯤꯕꯨ ꯃꯥꯡꯍꯟꯈ꯭ꯔꯣ ꯍꯥꯏꯕ, ꯏꯆꯥꯁꯤꯕꯨ ꯃꯥꯡꯍꯟꯈ꯭ꯔꯣ ꯍꯥꯏꯕ꯫ ꯏꯃꯥ ꯏꯕꯦꯝꯃ, ꯏꯃꯥ ꯏꯕꯦꯝꯃ, ꯏꯃꯥ ꯏꯕꯦꯝꯃ! ꯑꯩꯅ ꯁꯅꯥ ꯃꯌꯥꯝ ꯑꯃ ꯊꯥꯗꯔꯨꯔꯤꯕ, ꯀꯅꯥꯒꯤ ꯈꯣꯡꯈꯣꯔ, ꯀꯅꯥꯒꯤ ꯅꯦꯛꯂꯦꯁ, ꯀꯅꯥꯒꯤ ꯈꯨꯖꯤ ꯈꯨꯗꯣꯞ ꯄꯥꯃꯨꯡ ꯐꯝꯕꯤ ꯃꯌꯥꯝꯁꯤꯡ ꯑꯁꯤꯕꯨꯅꯦ ꯁꯤꯕ ꯐꯪꯗꯅ ꯂꯨꯈꯥ ꯁꯤꯡꯅ ꯆꯜꯂꯝꯒꯗꯕ ꯁꯝꯅꯥ ꯑꯝꯇ ꯋꯥꯠꯂꯤꯗꯀꯣ꯫ ꯑꯩꯅꯗꯤ ꯃꯣꯏ ꯃꯄꯥ, ꯅꯪꯅꯦ ꯆꯤꯡꯗ ꯆꯠꯈꯤꯅꯨ, ꯆꯠꯈꯤꯅꯨ ꯍꯥꯏꯖꯕꯅꯦꯕ꯫ ꯃꯗꯨꯗ ꯃꯥꯅ ꯑꯩꯗꯤ ꯃꯤꯌꯥꯝꯒꯤꯗꯃꯛꯇ ꯁꯦꯕꯥ ꯇꯧꯔꯕꯅꯤ ꯍꯥꯏꯗꯨꯅ ꯑꯩꯒꯤ ꯋꯥꯁꯤꯕꯨ ꯇꯥꯕꯤꯗꯅ ꯃꯥꯅ ꯍꯦꯛꯇ ꯆꯠꯈꯤꯕꯅꯦꯕ꯫ ꯃꯁꯤ ꯄꯨꯝꯅꯃꯛꯁꯦ ꯑꯁꯪꯕꯤ ꯑꯩꯅ ꯂꯥꯏ ꯈꯨꯔꯨꯝꯂꯕꯗꯒꯤ ꯍꯧꯖꯤꯛꯇꯤ ꯑꯩꯒꯤ ꯏꯆꯥ ꯑꯥꯔꯃꯤ ꯃꯦꯖꯔ ꯑꯃ ꯑꯣꯏꯕ ꯐꯪꯖꯔꯦꯗꯣ꯫ ꯑꯁꯪꯕꯤ ꯑꯩꯅ ꯂꯥꯏ ꯈꯨꯔꯨꯝꯂꯕꯗꯒꯤ ꯍꯧꯖꯤꯛꯇꯤ ꯑꯩꯒꯤ ꯅꯨꯄꯥꯁꯨꯅꯦ ꯃꯟꯇ꯭ꯔꯤ ꯑꯣꯏꯕ ꯐꯪꯖꯔꯦꯗꯣ꯫ ꯑꯁꯪꯕꯤ ꯑꯩꯅ ꯂꯥꯏ ꯈꯨꯔꯨꯝꯂꯕꯗꯒꯤ ꯍꯧꯖꯤꯛꯇꯤ ꯑꯩꯒꯤ ꯁꯅꯥ ꯂꯨꯄꯥ ꯂꯤꯛꯀꯣꯟ ꯃꯌꯥꯝꯁꯤꯒꯁꯨ ꯊꯤꯕ ꯐꯪꯖꯔꯦꯗꯣ꯫ ꯂꯥꯏ ꯂꯩꯀꯣ, ꯂꯥꯏ ꯂꯩꯀꯣ, ꯂꯥꯏ ꯂꯩꯀꯣ꯫ ꯏꯃꯥ, ꯍꯣꯏ ꯕꯕꯥ, ꯀꯩꯗꯧꯔꯒꯦ ꯅꯪꯕꯨ? ꯑꯁꯪꯕꯤ! ꯀꯩꯗꯧꯔꯒꯦ ꯍꯥꯏꯕꯅꯦ? ꯅꯪ ꯁꯨꯝ ꯁꯪ ꯂꯩꯔꯣ, ꯑꯩꯅ ꯁꯣꯝꯗ ꯃꯨꯟꯗꯣꯔꯦ ꯑꯩ꯫ ꯍꯩꯃꯥ! ꯑꯣ, ꯑꯩꯅ ꯍꯥꯏꯗ꯭ꯔꯣ? ꯅꯪꯕꯨ ꯆꯤꯡ ꯆꯠꯀꯅꯨ, ꯆꯤꯡ ꯆꯠꯀꯅꯨ ꯍꯥꯏꯗꯅ꯫ ꯅꯍꯥꯟꯒꯤ ꯃꯪꯗꯁꯨ ꯑꯩ ꯌꯥꯝ ꯅꯨꯡꯉꯥꯏꯇꯦ꯫ ꯃꯣꯏ ꯕꯕꯥ, ꯃꯣꯏ ꯕꯕꯥꯒꯤ ꯈꯣꯡꯗꯅꯦ ꯕꯣꯝ ꯇꯣꯝ, ꯅꯣꯡꯃꯩ ꯃꯔꯨ, ꯕꯣꯝꯕ꯭ꯂꯥ ꯅꯨꯡꯕ ꯀꯌꯥ ꯑꯃ ꯀꯥꯞꯁꯜꯂꯝꯃꯦꯅ ꯀꯌꯥꯔꯛ ꯍꯟꯅ ꯍꯥꯏꯕ ꯅꯠꯇ꯭ꯔꯣ? ꯑꯦ, ꯅꯪꯅ ꯁꯨꯝꯅꯦ ꯁꯥꯒꯠꯄꯤꯕꯗꯒꯤ ꯑꯩ ꯑꯋꯣꯏꯕꯒꯤ ꯑꯣꯏꯅ ꯊꯣꯛꯑꯦ꯫ ꯀꯔꯤ? ꯌꯦꯡꯉꯨꯅꯦ ꯁꯤ꯫ ꯇꯧꯅꯨ꯫ ꯑꯣ꯫ ꯎꯆꯤꯟ ꯇꯧꯑꯣꯏꯗꯕꯗꯣ ꯅꯪ ꯍꯧꯖꯤꯛ ꯀꯥꯏ ꯆꯠꯇꯣꯔꯤ? ꯍꯣ, ꯑꯩꯁꯦ ꯂꯨꯍꯣꯡꯕ ꯑꯃ ꯆꯠꯀꯦ ꯍꯥꯏꯗꯨꯅ ꯊꯧꯔꯥꯡ ꯇꯧꯔꯤꯕꯅꯦꯕ, ꯈꯪꯉꯦꯗꯅ? ꯅꯪ ꯂꯨꯍꯣꯡꯕ ꯆꯠꯇꯅ ꯂꯩꯔꯣ, ꯑꯩꯗꯤ ꯁꯣꯝꯗ ꯁꯨꯝ ꯄꯣꯛꯈꯥꯏꯅ ꯁꯤꯔꯒꯦ ꯑꯩ꯫ ꯀꯔꯤꯒꯤ? ꯑꯣ, ꯀꯔꯤꯒꯤꯅꯣ? ꯀꯔꯤꯒꯤꯅꯣ ꯍꯥꯏꯕ? ꯅꯪꯅ ꯂꯨꯍꯣꯡꯕ ꯆꯠꯇꯣꯏꯁꯦ ꯀꯔꯤꯒꯤꯅꯣ? ꯀꯔꯤꯒꯤꯅꯣ? ꯑꯣ, ꯑꯩꯅꯅꯦ, ꯗꯦꯕ ꯀꯔꯃ ꯃꯌꯥꯝ ꯑꯃ ꯆꯠꯄꯗꯒꯤꯅꯦ, ꯅꯪꯁꯦ ꯚꯣꯠ ꯀꯥꯔꯤꯕꯅꯤ, ꯈꯪꯉꯣ ꯅꯪ꯫ ꯑꯣ, ꯅꯪ ꯅꯍꯥꯟꯋꯥꯏ ꯁꯅꯥ ꯂꯨꯄꯥ ꯂꯩꯇ꯭ꯔꯤꯉꯩ ꯃꯇꯝꯗꯗꯤ ꯅꯪꯅ ꯂꯨꯍꯣꯡꯕ ꯆꯠꯄꯗꯨ ꯀꯥꯟꯅꯩꯌꯦ꯫ ꯅꯪꯒꯤ ꯁꯅꯥ ꯂꯨꯄꯥ ꯃꯌꯥꯝꯗꯣ ꯁꯤꯖꯤꯜꯂꯒ ꯆꯠꯄꯗꯨꯗꯤ ꯑꯩ ꯚꯣꯠ ꯈꯣꯝꯕ ꯅꯠꯇꯦ, ꯈꯣꯝꯗꯣꯛꯄ ꯆꯠꯄꯅꯦ꯫ ꯍꯣꯏ ꯏꯕꯨꯡꯉꯣ, ꯃꯗꯨꯗꯤꯅꯦ ꯃꯣꯏꯅ ꯀꯜꯂꯛꯇꯅ ꯍꯥꯏꯖꯜꯂꯤꯕ, ꯈꯪꯉꯦꯗꯅ꯫ ꯑꯩ ꯅꯋꯥ ꯂꯧꯗꯦ, ꯇꯨꯃꯤꯟ ꯂꯩꯌꯨ꯫ ꯑꯩ ꯌꯥꯝ ꯁꯥꯎꯅꯤꯡꯉꯕꯅꯤ꯫ ꯀꯔꯤꯒꯤ? ꯅꯪ ꯀꯣꯏꯆꯠ ꯆꯠꯀꯅꯨ꯫ ꯑꯩꯅ ꯁꯣꯝꯗ ꯅꯥꯗꯅ ꯉꯔꯥꯡ ꯅꯍꯥꯟꯗꯒꯤ ꯆꯤꯡꯗ ꯆꯠꯂꯨꯕꯗꯒꯤ ꯅꯣꯡꯃꯩ ꯃꯔꯛꯇ ꯏꯔꯣꯏꯔꯨꯕꯗꯒꯤ ꯑꯩꯁꯦ ꯌꯥꯗꯅ ꯂꯩꯔꯦ ꯁꯣꯝꯗ꯫ ꯍꯩꯃꯥ, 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 ꯑꯗꯨ ꯍꯩꯃꯥ꯫ ꯅꯪꯅ ꯀꯩꯝꯇ ꯈꯪꯗ꯭ꯔꯤꯁꯦ ꯀꯔꯤꯒꯤꯅꯣꯕ ꯅꯪꯕꯣ? ꯑꯣ, ꯃꯁꯤ ꯄꯨꯝꯅꯃꯛꯁꯦ ꯑꯩꯅ ꯂꯥꯏ ꯈꯨꯔꯨꯝꯂꯨꯕꯗꯒꯤꯅꯦ, ꯍꯧꯖꯤꯛꯇꯤꯅꯦ ꯅꯪꯁꯨ ꯇꯦꯛꯇ ꯀꯥꯏꯅ ꯌꯨꯝ ꯑꯁꯤꯗ ꯍꯜꯂꯛꯑꯦꯗꯅ꯫ ꯀꯔꯤ? ꯅꯪꯅ ꯂꯥꯏ ꯈꯨꯔꯨꯝꯕꯗꯒꯤꯔꯣ? ꯅꯪꯅ ꯍꯥꯏꯕ ꯏꯜꯂꯝꯃꯗꯤ ꯑꯩ ꯅꯍꯥꯟ ꯁꯤꯔꯗꯝꯅꯦ꯫ ꯀꯩꯗꯧꯕꯩ ꯁꯤꯗꯣꯏꯕ? ꯍꯦ, ꯅꯍꯥꯟ ꯅꯪꯅ ꯍꯥꯏꯔ ꯅꯪ ꯃꯍꯧꯁꯥ ꯍꯥꯏꯕ ꯃꯇꯝꯗ ꯏꯆꯥ ꯅꯨꯄꯥꯁꯤ ꯎꯀꯤꯜ ꯑꯣꯏꯍꯟꯁꯤ꯫ ꯏꯆꯥꯅꯨꯄꯥꯁꯤ ꯑꯗꯨ ꯗꯥꯛꯇꯔ ꯑꯣꯏꯍꯟꯁꯤ, ꯄ꯭ꯔꯣꯐꯦꯁꯔ ꯑꯣꯏꯍꯟꯁꯤꯅꯣ ꯑꯩꯅ ꯌꯥꯔꯝꯃꯗꯤ꯫ ꯍꯥ? ꯉꯔꯥꯡꯒꯤ ꯅꯨꯃꯤꯠꯇ ꯑꯩ ꯏꯆꯥ ꯊꯅꯥ ꯈꯜꯍꯜꯂꯝꯕꯒꯤ, ꯑꯩ ꯏꯆꯥꯗꯣ ꯑꯥꯔꯃꯤ ꯑꯣꯏꯍꯜꯂꯝꯕꯒꯤ ꯑꯩ ꯍꯤꯡꯍꯧꯔꯤ ꯅꯠꯇ꯭ꯔꯣ? ꯑꯗꯨꯕꯨꯗꯤ ꯆꯨꯝꯃꯦ, ꯀꯩꯗꯧꯔꯒꯦ? ꯑꯗꯨ ꯑꯣꯏꯇꯥꯔꯗꯤ ꯅꯪ ꯑꯩꯉꯣꯟꯗ ꯋꯥ ꯉꯥꯡꯉꯛꯀꯅꯨ꯫ ꯍꯩꯃꯥ, ꯍꯣꯏ ꯕꯕꯥ, ꯏꯆꯥꯒ ꯊꯦꯡꯅꯔꯦ ꯍꯥꯏꯕ ꯅꯠꯇ꯭ꯔꯣ? ꯑꯦ, ꯅꯆꯥꯅꯨꯄꯥꯗꯣ ꯍꯧꯖꯤꯛ ꯂꯥꯛꯑꯅꯤ꯫ ꯍꯩꯃꯥ, ꯃꯥ, ꯃꯥ꯫ ꯃꯥꯅꯦ ꯃꯐꯝꯁꯤꯗ ꯂꯩꯕ ꯌꯥꯔꯔꯣꯏ꯫ ꯅꯪ ꯑꯦꯇꯦꯝ ꯌꯥꯝ ꯇꯧꯔꯛꯀꯅꯤ꯫ ꯃꯐꯝꯁꯤꯗ ꯂꯩꯔꯅꯨꯅ ꯃꯥ ꯇ꯭ꯔꯥꯟꯁꯐꯔ ꯑꯣꯔꯗꯔ ꯊꯣꯛꯈ꯭ꯔꯕꯅꯤ꯫ ꯀꯗꯥꯏꯗ? ꯍꯣꯏ, ꯃꯥꯁꯦ ꯀꯔꯤ, ꯑꯩ ꯀꯔꯤ, ꯃꯥꯅ ꯂꯩꯗꯣꯏ ꯖꯒꯥꯗꯣ ꯑꯔꯨꯅꯥꯆꯜ ꯄ꯭ꯔꯗꯦꯁꯅꯦ꯫ ꯑꯁ, ꯑꯗꯨ ꯌꯥꯝ ꯂꯥꯞꯄ ꯃꯐꯝ ꯑꯗꯨꯗ? ꯑꯔꯥꯞꯄ ꯃꯐꯝꯗ ꯆꯠꯆꯈ꯭ꯔꯁꯅꯨ, ꯁ꯭ꯋꯥꯏꯗ ꯊꯣꯝꯅꯔꯤ ꯃꯌꯥꯝꯁꯤ ꯌꯥꯎꯍꯜꯂꯒꯨꯝꯁꯤ ꯏꯆꯥꯁꯤ꯫ ꯑꯣ, ꯑꯩꯗꯤꯅꯦ, ꯏꯆꯥ ꯅꯨꯄꯥꯁꯦ ꯃꯌꯨꯝ ꯃꯀꯩ ꯄꯥꯟꯕ ꯃꯇꯝ ꯍꯦꯟꯈꯤꯗꯧꯔꯦ ꯈꯪꯉꯣ꯫ ꯑꯗꯨꯒꯅꯦ, ꯃꯥꯒꯤ ꯅꯨꯄꯤꯁꯨꯅꯦ, ꯍꯥꯏꯅ ꯁꯤꯡꯅ ꯂꯩꯔꯕꯅꯤꯀꯣ꯫ ꯑꯣ, ꯈꯪꯉꯦ, ꯈꯪꯉꯦ꯫ ꯅꯪꯅ ꯅꯆꯥ ꯂꯨꯍꯣꯡꯕꯩ ꯋꯥꯈꯟꯗ ꯁꯨꯝ ꯈꯜꯂꯣ, ꯀꯣꯏꯌꯦꯡ ꯂꯥꯛꯄꯩ ꯋꯥꯈꯟꯗ ꯁꯨꯝ ꯈꯜꯂꯣ꯫ ꯑꯩꯅ ꯁꯣꯝꯗ ꯋꯥꯔꯤ ꯁꯥꯏ, ꯃꯊꯥ ꯁꯥꯔꯤꯁꯦ, ꯑꯩꯈꯣꯏꯅ ꯄ꯭ꯂꯥꯟ ꯇꯧꯖꯔꯨꯕ ꯍꯧ ꯆꯣꯡꯕꯒꯤ ꯊꯧꯔꯝ ꯑꯃ ꯄꯥꯡꯊꯣꯛꯁꯦ ꯇꯧꯔꯤꯁꯦ, ꯑꯍꯧꯕ ꯅꯨꯃꯤꯠꯇ ꯀꯥꯏꯕꯁꯦ, ꯁꯤꯒꯤ ꯋꯥꯈꯜ ꯌꯥꯝ ꯅꯨꯡꯉꯥꯏꯇ ꯂꯩꯔꯦ꯫ ꯏꯆꯥ ꯆꯠꯀꯗꯧꯔꯕꯅꯤꯅ ꯍꯧꯖꯤꯛꯇꯤ ꯑꯩ ꯑꯁꯪꯕꯤ ꯑꯩꯅꯅꯦ, ꯏꯆꯥꯕꯨ ꯌꯨꯝꯗ ꯍꯜꯂꯛꯄꯗ ꯇꯦꯛꯇ ꯀꯥꯏꯗꯅꯕꯒꯤꯗꯃꯛꯇꯅꯦ, ꯑꯩ ꯑꯃꯨꯛꯇꯗꯤ ꯂꯥꯏ ꯈꯨꯔꯨꯝꯃꯨꯈꯤꯒꯦ꯫ ꯈꯨꯔꯨꯝꯃꯣ, ꯈꯨꯔꯨꯝꯃꯣ, ꯅꯪ ꯂꯥꯏ ꯃꯌꯥꯝꯗꯣ ꯈꯨꯔꯨꯝꯃꯨꯀꯣ꯫ ꯂꯥꯏꯅꯦꯅ ꯃꯥꯅ ꯄꯨꯁꯜꯂꯛꯈꯤꯕ ꯅꯨꯡ ꯃꯌꯥꯝꯁꯤ ꯁꯥ ꯇꯩꯕ ꯀꯣꯟꯅꯔꯅꯤ꯫ ꯀꯔꯤꯅꯣ ꯑꯩ ꯏꯃꯨꯡ ꯅꯨꯡꯉꯣ ꯑꯝꯇ ꯂꯩ ꯌꯥꯗꯦ, ꯂꯥꯏꯗꯪꯗ ꯈꯣꯏꯔꯝꯃꯤ꯫ ꯏꯇꯥꯎ! ꯅꯤꯡꯈꯥꯏ꯫ ꯅꯪ ꯍꯤꯡꯒꯠꯂꯝꯃꯦꯔꯥ? ꯏꯇꯥꯎ! ꯑꯁ! ꯑꯩ ꯁꯤꯔꯨꯕꯗꯩ ꯍꯜꯂꯛꯄꯅꯤ꯫ ꯍꯥꯏ, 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 ꯏꯇꯥꯎ꯫ ISTVꯗ, ꯏꯝꯄꯦꯛ TVꯗ, ꯈꯕꯔꯗ ꯏꯇꯥꯎꯒꯤ ꯑꯁꯣꯛꯄꯒꯤ ꯏꯁꯦ ꯄꯨꯡꯉꯥꯡ ꯉꯥꯡꯕ꯫ ꯏꯇꯥꯎ ꯍꯣꯏꯗꯤ ꯄꯥꯈꯠꯇ ꯂꯣꯏꯔꯦ ꯍꯦꯛꯇ꯫ ꯗꯣꯛꯇꯔꯒꯁꯦ ꯀꯣꯏꯊꯤ ꯊꯤꯗꯅ ꯍꯣꯁꯄꯤꯇꯥꯜ ꯌꯧꯔꯨꯔꯦ꯫ ꯏꯇꯥꯎꯗꯤ ꯔꯤꯐꯔ ꯇꯧꯈ꯭ꯔꯦ ꯍꯦꯛꯇ꯫ ꯑꯁ, ꯑꯩ ꯁꯤꯔꯦ ꯏꯇꯥꯎ꯫ ꯏꯇꯥꯎ, ꯑꯁ! ꯑꯩꯁꯦ TV ꯌꯦꯡꯉꯨꯔꯦ꯫ ꯑꯩ ꯁꯤꯔꯦ ꯂꯥꯎꯊꯣꯛꯄ ꯑꯩ ꯀꯌꯥꯝ ꯋꯥꯏ꯫ ꯑꯁ! ꯍꯥꯏ, ꯍꯥꯏ, ꯍꯥꯏ꯫ ꯑꯩ ꯂꯩꯔꯤꯁꯤꯕꯨ ꯑꯩ ꯏꯁꯥꯒꯤ ꯚꯨꯠ ꯀꯥꯏ ꯈꯜꯂꯛꯑꯝꯃꯤꯅꯦ ꯑꯩꯗꯤ꯫ ꯑꯁ! ꯑꯩ ꯅꯥꯔꯤꯁꯤꯕꯨ ꯑꯩꯅ TVꯗ ꯁꯤꯔꯦ ꯂꯥꯎꯊꯣꯛꯄꯩ ꯃꯑꯣꯡ꯫ ꯑꯩꯗꯤ ꯃꯥꯏꯆꯧꯒ ꯀꯣꯟꯅꯔꯨꯕꯅꯦ꯫ ꯃꯥꯏꯆꯧꯒ ꯀꯣꯟꯅꯔꯨꯕꯗ ꯃꯥ ꯃꯅꯪꯒꯗꯒꯤ ꯐꯥꯎꯖꯤꯜꯂꯒ ꯃꯥꯏꯔꯣꯝꯗ ꯈꯦꯠꯈ꯭ꯔꯖꯥꯠꯅꯤ꯫ ꯃꯥꯏꯁꯦ ꯄꯨꯡꯉꯥꯡ ꯉꯥꯡꯉ ꯂꯩꯕꯗꯨꯗ TVꯅ ꯅꯝꯁꯤꯜꯂꯒ ꯑꯩꯗꯤ ꯁꯤꯔꯕꯣꯏ ꯅꯤꯡꯉꯖꯥꯠꯅꯤ꯫ ꯑꯁ! ꯏꯇꯥꯎ, ꯑꯩꯗꯤ ꯒ꯭ꯌꯥꯟ ꯃꯥꯡꯉꯨꯔꯦ ꯅꯪ ꯏ ꯎꯕꯗ꯫ ꯑꯩ ꯂꯤꯡꯖꯦꯜꯅ ꯆꯠꯄꯅꯤꯍꯦ꯫ ꯒꯣꯔꯃꯦꯟꯅ ꯌꯦꯡꯁꯤꯟꯕꯤꯗꯕ ꯇꯧꯅꯤꯀꯣ꯫ ꯑꯩ ꯏꯆꯥ ꯅꯨꯄꯥ ꯑꯅꯤꯅ ꯀꯜꯂꯛꯄꯅꯤꯀꯣ ꯑꯩꯁꯦ ꯍꯟꯗꯛ ꯃꯇꯥꯡꯁꯦ꯫ ꯏꯇꯥꯎ꯫ ꯏꯇꯥꯎꯒꯤ ꯏꯆꯥ ꯅꯨꯄꯥꯗꯣ ꯑꯩꯒ ꯄꯨꯏꯌꯦ꯫ ꯑꯁ꯫ ꯏꯆꯥ ꯅꯨꯄꯥ ꯑꯃꯗꯨꯅ ꯑꯥꯗ ꯄꯣꯁꯇꯤꯡ ꯇꯥ ꯂꯩꯔꯝꯃꯦꯀꯣ꯫ ꯃꯣꯏ ꯑꯅꯤꯅ ꯑꯩ ꯀꯜꯂꯛꯄꯅꯤꯀꯣ꯫ ꯑꯩꯁꯦ ꯕꯩꯇꯔꯅꯤ ꯂꯥꯜꯂꯨꯔꯦꯅꯦ, ꯏꯇꯥꯎ꯫ ꯏꯇꯥꯎ꯫ ꯕꯩꯇꯔꯅꯤ ꯊꯣꯡꯁꯦ꯫ ꯑꯩ ꯐꯦ ꯐꯦ ꯍꯥꯏꯀꯣ꯫ ꯐꯦ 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 ꯍꯥꯏꯀꯣ ꯑꯗꯨ ꯊꯣꯡꯁꯦ꯫ ꯑꯩꯁꯨ ꯎꯞꯄꯒ ꯈꯥꯡꯕꯅꯤꯀꯣ꯫ ꯑꯩ ꯃꯤꯠꯁꯤꯅ ꯎꯕ ꯃꯇꯝꯗꯀꯣ, ꯕꯩꯇꯔꯅꯤ ꯊꯣꯡꯁꯤꯗ ꯑꯩꯅ ꯒꯥꯔꯤ ꯑꯉꯧꯕ ꯑꯃ ꯊꯧꯔꯒ ꯂꯥꯜꯂꯦꯕ ꯑꯩꯁꯦ꯫ ꯑꯩꯅ ꯐꯦ ꯐꯦ ꯍꯥꯏꯕ, ꯐꯦ ꯐꯦ ꯍꯥꯏꯕ, ꯀꯔꯤꯅꯣꯅꯦ ꯇꯧꯔꯤꯁꯤꯕꯣ? ꯑꯩꯅ ꯕꯩꯇꯔꯅꯤꯅꯤ, ꯕꯩꯇꯔꯅꯤꯅ ꯉꯥꯡꯅꯕ ꯇꯥꯏꯌꯦ ꯅꯥꯀꯣꯡꯁꯤꯗ꯫ ꯑꯁ, ꯂꯣꯏꯔꯦꯗꯅ ꯇꯧꯔꯤꯁꯤꯗꯤ꯫ ꯁꯤꯗꯤ ꯃꯩꯇꯩ ꯃꯆꯥ ꯊꯤꯀꯥꯗꯥꯔꯅ ꯂꯧ ꯃꯥꯜꯂꯦ, ꯐꯦ ꯐꯦ ꯍꯥꯏꯌꯦꯅ ꯑꯩ ꯈꯜꯂꯦ꯫ ꯑꯩꯅ ꯀꯔꯤꯅꯣꯒꯤꯅꯣꯅꯦ? ꯑꯗꯨꯒ ꯖꯔꯀꯤꯡ ꯑꯃ ꯗꯣꯛ ꯂꯥꯎ ꯁꯨꯕꯅꯦ꯫ ꯑꯣ꯫ ꯑꯗ ꯃꯤꯠꯁꯦ ꯈꯪꯄꯥꯡ ꯄꯥꯡꯊꯣꯛꯇ ꯑꯦꯝꯕꯨꯂꯦꯟꯁ ꯑꯣꯏꯔꯝꯕꯩ ꯋꯥꯅꯤ꯫ ꯏꯇꯥꯎ, ꯅꯣꯡꯃꯩꯕꯨ ꯄꯨꯡ 4 ꯆꯨꯞꯅ ꯀꯥꯞꯅꯩ ꯍꯥꯏꯔꯤꯅꯦ ꯍꯦꯛꯇ꯫ ꯅꯣꯡꯃꯩ ꯃꯔꯨꯁꯦ ꯅꯣꯡ ꯆꯨꯗꯨꯝ ꯆꯨꯏ ꯍꯥꯏꯔꯤ, ꯏꯇꯥꯎ꯫ ꯆꯨꯔꯤꯅꯦ, ꯅꯣꯡꯃꯩ ꯃꯔꯨꯁꯦ ꯉꯥꯡꯉꯤꯀꯣ꯫ ꯃꯝꯁꯤꯜꯂꯛꯄ ꯃꯇꯝꯗ ꯐꯤ ꯐꯤ ꯄꯥꯏꯔꯛꯄꯅꯤꯀꯣ꯫ ꯑꯩꯁꯦ ꯂꯧ ꯑꯁꯥꯏꯗ ꯇꯥꯛ ꯀꯥꯞꯄꯛꯄꯁꯤꯀꯣ, ꯂꯥꯏꯕꯛꯁꯤꯗ ꯇꯥꯛ ꯊꯥꯔꯒ ꯂꯨꯈꯝꯗ ꯐꯨꯠ ꯐꯨꯠ ꯐꯥꯎꯗꯣꯛꯄ꯫ ꯏꯇꯥꯎ, ꯀꯩꯅꯣ ꯍꯥꯏꯁꯤꯕꯣ? ꯋꯥꯔꯤꯒꯤ ꯋꯥꯅꯤꯗ꯫ ꯐꯥꯎꯗꯣꯛꯏꯅꯤ꯫ ꯏꯇꯥꯎ, ꯅꯪꯅ ꯍꯥꯏꯕꯨ ꯍꯥꯏ꯫ ꯑꯗꯣ ꯐꯥꯎꯗꯣꯛꯈ꯭ꯔꯕꯣꯏ ꯅꯤꯡꯉꯦꯕ ꯑꯩꯅꯀꯣ꯫ ꯑꯗꯨꯒ ꯍꯜꯂꯛꯑꯒ ꯃꯥ ꯌꯦꯡꯉꯝꯗꯗꯤ ꯏꯇꯥꯎ ꯅꯪꯕꯨ ꯑꯝꯇ ꯍꯣꯔꯝꯗ꯭ꯔꯦꯅꯦ꯫ ꯑꯁ! ꯍꯣꯔꯝꯗꯕꯒꯤ ꯏꯆꯤꯟ ꯏꯅꯥꯎ ꯑꯃꯨꯛ ꯊꯦꯡꯅꯔꯤꯕꯅꯤꯀꯣ꯫ ꯏꯇꯥꯎ, ꯅꯪ ꯁꯤꯔꯝꯃꯗꯤ ꯅꯆꯥ ꯅꯨꯄꯥ ꯂꯨꯍꯣꯡꯕꯁꯨ ꯌꯥꯎꯕ ꯉꯝꯃꯔꯣꯏ꯫ ꯉꯝꯃꯔꯣꯏ꯫ ꯏꯆꯥ ꯅꯨꯄꯤ ꯗꯣꯛꯇꯔ ꯑꯗꯨꯅ ꯅꯃꯧ ꯅꯨꯄꯤ ꯑꯣꯏꯗꯣꯔꯤꯕꯅꯤ꯫ ꯃꯥꯅ ꯊꯣꯡꯕ ꯆꯥꯛ ꯏꯟꯁꯥꯡꯗꯣ ꯃꯍꯥꯎ ꯇꯪꯗꯅ ꯏꯇꯥꯎ ꯅꯪ ꯁꯤꯔꯝꯗꯧꯕ ꯁꯝꯗ ꯑꯃꯨꯛꯇ ꯋꯥꯠꯂꯤ, ꯏꯇꯥꯎ꯫ ꯏꯇꯥꯎ, ꯂꯦꯡꯁꯤꯜꯂꯣ, ꯋꯥ ꯑꯝꯇ ꯑꯔꯨꯕ ꯈꯟꯅꯁꯦꯃꯤ꯫ ꯀꯩꯅꯣ, ꯏꯇꯥꯎ, ꯈꯟꯅꯁꯤ? ꯑꯩ ꯉꯔꯥꯡꯗꯒꯤ ꯋꯥꯈꯜꯁꯦ ꯈꯪꯑꯣꯟ ꯑꯣꯜꯂꯤꯅꯦ, ꯏꯇꯥꯎ꯫ ꯀꯔꯤ ꯈꯜꯂꯤ, ꯏꯇꯥꯎ? ꯉꯔꯥꯡ ꯅꯍꯥꯟꯗꯨꯗꯒꯤ ꯃꯥꯅ ꯇꯧꯔ ꯅꯣꯡꯃꯩ ꯃꯔꯛꯇ ꯆꯪꯉꯨꯕꯗꯩꯀꯣ꯫ ꯑꯩꯅ ꯀꯔꯤꯒꯨꯝꯕ ꯁꯤꯔꯝꯃꯣ, ꯏꯆꯥꯁꯦ ꯃꯌꯨꯝ ꯄꯥꯜꯂꯝꯗꯅꯀꯣ꯫ ꯀꯃꯥꯏꯅ ꯇꯧꯔꯒꯅ ꯑꯩ ꯉꯥꯡꯅꯔꯤꯕ ꯃꯌꯥꯝꯁꯦ ꯐꯦꯜ ꯑꯣꯏꯗꯅ ꯄꯥꯈꯠꯂꯦꯕ꯫ ꯅꯪ ꯎꯔꯛꯑꯦ, ꯏꯇꯥꯎ꯫ ꯏꯇꯥꯎ, ꯏꯇꯥꯎ꯫ ꯅꯪ ꯑꯩꯒ ꯅꯆꯥ ꯏꯆꯥ ꯄꯤꯅꯁꯦꯅ ꯉꯥꯡꯅꯕꯅꯤꯅ ꯅꯪ ꯎꯔꯛꯑꯦꯕ꯫ ꯃꯥꯅꯤ, ꯃꯥꯅꯤ꯫ ꯅꯪꯅ ꯅꯆꯥꯅꯨꯄꯤꯗꯨ ꯗꯣꯛꯇꯔ ꯑꯣꯏꯔꯦ ꯀꯥꯏꯅ ꯃꯤ ꯑꯇꯣꯞꯄꯗꯒ ꯊꯥꯖꯈ꯭ꯔ ꯏꯆꯥꯅ ꯉꯥꯎꯗ꯭ꯔꯒ ꯂꯩꯍꯧꯗꯧꯗꯨ ꯁꯨꯝ ꯅꯤꯡꯁꯤꯡꯉꯛꯑꯦꯕ ꯑꯩꯅ꯫ ꯑꯩꯅ ꯁꯨꯝ ꯈꯜꯂꯦꯕ, ꯑꯩ ꯍꯦꯛ ꯆꯠꯀ ꯍꯣꯡꯒꯦ ꯁꯤꯅꯦꯕ꯫ ꯏꯇꯥꯎ, ꯂꯨꯍꯣꯡꯉꯁꯤꯕ, ꯑꯩ ꯅꯨꯄꯤꯅ ꯍꯥꯏꯕ ꯆꯨꯝꯕ ꯑꯃꯁꯨ ꯂꯩꯌꯦ꯫ ꯃꯤꯅꯤꯁꯇꯔ ꯑꯣꯏꯔꯤꯉꯩꯗ ꯍꯣꯡꯍꯧꯔꯁꯦ, ꯑꯩꯗꯤ ꯁꯦꯟꯁꯨ ꯆꯥꯗꯕꯅꯤꯅ ꯄꯣꯌꯦꯡꯗ ꯑꯝꯇ ꯐꯨꯒꯠꯍꯧꯒꯦ ꯇꯧꯕ꯫ ꯏꯇꯥꯎ, ꯅꯪꯒꯤ ꯅꯆꯥꯅꯨꯄꯥꯗꯨꯅ ꯉꯝꯃꯤ ꯈꯣꯠꯂꯤ ꯀꯥꯏꯅ ꯑꯩꯒꯤ ꯁꯤꯂꯣꯡꯗ ꯗꯣꯛꯇꯔ ꯇꯝꯂꯤꯕ ꯏꯆꯥꯅꯨꯄꯤꯗꯣ ꯃꯅꯨꯡ ꯃꯇꯨꯝ ꯇꯥꯗꯅ ꯍꯦꯛ ꯆꯦꯟꯁꯜꯂꯕ꯫ ꯑꯩꯗꯤꯕ, ꯅꯪ ꯑꯩꯅ ꯍꯥꯏꯕ ꯌꯥꯔꯛꯇꯗꯦꯕ, ꯑꯩꯗꯤ ꯇꯧꯅꯤꯍꯦ꯫ ꯑꯦ, ꯏꯕꯨꯡꯉꯣ, ꯆꯠꯂꯣ, ꯅꯪꯒꯤ ꯁꯦꯀ꯭ꯌꯨꯔꯤꯇꯤ ꯃꯌꯥꯝꯗꯣ ꯄꯨꯔ ꯆꯠꯂꯣ꯫ ꯁꯤꯂꯣꯡꯗ ꯂꯩꯕ ꯅꯨꯄꯤꯗꯣ ꯑꯗꯣ ꯐꯥꯔꯒ ꯄꯨꯔꯛꯑꯣ꯫ ꯂꯨꯍꯣꯡꯕꯤꯒꯦ ꯍꯦꯛꯇ ꯍꯥꯏꯗꯣꯏꯅꯦ꯫ ꯏꯇꯥꯎ, ꯀꯔꯤꯒꯨꯝꯕꯀꯣ, ꯃꯅꯨꯡ ꯃꯇꯨꯝ ꯇꯥꯗꯅ ꯍꯦꯛ ꯆꯦꯜꯂꯕ, ꯏꯇꯥꯎ, ꯑꯩꯗꯤ ꯁꯨꯡ ꯂꯨꯍꯣꯡ ꯍꯣꯡꯉꯣꯏ꯫ ꯏꯇꯥꯎ, ꯑꯩꯁꯦ ꯅꯤꯡꯊꯦꯝꯆꯥꯅꯤꯅꯦ, RKꯅꯤ, RK, ꯏꯇꯥꯎ ꯈꯪꯕꯤꯌꯨ ꯀꯩꯗꯧꯒꯦ? ꯑꯣ, ꯅꯪꯒꯤ RKꯒꯤ ꯑꯗꯨꯝꯕ ꯉꯥꯏꯔꯤꯉꯩꯗ ꯑꯩꯗꯤ ꯁꯣꯝꯗ ꯃꯟꯇ꯭ꯔꯤꯁꯦ ꯇꯠꯈ꯭ꯔꯗꯤ ꯀꯃꯥꯏꯅ ꯇꯧꯅꯤ? ꯑꯁ! ꯇꯧꯔꯅꯨ, ꯌꯩꯊꯣꯛ ꯌꯩꯊꯣꯛ ꯂꯩꯔꯅꯨ, ꯑꯝꯇ ꯍꯣꯡꯁꯦ, ꯑꯝꯇ ꯍꯣꯡꯁꯦ, ꯑꯃꯨꯛꯇꯪ ꯍꯣꯡꯁꯦ, ꯏꯇꯥꯎ꯫ ꯅꯪꯅꯒ ꯎꯁꯤꯠ ꯊꯑꯣꯏꯗꯅꯀꯣ, ꯑꯩꯒꯤ ꯏꯆꯥꯅꯨꯄꯥꯁꯦ ꯁꯤꯐꯥꯏꯅꯤ ꯀꯥꯏꯅ ꯅꯪꯅ ꯄꯥꯝꯃꯝꯗ꯭ꯔꯕꯀꯣ, ꯅꯆꯥꯅꯨꯄꯤꯗꯣ ꯑꯇꯣꯞꯄꯗꯒ ꯊꯥꯖꯟꯅꯤ ꯀꯥꯏ ꯇꯧꯔꯕ ꯀꯌꯥ ꯅꯨꯡꯉꯥꯏꯔꯣꯏ꯫ ꯏꯇꯥꯎ, ꯅꯪꯒꯤ ꯅꯆꯥꯅꯨꯄꯥꯗꯣ, ꯍꯥ? ꯑꯗꯨꯅ ꯄꯣꯁꯇꯤꯡ ꯇꯥꯐꯝꯗꯒꯤꯀꯣ, ꯑꯩꯒꯤ ꯏꯆꯥꯅꯨꯄꯤꯗꯒꯤ ꯍꯦꯜꯂꯤ ꯀꯥꯏꯅ ꯑꯇꯣꯞꯄ ꯅꯨꯄꯤ ꯑꯃ ꯄꯨꯁꯜꯂꯕ, ꯏꯇꯥꯎ꯫ ꯏꯇꯥꯎ, ꯅꯪ ꯊꯥꯡ ꯆꯥꯔꯦ, ꯃꯗꯨꯃꯗꯤ ꯈꯪꯉꯨꯀꯣ꯫ ꯏꯁ, ꯏꯁ, ꯅꯣꯏ ꯅꯤꯡꯊꯦꯝꯆꯥ ꯊꯥꯡ ꯍꯥꯏꯕꯒꯤ ꯋꯥꯔꯤꯗꯣ ꯑꯩꯉꯣꯟꯗ ꯇꯧꯔꯛꯀꯅꯨ꯫ ꯑꯩꯈꯣꯏꯁꯨꯕ ꯈꯨꯡꯒꯪꯗꯩ ꯀꯥꯔꯛꯄꯅꯤ, ꯑꯩꯈꯣꯏꯁꯨ ꯈꯨꯠꯁꯨ ꯈꯨꯠꯂꯥꯏ ꯑꯗꯨꯝ ꯄꯥꯏꯔ ꯍꯧꯔꯛꯄꯅꯤ꯫ ꯑꯩꯈꯣꯏꯁꯨ ꯑꯩꯒꯨꯝꯗ ꯂꯧ ꯁꯪꯉꯝ ꯑꯃ ꯊꯧꯔꯤ ꯌꯥꯜꯂꯦ, ꯂꯧꯔꯥꯡ ꯌꯥꯜꯂꯤꯕ ꯅꯨꯄꯥꯅꯤ꯫ ꯎꯁꯤꯠ ꯊꯑꯣꯏꯗꯗꯅ ꯑꯩ ꯏꯆꯥꯗꯣ ꯑꯥꯔꯃꯤꯅꯤ ꯀꯥꯏꯅ ꯎꯁꯤꯠꯇꯗꯅ ꯅꯪꯅ ꯑꯇꯣꯞꯄ IAS ꯑꯣꯐꯤꯁꯥꯔꯗ ꯊꯥꯖꯒꯦ ꯀꯥꯏꯅ ꯈꯜꯂꯕ? ꯂꯧꯔꯥꯡ ꯁꯨꯕꯒꯤ ꯌꯣꯄꯥꯛꯇꯣ ꯅꯃꯥꯏ ꯌꯥꯟꯒꯗꯧꯅꯤ꯫ ꯑꯩꯈꯣꯏ ꯏꯇꯥꯎ, ꯍꯥꯏꯗꯦ, ꯑꯗꯨꯝ ꯍꯥꯏꯗꯦ, ꯍꯥꯏꯗꯦ꯫ ꯑꯣꯟꯊꯣꯛ ꯑꯣꯟꯊꯣꯛꯄ ꯋꯥꯕ ꯍꯦꯛꯇ ꯍꯥꯏꯖꯤꯜꯂꯅꯤ, ꯏꯇꯥꯎ, ꯅꯪꯁꯤꯗꯤ꯫ ꯍꯜꯂꯣ, ꯍꯥꯏꯔꯣ, ꯀꯅꯥꯅꯣ ꯍꯥꯏꯔꯣ꯫ ꯀꯔꯤ? ꯏꯇꯥꯎ, ꯀꯩꯗꯧꯔꯦ? ꯂꯣꯏꯔꯦ, ꯂꯣꯏꯔꯦ, ꯂꯣꯏꯔꯦ꯫ ꯀꯩꯗꯧꯔꯦ, ꯏꯇꯥꯎ? ꯂꯩꯕꯥꯛ ꯂꯣꯏꯔꯦ, ꯂꯩꯕꯥꯛ ꯀꯥꯏꯔꯦ꯫ ꯀꯩꯗꯧꯔꯦ, ꯏꯇꯥꯎ? ꯑꯩꯒꯤ ꯃꯣꯏ ꯄꯥꯟꯃꯤꯟꯅꯕ ꯃꯥꯏꯆꯧꯗꯣ ꯍꯧꯖꯤꯛ ꯁꯤꯔꯦꯅꯦ꯫ ꯃꯥꯏꯆꯧ ꯁꯤꯔꯕ? ꯂꯣꯏꯔꯦ, ꯑꯁꯤ ꯇꯝꯖꯣꯏ ꯈꯠꯅꯔꯅꯤ, ꯕꯟ ꯇꯧꯔꯅꯤ꯫ ꯂꯩꯕꯥꯛ ꯏꯔꯥꯡ ꯊꯣꯛꯑꯅꯤ꯫ ꯑꯁ, ꯃꯥꯏꯆꯧ ꯁꯤꯔꯗꯤ ꯂꯣꯏ ꯄꯨꯌꯥ ꯃꯥꯡꯕ ꯆꯞ ꯃꯥꯟꯅꯔꯦ, ꯀꯃꯥꯏꯅ ꯇꯧꯅꯤ? ꯂꯣꯏꯔꯦ꯫ ꯑꯁ, ꯏꯆꯥ ꯏꯅꯥꯎꯆꯥ, ꯑꯩꯈꯣꯏꯅꯦ ꯆꯤꯡꯒꯤ ꯃꯤ ꯁꯣꯛꯄ ꯌꯥꯗꯦꯀꯣ꯫ ꯃꯣꯏꯅ ꯍꯥꯠꯄ ꯅꯠꯇꯦ, ꯃꯣꯏꯅ ꯍꯥꯠꯄꯗꯤ ꯃꯊꯟꯇ ꯇꯨꯁꯟꯕꯅꯤꯀꯣ, ꯃꯥꯏꯆꯧ ꯃꯊꯟꯇ ꯇꯨꯁꯟꯕꯅꯤ꯫ ꯆꯠꯂꯁꯦ, ꯏꯇꯥꯎ꯫ ꯅꯣꯡꯃꯩꯅ ꯄꯥꯟꯕ ꯅꯠꯇꯦ, ꯒꯥꯔꯤꯗꯩ ꯇꯥꯕꯅꯤꯀꯣ, ꯑꯝꯇ ꯉꯥꯏꯈꯣ꯫ ꯑꯩ ꯐꯖꯅ ꯑꯩ ꯂꯥꯛꯀꯦ꯫ ꯂꯩꯕꯥꯛ ꯏꯔꯥꯡ ꯊꯣꯛꯏ, ꯏꯇꯥꯎ꯫ ꯏꯇꯥꯎ, ꯆꯠꯁꯦ꯫ ꯏꯇꯥꯎ, ꯅꯪ ꯍꯟꯗꯛ ꯃꯇꯥꯡꯁꯤ JACꯒꯤ ꯂꯤꯗꯔ ꯑꯃ, ꯅꯪꯅ ꯑꯁ ꯃꯥꯏꯆꯧꯒꯤꯁꯦ ꯅꯪꯅꯅꯦ, JACꯒꯤ ꯂꯤꯗꯔ ꯑꯣꯏꯍꯧꯔꯣ꯫ ꯃꯥꯅꯤ꯫ ꯑꯩꯒ ꯅꯪꯒ ꯉꯥꯡꯅ ꯅꯨꯡꯉꯥꯏꯅ ꯇꯧ, ꯆꯠꯂꯣ꯫ ꯆꯠꯁꯤ, ꯆꯠꯂꯣ, ꯏꯇꯥꯎ, ꯆꯠꯂꯣ꯫ ꯆꯠꯂꯣ꯫ ꯌꯦꯡꯉꯨ, ꯃꯐꯝꯁꯦ ꯄꯨꯛꯅꯤꯡ ꯍꯨꯗꯅ ꯌꯦꯡꯉꯨ, ꯃꯐꯝꯁꯦ ꯄꯨꯛꯅꯤꯡ ꯍꯨꯗꯅ ꯃꯍꯧꯁꯥꯒ ꯈꯨꯠꯁꯦꯝꯒ ꯐꯖꯕ ꯇꯥꯟꯅꯔꯤꯁꯦ, ꯃꯍꯧꯁꯥꯒ ꯈꯨꯠꯁꯦꯝꯒ ꯐꯖꯕ ꯇꯥꯟꯅꯔꯤꯁꯦ ꯌꯦꯡꯉꯨ, ꯃꯐꯝꯁꯦ ꯄꯨꯛꯅꯤꯡ ꯍꯨꯗꯔ꯫ ꯊꯃꯣꯏꯗ ꯋꯥꯍꯪ ꯑꯃ꯫ ꯑꯄꯥꯏꯕ ꯂꯩꯆꯤꯜꯅ ꯃꯥꯂꯪꯗ ꯍꯨꯝꯕꯔꯥ, ꯑꯄꯥꯏꯕ ꯂꯩꯆꯤꯜꯅ ꯃꯥꯂꯪꯗ ꯍꯨꯝꯕꯔꯥ ꯈꯪꯂꯤ꯫ ꯊꯃꯣꯏꯗ ꯋꯥꯍꯪ ꯑꯃ꯫ ꯆꯠꯂꯤꯕ ꯄꯥꯎꯈꯣꯡ ꯈꯪꯗꯕ ꯅꯠꯇꯦ, ꯎꯗꯕ ꯅꯠꯇꯦ, ꯄꯨꯛꯅꯤꯡꯒꯤ ꯋꯥ꯫ ꯆꯠꯂꯤꯕ ꯄꯥꯎꯈꯣꯡꯗꯣ ꯈꯪꯗꯕ ꯅꯠꯇꯦ, ꯎꯗꯕ ꯅꯠꯇꯦ, ꯄꯨꯛꯅꯤꯡꯒꯤ ꯋꯥꯁꯨ ꯇꯝꯈ꯭ꯔꯕꯁꯨ ꯑꯩꯒꯤ ꯍꯛꯆꯥꯡꯅ ꯅꯤꯡꯗꯕꯅꯤ꯫ ꯊꯋꯥꯏꯗꯤ ꯅꯅꯥꯛꯇ, ꯅꯅꯥꯛꯇ, ꯊꯋꯥꯏꯗꯤ ꯂꯩꯔꯕꯅꯤ꯫ ꯍꯪꯂꯤ ꯊꯃꯣꯏꯗ ꯋꯥꯍꯪ ꯑꯃ꯫ ꯆꯠꯂꯁꯦ꯫ ꯑꯁꯤꯗ ꯑꯩꯅ ꯅꯪꯒꯤ ꯕꯥꯔꯗꯦꯒꯤꯗꯃꯛꯇ ꯆꯥꯅ ꯊꯛꯅꯕ ꯊꯧꯔꯥꯡ ꯃꯌꯥꯝ ꯇꯧꯔꯤ꯫ ꯑꯗꯨ ꯆꯠꯂꯁꯤ ꯂꯥꯛꯑꯣ꯫ ꯉꯥꯏꯈꯣ꯫ ꯅꯪ ꯊꯧꯔꯥꯡꯁꯦ ꯇꯧꯔꯝꯃꯣ꯫ ꯑꯩ ꯏꯃꯥꯟꯅꯕ ꯈꯔ ꯂꯥꯛꯀꯗꯕꯗꯣ ꯃꯐꯝꯁꯤꯗ ꯉꯥꯛꯇꯪ ꯉꯥꯏꯔꯝꯒꯦ꯫ ꯃꯈꯣꯏꯅ ꯑꯩꯉꯣꯟꯗ ꯋꯥꯔꯧꯒꯅꯦꯕꯀꯣ꯫ ꯑꯗꯣ, ꯅꯃꯥꯟꯅꯕꯁꯤꯡꯗꯨ ꯍꯦꯛ ꯂꯥꯛꯄꯒ ꯈꯤꯇꯪ ꯊꯨꯅꯗꯤ ꯂꯥꯛꯎꯀꯣ꯫ ꯑꯩ ꯂꯥꯛꯀꯦ꯫ ꯑꯩ ꯑꯥꯗ ꯊꯧꯔꯥꯡ ꯇꯧꯔꯝꯃꯒꯦꯕ꯫ ꯆꯪꯉꯣ꯫ ꯂꯥꯛꯎꯀꯣ꯫ ꯗꯥ, ꯅꯪ ꯃꯩꯇꯩꯔꯥ? ꯃꯥꯅꯦ ꯏꯕꯦꯝꯃ, ꯑꯩ ꯃꯩꯇꯩꯅꯤ꯫ ꯀꯩꯗꯧꯔꯦ? ꯗꯗꯥ, ꯑꯩꯁꯦ ꯃꯅꯤꯄꯨꯔꯗꯒꯤꯅꯦ꯫ ꯃꯅꯤꯄꯨꯔ ꯊꯣꯛꯀꯗꯧꯕꯅꯦꯕꯀꯣ, ꯗꯗꯥ꯫ ꯑꯣ꯫ ꯑꯗꯣ ꯑꯩꯁꯦ ꯃꯈꯥꯗꯒꯤ ꯄꯣꯠ ꯑꯔꯨꯝꯕ ꯑꯃ ꯂꯧꯒꯦꯕ꯫ ꯑꯩꯒꯤ ꯑꯉꯥꯡꯁꯦ ꯉꯥꯛꯇ ꯄꯝꯕꯤꯌꯣ꯫ ꯏꯕꯦꯝꯃ, ꯑꯩ ꯊꯕꯛꯇꯤ ꯈꯔ ꯊꯨꯔꯕꯅꯤ, ꯑꯗꯣ ꯅꯪ ꯈꯔ ꯌꯥꯡꯁꯜꯂꯛꯎꯀꯣ꯫ ꯍꯣꯏ꯫ ꯀꯌꯥꯗ ꯆꯪꯈ꯭ꯔꯕꯅꯣ? ꯑꯩꯈꯣꯏꯒꯤ ꯃꯅꯤꯄꯨꯔ ꯃꯆꯥꯁꯤꯡꯁꯦ ꯃꯄꯥꯟ ꯂꯝꯗ ꯊꯣꯛꯂꯛꯑꯒꯗꯤ ꯑꯩꯈꯣꯏ ꯃꯁꯦꯟꯁꯦ ꯌꯥꯝ ꯅꯨꯡꯁꯤꯅꯕꯖꯥꯠꯅꯤ꯫ ꯀꯅꯥꯏ ꯑꯉꯥꯡꯅꯣ ꯄꯥꯏꯈꯣꯝꯕ? ꯂꯩꯕꯥꯛꯂꯩ, ꯃꯅꯤꯄꯨꯔꯗ ꯊꯣꯛꯀꯅꯤ ꯍꯥꯏꯗꯅ ꯃꯅꯤꯄꯨꯔꯗꯒꯤ ꯃꯥꯁꯤ ꯆꯤꯡꯃꯤ ꯅꯤꯉꯣꯜꯁꯨ ꯃꯥꯜꯂꯤ꯫ ꯃꯍꯥꯛꯀꯤ ꯄꯣꯠ ꯆꯩꯁꯤꯡꯗꯣ ꯒꯥꯔꯤꯗ ꯍꯥꯞꯅꯅꯕꯒꯤ ꯑꯔꯨꯝ ꯑꯌꯥꯡꯗꯣ ꯈꯔ ꯊꯥꯡꯗꯣꯛꯎꯒꯦ꯫ ꯗꯗꯥ, ꯑꯉꯥꯡꯁꯦ ꯑꯝꯇ ꯄꯥꯏꯕꯤꯔꯝꯃꯣꯅ ꯑꯩꯉꯣꯟꯗ ꯍꯧꯖꯤꯛꯇ ꯁꯤꯟꯅꯔꯝꯃꯤꯃꯤꯅꯦ꯫ ꯑꯣ, ꯃꯅꯤꯄꯨꯔꯗꯒꯤ ꯍꯥꯏꯕ? ꯃꯅꯤꯄꯨꯔꯗꯒꯤ꯫ ꯑꯣꯟꯊꯣꯛꯅ ꯆꯝꯕ ꯃꯥꯜꯂꯦ ꯃꯤꯗꯣ꯫ ꯑꯩ ꯐꯣꯟ ꯂꯥꯛꯏ꯫ ꯁꯤ ꯑꯉꯥꯡꯁꯦ ꯑꯝꯇ ꯄꯥꯏꯌꯨ꯫ ꯂꯩꯕꯥꯛꯂꯩ, ꯑꯩꯈꯣꯏ ꯁꯥꯔꯅꯤꯅꯦ꯫ ꯁꯥꯔ꯫ ꯁꯥꯔ, ꯑꯩ ꯍꯧꯖꯤꯛ ꯁꯤꯂꯣꯡꯗ ꯂꯩꯖꯔꯤ꯫ ꯑꯩꯒꯤ ꯕꯥꯔꯗꯦꯒꯤ, ꯍꯣꯏ꯫ ꯁꯥꯔ, ꯑꯩ ꯌꯥꯝꯅ ꯌꯥꯡꯅꯕ ꯍꯣꯠꯅꯖꯔꯛꯀꯦ꯫ ꯑꯩ 30 ꯃꯤꯅꯤꯠ ꯐꯥꯎꯒꯤ ꯃꯅꯨꯡꯗ ꯑꯩ ꯌꯧꯖꯔꯛꯀꯦ, sir. Thank you. Thank you, sir. Thank you. ꯂꯩꯕꯥꯛꯂꯩ, ꯑꯩ ꯁꯥꯔꯅ ꯐꯣꯟ ꯇꯧꯔꯦ꯫ ꯑꯉꯥꯡ ꯑꯗꯨꯒꯤ ꯃꯃꯥꯗꯣ ꯍꯧꯖꯤꯛ ꯂꯥꯛꯇꯦ꯫ ꯑꯩ ꯁ꯭ꯋꯥꯏꯐꯥꯎꯗ ꯃꯥ ꯂꯤꯈꯨꯜ ꯂꯩꯔꯨꯒꯦꯀꯣ꯫ ꯅꯪ ꯉꯥꯛꯇꯪ ꯂꯩꯔꯝꯃꯨꯀꯣ꯫ ꯍꯩꯃꯥ, ꯑꯩꯗꯤ ꯉꯁꯥꯏꯒꯤ ꯑꯉꯥꯡꯁꯤ ꯌꯥꯝ ꯃꯨꯟꯅꯕꯨ ꯌꯦꯡꯉꯨꯗꯦ꯫ ꯃꯁꯤ ꯌꯥꯝ ꯅꯨꯡꯁꯤꯅꯦ꯫ ꯑꯣꯏ꯫ ꯅꯣꯛꯇꯅꯒꯁꯨ ꯇꯧꯔꯤ꯫ ꯄ꯭ꯔꯤꯟꯁꯤꯄꯥꯜ ꯑꯃꯨꯛ ꯂꯩꯁꯤꯅ? The Airtel number you are trying to reach is currently switched off. ꯍꯩꯃꯥ, ꯀꯔꯤꯒꯤꯅꯣ ꯃꯥꯅ ꯁ꯭ꯋꯤꯆ ꯑꯣꯐ ꯑꯃ ꯊꯝꯖꯤꯟꯈ꯭ꯔꯤꯁꯤꯕꯣ? ꯃꯇꯝꯅꯒ ꯃꯇꯝ ꯊꯦꯡꯖꯤꯜꯂꯛꯄꯅꯦ꯫ ꯑꯩꯗꯤ ꯃꯃꯥꯗꯨꯁꯨ ꯃꯁꯛꯁꯨ ꯈꯪꯗꯦ꯫ ꯑꯗꯣ ꯑꯩ ꯁꯣꯝꯗ ꯃꯣꯏ ꯃꯈꯥꯗ ꯀꯨꯝꯊꯔꯛꯏ꯫ ꯌꯦꯁ, ꯑꯩ ꯃꯥꯋꯤꯁ ꯀꯃꯥꯟꯗꯔ ꯇꯟꯗꯟ꯫ ꯑꯣꯐꯤꯁꯥꯔ, ꯅꯈꯣꯏꯒꯤ ꯃꯦꯖꯔ ꯄꯥꯏꯈꯣꯝꯕ ꯑꯩꯈꯣꯏ ꯈꯨꯠꯇ ꯇꯥꯔꯦ꯫ ꯃꯗꯨꯒꯤ ꯀꯟꯐꯥꯔꯝꯅꯤ꯫ ꯇꯥꯈꯣ, ꯑꯣꯐꯤꯁꯥꯔ! ꯅꯈꯣꯏ ꯏꯟꯗꯤꯌꯥꯟ ꯑꯥꯔꯃꯤꯅ ꯃꯥꯋꯤꯁ ꯑꯩꯈꯣꯏꯒꯤ ꯍꯥꯔꯗꯀꯣꯔꯒꯤ ꯃꯦꯝꯕꯔ ꯃꯤꯂꯤꯁꯤꯌꯥ ꯇꯔꯦꯠ ꯐꯥꯈꯤ꯫ ꯅꯈꯣꯏꯒꯤ ꯃꯦꯖꯔ ꯄꯥꯏꯈꯣꯝꯕꯒ ꯑꯩꯈꯣꯏꯒꯤ ꯃꯤꯂꯤꯁꯤꯌꯥ ꯇꯔꯦꯠ ꯑꯣꯟꯅꯕ ꯌꯥꯒꯅꯤ꯫ ꯅꯈꯣꯏꯒꯤ ꯃꯦꯖꯔ ꯄꯥꯏꯈꯣꯝꯕ ꯁꯤꯂꯣꯡꯗꯒꯤ ꯑꯩꯈꯣꯏꯅ ꯐꯥꯕꯅꯤ꯫ ꯑꯩꯈꯣꯏꯒꯤ ꯃꯤꯂꯤꯁꯤꯌꯥ ꯇꯔꯦꯠꯀ ꯅꯈꯣꯏꯒꯤ ꯃꯦꯖꯔ ꯄꯥꯏꯈꯣꯝꯕ ꯑꯣꯟꯅꯕ ꯌꯥꯒꯅꯤ within 24 hour. If not response, we should kill him. Mister commander, ꯑꯩꯕꯨ ꯃꯐꯝ ꯑꯁꯤꯗ ꯐꯥꯗꯨꯅ ꯄꯨꯔꯛꯂꯤꯕ ꯀꯔꯤꯒꯤꯅꯣ? ꯅꯈꯣꯏꯅ ꯁꯛ ꯂꯣꯜꯂꯤꯕ ꯀꯔꯤꯅꯣ? ꯅꯈꯣꯏ ꯀꯅꯥ ꯀꯅꯥꯅꯣ? चुप! ज़्यादा मत बोलना। ꯑꯩ ꯈꯪꯉꯤ꯫ ꯅꯈꯣꯏ ꯃꯥꯋꯤꯁꯅꯤ꯫ ꯃꯥꯅꯤ! ꯑꯩꯈꯣꯏ ꯃꯥꯋꯤꯁꯅꯤ꯫ ꯅꯈꯣꯏ ꯃꯥꯋꯤꯁꯅ ꯑꯩꯈꯣꯏꯒꯤ ꯏꯟꯗꯤꯌꯥꯒꯤ ꯂꯩꯉꯥꯛꯇꯒꯤ ꯄꯥꯝꯂꯤꯕꯁꯤ ꯀꯔꯤꯅꯣ? ꯃꯥꯟꯅꯕ ꯈꯨꯟꯅꯥꯏ, ꯂꯥꯏꯔꯕꯁꯤꯡꯕꯨ ꯈꯝ ꯊꯦꯡꯅ ꯂꯥꯏꯔꯍꯟꯕ, ꯁꯦꯟꯖꯥꯎ ꯄꯥꯏꯕ ꯏꯅꯥꯛ ꯈꯨꯟꯕꯁꯤꯡꯅ ꯂꯣ ꯁꯦꯝꯅ ꯆꯂꯥꯏꯔꯤꯕ ꯏꯟꯗꯤꯌꯥ ꯂꯩꯉꯥꯛ ꯑꯁꯤꯕꯨ ꯃꯔꯨ ꯐꯪꯅ ꯃꯨꯊꯠꯄꯅ ꯑꯩꯈꯣꯏꯒꯤ ꯃꯔꯨꯑꯣꯏꯕ ꯄꯥꯟꯗꯝꯅꯤ꯫ ꯃꯗꯨꯗꯤ ꯇꯥꯈꯣ! ꯁꯣꯁꯤꯌꯦꯂꯤꯖꯝ ꯄꯥꯋꯔ ꯀꯝꯃꯨꯅꯦꯜ ꯐꯣꯔꯁ ꯌꯧꯁꯤꯜꯂꯛꯂꯦ꯫ ꯀꯣꯜ ꯀꯔꯈꯥꯅꯥꯒꯤ ꯃꯩꯈꯨꯁꯤꯡꯅ ꯁꯤꯟꯃꯤ ꯃꯤꯌꯥꯝꯒꯤ ꯄꯨꯟꯁꯤꯕꯨ, ꯂꯧꯃꯤꯁꯤꯡꯕꯨ ꯅꯦꯠꯁꯤꯟꯅ ꯊꯝꯃꯤ꯫ ꯃꯗꯨꯒꯤ ꯃꯥꯌꯣꯛꯇ ꯑꯩꯈꯣꯏꯅ ꯂꯦꯞꯂꯤ꯫ ꯃꯗꯨꯗꯤ ꯃꯪꯒꯨꯝꯕꯒꯤ ꯋꯥꯅꯤ꯫ ꯂꯥꯏꯔꯕ ꯑꯃꯗꯤ ꯏꯅꯥꯛ ꯈꯨꯟꯕ ꯃꯥꯟꯅꯕ ꯑꯣꯏꯍꯟꯕ ꯍꯥꯏꯕꯁꯦ ꯑꯣꯏꯊꯣꯛꯇꯕꯅꯤ꯫ ꯂꯥꯏꯔꯕꯒꯤ ꯃꯁꯤꯡ ꯍꯦꯟꯒꯠꯂꯤ ꯃꯈꯩ ꯏꯅꯥꯛ ꯈꯨꯟꯕꯒꯤ ꯃꯁꯤꯡꯁꯨ ꯍꯦꯟꯒꯠꯂꯛꯀꯅꯤ꯫ ꯂꯥꯏꯔꯕ ꯂꯩꯔꯝꯕꯒꯤ ꯏꯅꯥꯛ ꯈꯨꯟꯕ ꯂꯩꯔꯝꯕꯅꯤ꯫ ꯃꯁꯤꯗꯤ ꯄꯣꯂꯤꯇꯤꯀꯦꯜ ꯄꯥꯔꯇꯤ ꯑꯃꯠꯇꯅꯁꯨ ꯈꯛ ꯃꯨꯊꯠꯄ ꯉꯝꯂꯣꯏ꯫ ꯃꯗꯨ ꯃꯨꯊꯠꯅꯕꯅꯤ ꯑꯩꯈꯣꯏ ꯊꯣꯔꯛꯂꯤꯕꯁꯤ꯫ ꯀꯦꯄꯤꯇꯦꯂꯤꯁꯁꯤꯡꯒꯤ ꯖꯤꯞꯀꯥꯔꯒꯤ ꯃꯩꯈꯨꯗ ꯁꯤꯟꯃꯤ ꯃꯤꯌꯥꯝꯒꯤ ꯄꯨꯟꯁꯤ ꯄꯤꯊꯅꯔꯤꯕꯁꯦ ꯈꯨꯗꯛꯇ ꯇꯣꯛꯎ! ꯁꯦꯟꯖꯥꯎ ꯄꯥꯏꯕꯁꯤꯡꯒꯤ ꯄꯨꯔꯥ ꯗꯂꯥꯜꯒꯤ ꯃꯩꯈꯨꯗ ꯍꯤꯡꯕꯒꯤ ꯂꯣꯏꯕ ꯅꯨꯃꯤꯠ ꯉꯥꯏꯅ ꯁꯤꯟꯃꯤ ꯃꯤꯌꯥꯝꯅ ꯈꯨꯠꯇ ꯌꯣꯠ ꯄꯥꯏꯈꯤꯕ ꯂꯨꯞ ꯑꯗꯨꯅꯤ ꯃꯥꯑꯣꯏꯁ! ꯃꯤꯁꯇꯔ ꯀꯃꯥꯟꯗꯔ, ꯅꯈꯣꯏꯅ ꯄꯥꯝꯂꯤꯕꯁꯤ ꯀꯔꯤꯅꯣ? ꯍꯥ? ꯅꯈꯣꯏꯅ ꯚꯥꯔꯠꯀꯤ ꯃꯐꯝ ꯀꯌꯥꯗ ꯂꯩꯔꯤꯕ ꯑꯆꯧ ꯑꯆꯧꯕ ꯀꯣꯜ ꯀꯔꯈꯥꯅꯥ ꯀꯌꯥꯁꯤꯡ ꯃꯥꯡꯍꯟꯈ꯭ꯔꯦ, ꯃꯨꯊꯠꯈ꯭ꯔꯦ, ꯇ꯭ꯔꯦꯟ ꯀꯥꯂꯤ ꯀꯌꯥ ꯊꯥꯗꯠꯈ꯭ꯔꯦ, ꯊꯋꯥꯏ ꯀꯌꯥ ꯑꯃ ꯃꯥꯡꯍꯟꯈ꯭ꯔꯦ, ꯃꯤꯌꯥꯝꯒꯤ ꯂꯟ ꯊꯨꯝ ꯀꯌꯥ ꯑꯃ ꯅꯈꯣꯏꯅ ꯄꯤꯈꯝꯅꯍꯟꯈ꯭ꯔꯦ꯫ ꯑꯗꯨꯒ ꯅꯈꯣꯏꯗꯤ ꯑꯐꯕ ꯁꯥꯔꯤꯕ, ꯃꯗꯨꯗꯤ ꯏꯟꯗꯤꯌꯟ ꯑꯥꯔꯃꯤ ꯑꯩꯈꯣꯏꯅ ꯅꯈꯣꯏꯁꯦ ꯇꯦꯔꯣꯔꯤꯁꯅꯤ! कौन है टेररिस्ट? हाँ? कौन है टेररिस्ट? मैं और तुम? बोल। बोल! कौन है टेररिस्ट? बोल! साला इंडियन आर्मी। ꯃꯤꯁꯇꯔ ꯀꯃꯥꯟꯗꯔ, ꯅꯈꯣꯏꯒꯤ ꯃꯥꯑꯣꯏꯁꯀꯤ ꯃꯤꯂꯤꯁꯤꯌꯥ ꯇꯔꯦꯠ ꯏꯟꯗꯤꯌꯟ ꯑꯥꯔꯃꯤꯅ ꯐꯥꯈꯤꯕ ꯑꯩꯒ ꯃꯔꯤ ꯂꯩꯅꯗꯦ꯫ ꯑꯩꯗꯤ ꯑꯔꯨꯅꯥꯆꯜ ꯄ꯭ꯔꯗꯦꯁꯀꯤ ꯇꯋꯥꯡꯗ ꯄꯣꯁ ꯇꯥꯕꯅꯤ꯫ ꯑꯩꯅ ꯑꯩꯒꯤ ꯅꯨꯡꯁꯤꯔꯕꯤ ꯑꯃꯗꯒꯤ ꯃꯅꯥꯛꯇꯒꯤ ꯁꯤꯂꯣꯡꯗꯒꯤ ꯑꯩꯒꯤ ꯕꯥꯔꯗꯦꯒꯤ ꯈꯨꯗꯣꯜ ꯂꯧꯕ ꯆꯠꯂꯨꯕꯅꯤ꯫ ꯃꯔꯤ ꯂꯩꯅꯗꯕ ꯑꯩꯕꯨ ꯊꯥꯗꯣꯛꯎ, ꯀꯃꯥꯟꯗꯔ! ꯍꯦ! ꯅꯪꯒ ꯀꯔꯤ ꯃꯔꯤ ꯂꯩꯅꯩ? Why not related with you? ꯅꯍꯥꯛ ꯏꯟꯗꯤꯌꯟ ꯑꯥꯔꯃꯤꯅꯤ꯫ ꯅꯈꯣꯏ ꯏꯟꯗꯤꯌꯟ ꯑꯥꯔꯃꯤꯅ ꯃꯤꯂꯤꯁꯤꯌꯥ ꯑꯩꯈꯣꯏꯒꯤ ꯇꯔꯦꯠ ꯐꯥꯈꯤꯕꯅꯤ꯫ ꯃꯁꯤꯗ ꯏꯟꯗꯤꯌꯟ ꯑꯥꯔꯃꯤ ꯅꯪꯒ ꯀꯔꯤ ꯃꯔꯤ ꯂꯩꯅꯩ? ꯍꯥ? ꯀꯔꯤ ꯃꯔꯤ ꯂꯩꯅꯩ? ꯍꯦ, ꯃꯦꯖꯔ! ꯅꯪꯒꯤ ꯅꯈꯨꯠꯇ ꯑꯩꯈꯣꯏ ꯃꯤꯂꯤꯁꯤꯌꯥ ꯀꯌꯥ ꯍꯥꯠꯄ ꯉꯝꯈ꯭ꯔꯦ? ꯍꯥꯏꯌꯨ, ꯀꯌꯥ ꯍꯥꯠꯄ ꯉꯝꯈ꯭ꯔꯦ? ꯑꯩ ꯍꯥꯠꯇꯦ, ꯀꯃꯥꯟꯗꯔ꯫ ꯅꯪ ꯍꯥꯠꯇꯦ? ꯍꯥꯠꯇꯦ꯫ ꯑꯣ, ꯏꯟꯗꯤꯌꯟ ꯑꯥꯔꯃꯤ ꯑꯣꯏꯔꯒ ꯃꯤ ꯍꯥꯠꯇꯦ꯫ ꯑꯩ ꯅꯨꯄꯤ ꯑꯣꯏꯕꯤ ꯀꯌꯥꯒꯤ ꯏꯖꯠ ꯇꯦꯝꯁꯤꯡꯅꯈ꯭ꯔꯦ꯫ ꯑꯩ ꯇꯦꯝꯁꯤꯟꯅꯗꯦ꯫ ꯑꯩ ꯃꯩꯇꯩ ꯃꯆꯥꯅꯤ꯫ ꯃꯩꯇꯩꯗꯤ ꯑꯗꯨꯒꯨꯝꯕ ꯂꯤꯆꯠ ꯈꯛ ꯆꯠꯇꯦ꯫ ꯃꯩꯇꯩ ꯑꯣꯏꯌꯨ, ꯕꯤꯍꯥꯔꯤ ꯑꯣꯏꯌꯨ, ꯅꯥꯒꯥꯃꯤ ꯑꯣꯏꯌꯨ, after all, you are Indian Army. Mister commander, ꯅꯈꯣꯏꯒꯤ ꯄꯥꯟꯗꯝ ꯑꯁꯤꯕꯨ ꯀꯔꯤꯅꯣ? ꯃꯤ ꯃꯔꯛꯇ ꯂꯣ ꯀꯥꯏꯅ ꯅꯈꯣꯏꯅ ꯅꯣꯡꯃꯩ ꯄꯥꯏꯔꯤꯕ ꯀꯔꯤꯒꯤꯅꯣ? ꯅꯈꯣꯏꯅ ꯃꯤꯑꯣꯏꯕꯒꯤ ꯊꯋꯥꯏ ꯀꯌꯥ ꯃꯥꯡꯍꯟꯕꯗ ꯅꯠꯇꯅ ꯅꯈꯣꯏꯅ ꯃꯤ ꯀꯌꯥꯕꯨ ꯑꯣꯠꯂꯤ ꯅꯩꯔꯤ, ꯂꯟ ꯊꯨꯝ ꯀꯌꯥ ꯃꯥꯡꯍꯜꯂꯤ꯫ ꯑꯗꯨꯒꯤ ꯃꯊꯛꯇ ꯅꯈꯣꯏꯅ ꯅꯣꯡꯃꯩ ꯕꯝ ꯑꯗꯨꯒꯤ ꯀꯜꯆꯔ ꯑꯗꯨꯗꯤ ꯇꯦꯔꯣꯔꯤꯁꯠꯅꯤ, ꯇꯦꯔꯣꯔꯤꯁꯠ! Kill him! Run! ꯍꯩ! ꯃꯍꯥꯛꯄꯨ ꯏꯟꯗꯤꯌꯥꯒꯤ ꯋꯥꯡꯃꯗ ꯌꯥꯝ ꯆꯦꯛꯁꯤꯟꯅ ꯊꯝꯒꯗꯕꯅꯤ꯫ ꯃꯍꯥꯛ ꯁꯤꯕꯒ ꯍꯤꯡꯕꯒꯤ ꯄꯥꯎ ꯑꯁꯦ ꯏꯟꯗꯤꯌꯥꯅ ꯂꯥꯏꯅ ꯈꯪꯒꯅꯤ꯫ ꯏꯟꯗꯤꯌꯥꯒꯤ ꯔꯣ, ꯔꯤꯁꯔꯆ ꯑꯦꯅꯥꯂꯥꯏꯁꯤꯁ ꯁꯦꯟꯇꯔ ꯋꯤꯡ, ꯌꯥꯝꯅ ꯏꯟꯇꯦꯂꯤꯖꯦꯟꯁ ꯋꯥꯡꯕꯅꯤ꯫ ꯃꯁꯥꯗ ꯌꯥꯎꯕ ꯄꯣꯠ ꯆꯩ ꯄꯨꯝꯅꯃꯛ, ꯃꯣꯕꯥꯏꯜ ꯂꯣꯏ ꯂꯧꯊꯣꯛꯑꯒ ꯊꯝꯒꯗꯕꯅꯤ꯫ ꯑꯗꯨꯕꯨ ꯃꯍꯥꯛꯀꯤ ꯇꯣꯔꯆꯔ ꯇꯧꯕꯒꯤ ꯚꯤꯗꯤꯑꯣ ꯀ꯭ꯂꯤꯞꯄꯤꯡ ꯅꯦꯠꯋꯥꯔꯛ ꯈꯨꯗꯤꯡꯗ ꯁꯟꯗꯣꯛꯀꯗꯕꯅꯤ꯫ ꯑꯩꯈꯣꯏꯒꯤ ꯃꯤꯂꯤꯁꯤꯌꯥ ꯇꯔꯦꯠ ꯍꯧꯖꯤꯛ ꯐꯥꯎꯕ ꯍꯤꯡꯂꯤ ꯍꯥꯏꯕ ꯇꯥꯔꯤ꯫ ꯃꯥꯕꯨ ꯇꯣꯔꯆꯔ ꯇꯧꯕꯒꯤ ꯁꯛꯇꯝ ꯑꯗꯨ ꯎꯔꯒ ꯑꯩꯈꯣꯏꯒꯤ ꯃꯤꯂꯤꯁꯤꯌꯥ ꯇꯔꯦꯠ ꯏꯟꯗꯤꯌꯥꯟ ꯑꯥꯔꯃꯤ, ꯏꯟꯗꯤꯌꯥꯟ ꯒꯚꯔꯟꯃꯦꯟꯠ ꯁꯣꯏꯗꯅ ꯊꯥꯗꯣꯔꯛꯀꯅꯤ꯫ ꯑꯩ ꯃꯥꯏꯒꯤ ꯊꯝꯐꯝ ꯂꯩꯇꯦꯗꯀꯣ꯫ ꯃꯄꯥ ꯑꯩꯕꯨ ꯁꯍꯔꯦ ꯍꯥꯜꯂꯤꯗꯀꯣ꯫ ꯃꯁꯤꯅꯅꯦ ꯃꯆꯥ ꯄꯣꯛꯆꯕꯒꯤ ꯅꯨꯡꯉꯥꯏꯕ ꯍꯥꯏꯕꯗꯣ꯫ ꯂꯩꯀꯥꯏ ꯑꯁꯤꯅ ꯑꯩꯕꯨ ꯏꯆꯥ ꯁꯦꯝꯕꯗ ꯑꯣꯖꯥ ꯅꯣꯡꯗꯣꯟ, ꯑꯣꯖꯥ ꯅꯣꯡꯗꯣꯟ ꯍꯥꯏꯅ ꯁꯤꯡꯊꯥꯅꯕꯤꯔꯝꯕ, ꯊꯥꯡꯒꯠꯄꯤꯔꯝꯕ ꯃꯌꯥꯝ ꯑꯗꯣ ꯉꯁꯤꯗꯤ ꯎꯠꯇꯒꯤ ꯍꯥꯏꯕꯒ ꯆꯞ ꯃꯥꯟꯅꯔꯦꯗꯀꯣ꯫ ꯃꯁꯤꯅꯅꯦ ꯏꯆꯥ ꯁꯦꯝꯖꯕꯒꯤ ꯅꯨꯡꯉꯥꯏꯕ ꯍꯥꯏꯕꯗꯣ꯫ ꯏꯆꯥ ꯑꯃꯒꯤ ꯍꯥꯛꯇꯛꯇ ꯁꯔꯒ ꯀꯥꯏ, ꯏꯆꯥ ꯑꯃꯒꯤ ꯍꯥꯛꯇꯛꯇ ꯅꯣꯔꯣꯛꯀ ꯀꯨꯝꯕ ꯇꯥꯏ꯫ ꯑꯩ ꯍꯧꯖꯤꯛ ꯅꯣꯔꯣꯛꯀ ꯀꯨꯝꯕ ꯇꯥꯔꯦ꯫ ꯗꯥꯛꯇꯔ ꯍꯥꯏꯕ ꯁꯤꯟꯐꯝ ꯑꯁꯤ ꯏꯆꯥꯅ ꯄꯥꯝꯖꯩꯀꯣ ꯍꯥꯏꯗꯅ ꯃꯄꯥ ꯑꯩꯅ ꯏꯆꯥꯒꯤ ꯑꯅꯤꯡꯕ ꯑꯄꯥꯝꯕꯁꯤ ꯊꯨꯡꯍꯜꯂꯒꯦ ꯍꯥꯏꯗꯅ ꯉꯁꯤ ꯐꯥꯎꯕ ꯁꯦꯠꯄ ꯆꯥꯕ ꯇꯨꯝꯕ ꯆꯥꯕ ꯈꯪꯗꯕꯩ ꯍꯣꯠꯅꯗꯨꯅ ꯃꯥ ꯉꯁꯤꯗꯤ MBBS ꯑꯣꯏꯔꯦꯗꯅ, MBBS ꯑꯣꯏꯔꯦꯕ꯫ ꯃꯈꯥ ꯇꯥꯅ ꯄꯣꯁ ꯒ꯭ꯔꯦꯖꯨꯑꯦꯠ ꯂꯣꯏꯔꯕ ꯃꯇꯨꯡꯗ ꯌꯨꯝꯗ ꯍꯜꯂꯛꯄꯗꯨꯕꯨ ꯂꯨꯍꯣꯡꯗ꯭ꯔꯤꯕꯤ ꯂꯩꯁꯥꯕꯤ ꯃꯥꯅ ꯑꯉꯥꯡ ꯑꯃ ꯄꯨꯔꯒ ꯍꯜꯂꯛꯄ ꯑꯁꯤꯕꯨ ꯀꯔꯝꯕ ꯃꯃꯥ ꯃꯄꯥꯒꯤ ꯊꯃꯣꯏꯗ ꯄꯦꯟꯒꯗꯒꯦ ꯁꯤꯕꯨ? ꯃꯁꯤꯕꯨ ꯀꯅꯥꯅ ꯍꯧꯔꯣꯡ ꯃꯆꯜꯅꯣ ꯁꯤꯕꯨ? ꯍꯦ! ꯏꯃꯨꯡꯗꯒꯤ ꯃꯄꯥꯟ ꯊꯣꯔꯛꯀꯗꯅ ꯀꯔꯤ ꯊꯣꯔꯛꯏ? ꯍꯥ? ꯅꯪ ꯏꯃꯨꯡꯗꯒꯤ ꯃꯄꯥꯟ ꯊꯣꯔꯛꯑꯒ ꯅꯪ ꯀꯔꯤꯒꯤ ꯊꯣꯔꯛꯏ? ꯅꯪꯒꯤ ꯈꯝꯕ ꯏꯄꯥꯁꯦ ꯃꯥꯏ ꯊꯝꯐꯝ ꯂꯩꯇ꯭ꯔꯦ, ꯏꯄꯥ ꯏꯕꯦꯝꯃ, ꯃꯥꯏ ꯊꯝꯐꯝ ꯂꯩꯇ꯭ꯔꯦ꯫ ꯕꯕꯥ, ꯅꯆꯥ ꯑꯣꯛꯇꯕꯤꯅ ꯅꯆꯥꯒꯤ ꯋꯥꯁꯦ ꯑꯃꯨꯛꯇꯗꯤ ꯊꯥꯖꯕꯤꯌꯨ, ꯀꯩꯗꯧꯕꯒꯦ? ꯅꯪ ꯍꯧꯖꯤꯛ ꯐꯥꯎꯕ ꯅꯊꯃꯣꯏꯗ ꯑꯗꯨꯝ ꯂꯣꯜꯂꯤ, ꯍꯥ? ꯅꯪꯕꯨ ꯎꯕꯗ ꯂꯩꯀꯥꯏ ꯑꯁꯤꯅ, ꯃꯤꯌꯥꯝ ꯑꯁꯤꯅ ꯆꯤꯕꯣꯟ ꯆꯤꯕꯣꯟ ꯉꯥꯡꯅꯔꯤꯕ, ꯅꯣꯛꯅꯔꯤꯕ ꯄꯨꯝꯅꯃꯛꯁꯤꯡ ꯑꯁꯦ ꯅꯪ ꯀꯔꯤꯝꯇ ꯈꯪꯗꯦ, ꯎꯗꯦ ꯅꯠꯇ꯭ꯔꯣ? ꯕꯕꯥ, ꯅꯆꯥ ꯂꯣꯏꯅ ꯈꯪꯉꯤ, ꯎꯏ꯫ ꯑꯗꯨꯕꯨ ꯑꯉꯥꯡ ꯑꯁꯤꯒꯤꯔ ꯃꯤꯄꯨꯝ ꯈꯨꯗꯤꯡꯃꯛꯅ ꯑꯩꯕꯨ ꯉꯥꯡꯅꯔꯤꯕ? ꯃꯥꯅꯦ, ꯑꯉꯥꯡ ꯑꯁꯤꯒꯤꯗꯃꯛꯇꯅꯦ꯫ ꯅꯪꯒꯤꯗꯃꯛꯇ ꯈꯝꯕꯗ ꯏꯄꯥꯗꯤ ꯃꯄꯥꯟ ꯊꯣꯛꯄ ꯉꯝꯗ꯭ꯔꯦ, ꯈꯪꯉꯕ꯭ꯔꯥ? ꯅꯪꯕꯨ ꯏꯄꯥꯅ ꯗꯣꯛꯇꯔ ꯑꯃ ꯑꯣꯏꯍꯜꯂꯨꯕ, ꯑꯋꯥꯡꯕ ꯊꯥꯛꯇ ꯊꯥꯒꯠꯂꯨꯕ ꯄꯨꯝꯅꯃꯛꯁꯤꯡ ꯑꯁꯦ ꯏꯄꯥꯒꯤ ꯃꯥꯏꯁꯦ ꯏꯃꯥꯏ ꯐꯨꯔꯨꯞ ꯈꯨꯝꯅꯅꯕ ꯑꯣꯏꯔꯦꯀꯣ ꯁꯦ, ꯏꯄꯥ ꯏꯕꯦꯝꯃ ꯅꯪꯕꯣ꯫ ꯕꯕꯥ, ꯅꯆꯥꯅ ꯑꯃꯨꯛꯀꯁꯨ ꯍꯥꯏꯖꯔꯤꯕꯁꯤ, ꯂꯩꯀꯥꯏꯒꯤ ꯃꯤꯌꯥꯝꯅ ꯅꯆꯥꯕꯨ ꯐꯠꯇꯕꯤꯅꯤ, ꯑꯣꯛꯇꯕꯤꯅꯤ ꯍꯥꯏꯔꯕꯁꯨ, ꯅꯆꯥꯒꯤ ꯑꯁꯦꯡꯕ ꯊꯃꯣꯏꯁꯦ ꯕꯕꯥꯅ ꯈꯪꯕꯤꯌꯨ ꯍꯥꯏꯖꯕꯅꯦ꯫ ꯅꯪꯕꯨ ꯏꯄꯥꯅ ꯀꯔꯝ ꯊꯥꯖꯒꯅꯤ? ꯍꯥ? ꯑꯉꯥꯡ ꯑꯁꯤ ꯃꯥꯡꯍꯟꯈ꯭ꯔꯁꯤ ꯍꯥꯏꯔꯕꯁꯨ, ꯍꯥ? ꯅꯠꯇ꯭ꯔꯒꯅ ꯑꯣꯔꯐꯥꯟ ꯍꯣꯝꯗ ꯊꯝꯈ꯭ꯔꯁꯤ ꯍꯥꯏꯕꯁꯨ ꯅꯪꯅ ꯉꯁꯤ ꯀꯧꯕ ꯌꯥꯕ ꯂꯩꯇꯦ꯫ ꯍꯥ? ꯃꯁꯤꯗ ꯅꯪꯕꯨ ꯏꯄꯥꯅ ꯀꯔꯝ ꯊꯥꯖꯒꯅꯤ ꯈꯪꯕ꯭ꯔꯥ? ꯑꯩ, ꯅꯪꯅ ꯀꯥꯏ ꯆꯠꯇꯣꯔꯤꯕ? ꯕꯕꯥ, ꯑꯣꯛꯇꯕꯤ ꯂꯩꯕ ꯌꯨꯝ ꯑꯁꯤꯗ ꯃꯤꯀꯨꯞ ꯑꯃ ꯐꯥꯎ ꯂꯩꯅꯤꯡꯗꯦ꯫ ꯅꯅꯥꯎ, ꯅꯪ ꯏꯆꯦꯒꯤ ꯋꯥꯁꯦ ꯑꯃꯨꯛꯇꯗꯤ ꯇꯥꯈꯣ, ꯀꯩꯗꯧꯕ? ꯀꯧꯕꯤꯔꯛꯀꯅꯨ! ꯅꯪꯕꯨ ꯑꯩꯒꯤ ꯏꯆꯦꯔꯥ? ꯅꯪꯗꯤ ꯑꯣꯛꯇꯕꯤ, ꯑꯣꯛꯇꯕꯤ! ꯂꯩꯔꯝꯃꯦ, ꯑꯩꯒꯤꯁꯨ ꯅꯨꯡꯁꯤꯔꯕꯤ ꯏꯆꯦ ꯑꯃ꯫ ꯑꯩꯕꯨ ꯂꯨꯅ ꯇꯧꯕꯤꯔꯝꯕꯤ, ꯑꯩꯕꯨ ꯌꯥꯝꯅ ꯅꯨꯡꯁꯤꯅ ꯇꯧꯕꯤꯔꯝꯕꯤ ꯏꯆꯦ ꯑꯃ꯫ ꯑꯩꯒꯤ ꯏꯆꯦꯗꯤ ꯐꯤꯗꯝꯅꯤꯡꯉꯥꯏ ꯑꯣꯏꯕꯤ, ꯂꯩꯕꯥꯛ ꯃꯤꯌꯥꯝꯅ ꯃꯁꯛ ꯈꯪꯕꯤ ꯗꯣꯛꯇꯔ ꯑꯃ ꯑꯣꯏꯔꯛꯀꯅꯤ ꯍꯥꯏꯅ ꯑꯩꯅ ꯊꯥꯖꯩ꯫ ꯅꯅꯥꯎ꯫ ꯑꯗꯨꯕꯨ ꯑꯩꯒꯤ ꯃꯥꯡꯗ ꯂꯦꯞꯂꯤꯕ ꯅꯪꯗꯤ ꯁꯥꯁꯤꯟꯅꯕꯅꯤ, ꯑꯁꯤꯕꯅꯤ, ꯑꯣꯛꯇꯕꯅꯤ꯫ ꯄꯦꯜꯂꯣ! ꯑꯩ ꯁꯤꯒ ꯄꯦꯜꯂꯣ! ꯑꯩ ꯌꯨꯝ ꯑꯁꯦ ꯂꯩꯅꯤꯡꯗ꯭ꯔꯦ! ꯑꯩ ꯂꯩꯅꯤꯡꯗ꯭ꯔꯦ! ꯑꯩ ꯁꯤꯅꯤꯡꯉꯦ! ꯅꯣꯏ ꯄꯦꯜꯂꯣ, ꯅꯣꯏ ꯄꯦꯜꯂꯣꯀꯣ! ꯑꯉꯥꯡ ꯑꯁꯤ ꯀꯅꯥꯒꯤ ꯑꯉꯥꯡꯅꯣ? ꯑꯉꯥꯡ ꯑꯁꯤ ꯀꯅꯥꯒꯤ ꯑꯉꯥꯡꯅꯣ? ꯅꯅꯥꯎ꯫ ꯐꯔꯦ, ꯏꯆꯦꯅ ꯑꯉꯥꯡ ꯑꯁꯤ ꯈꯨꯜꯂꯛꯄꯅꯤ ꯍꯥꯏꯕ ꯑꯣꯏꯕ ꯇꯥꯔꯒꯗꯤ, ꯀꯔꯤꯒꯤꯗꯃꯛ ꯄ꯭ꯔꯦꯁ ꯃꯦꯗꯤꯌꯥꯗ ꯇꯥꯛꯇꯨꯅ ꯑꯉꯥꯡ ꯑꯁꯤꯒꯤ ꯃꯔꯤ ꯃꯈꯣꯡ ꯊꯤꯗꯣꯛꯁꯦ ꯍꯥꯏꯕ ꯌꯥꯗ꯭ꯔꯤꯕꯅꯣ? ꯅꯅꯥꯎ꯫ ꯑꯩꯁꯦ ꯄꯨꯂꯤꯁꯅꯦ꯫ ꯄꯨꯂꯤꯁꯇ ꯏꯟꯐꯣꯔꯝ ꯇꯧꯗꯨꯅ ꯑꯉꯥꯡ ꯑꯁꯤꯒꯤ ꯃꯔꯤꯛꯀꯤ ꯃꯈꯣꯡ ꯊꯤꯗꯣꯛꯁꯦ ꯍꯥꯏꯕ ꯀꯔꯤꯒꯤꯗꯃꯛꯇ ꯏꯆꯦꯅ ꯌꯥꯗ꯭ꯔꯤꯕꯅꯣ? ꯎꯔꯐꯥꯅ ꯍꯣꯝ ꯑꯃꯗ ꯁꯤꯟꯅꯈ꯭ꯔꯒꯦ ꯍꯥꯏꯕꯁꯨ ꯀꯔꯤꯒꯤꯗꯃꯛꯇ ꯏꯆꯦꯅ ꯌꯥꯗ꯭ꯔꯤꯕꯅꯣ? ꯑꯉꯥꯡ ꯑꯁꯤ ꯁꯨꯝ ꯁꯨꯝ ꯆꯥꯎꯈꯠꯂꯛꯀꯅꯤ꯫ ꯑꯉꯥꯡ ꯑꯁꯤꯅ ꯆꯥꯎꯁꯤꯜꯂꯤ ꯃꯈꯩ ꯏꯆꯦꯗ ꯏꯃꯥ, ꯏꯃꯥ ꯍꯥꯏꯅ ꯀꯧꯔꯛꯀꯅꯤꯗꯣ꯫ ꯕꯕꯥꯗꯁꯨ ꯄꯨꯄꯨ, ꯄꯨꯄꯨ ꯀꯧꯔꯛꯀꯅꯤ꯫ ꯃꯥꯒꯤ ꯃꯤꯡꯒꯧ ꯑꯁꯤꯗꯤ ꯏꯃꯨꯡ ꯑꯁꯤ ꯂꯩꯈꯥ ꯇꯥꯔꯒꯅꯤ, ꯏꯆꯦ꯫ ꯑꯁꯤꯒꯨꯝꯕ ꯏꯃꯨꯡ ꯑꯁꯤ ꯂꯩꯈꯥ ꯇꯥꯕꯗ ꯃꯍꯥꯛꯁꯤ ꯀꯞꯄꯦ꯫ ꯍꯥꯠꯂꯣ! ꯑꯉꯥꯡ ꯑꯁꯤ ꯍꯥꯠꯇ꯭ꯔꯤꯉꯩꯗ ꯅꯪꯒꯤ ꯅꯃꯥꯡꯗ ꯂꯦꯞꯂꯤꯕꯤ ꯅꯆꯦ ꯁꯟꯖꯅꯕꯤ ꯑꯩꯕꯨ ꯅꯣꯡꯃꯩꯗꯨꯅ ꯀꯥꯞꯇꯨꯅ ꯍꯥꯠꯂꯣ꯫ ꯀꯔꯤꯒꯤꯅꯣ ꯑꯩꯅ ꯑꯁꯨꯛ ꯌꯥꯝꯅ ꯊꯃꯣꯏ ꯁꯦꯡꯅ ꯍꯥꯏꯖꯔ ꯐꯥꯎꯕꯗ ꯅꯈꯣꯏꯅ ꯑꯩꯒꯤ ꯋꯥ ꯑꯃꯠꯇ ꯇꯥꯕꯤꯗ꯭ꯔꯤꯕꯁꯤꯕꯣ? ꯐꯔꯦ꯫ ꯏꯆꯥꯅ ꯍꯥꯏꯕ ꯏꯄꯥ ꯄꯨꯝꯅꯃꯛ ꯌꯥꯔꯦ꯫ ꯑꯉꯥꯡ ꯑꯁꯤ ꯀꯜꯂꯁꯤ, ꯏꯄꯥ ꯌꯥꯔꯦ꯫ ꯑꯗꯨꯕꯨ ꯏꯄꯥꯁꯨ ꯑꯗꯨꯛ ꯍꯥꯟꯅ ꯃꯤꯅꯨꯡꯁꯤ ꯈꯪꯗꯕ ꯃꯤꯁꯛ ꯑꯃꯗꯤ ꯅꯠꯇꯦꯗꯅ꯫ ꯍꯥꯏꯌꯨ, ꯑꯉꯥꯡ ꯑꯁꯤ ꯀꯅꯥꯅꯣ? ꯀꯗꯥꯏꯗꯒꯤꯅꯣ? ꯏꯄꯥꯗ ꯁꯦꯡꯅ ꯑꯝꯇ ꯍꯥꯏꯌꯨ, ꯏꯄꯥꯗ꯫ ꯕꯕꯥ, ꯅꯆꯥꯕꯨ ꯂꯥꯟꯅꯗꯤ ꯂꯧꯕꯤꯒꯅꯨ꯫ ꯉꯁꯤꯗꯤ ꯑꯁꯦꯡꯕꯗꯨ ꯂꯣꯏꯅꯃꯛ ꯍꯥꯏꯖꯔꯒꯦ꯫ ꯄꯥꯏꯈꯣꯝꯕꯅ ꯇꯋꯥꯡꯗ ꯄꯣꯁꯇꯤꯡ ꯆꯠꯂꯝꯗꯥꯏ, ꯑꯩꯅ ꯁꯤꯂꯣꯡꯗ ꯃꯥꯒꯤ ꯕꯥꯔꯗꯦꯒ ꯃꯔꯤ ꯂꯩꯅꯅ ꯄ꯭ꯔꯣꯒ꯭ꯔꯥꯝ ꯑꯃ ꯁꯤꯟꯈꯤ꯫ ꯅꯨꯃꯤꯠ ꯑꯗꯨꯗ ꯃꯥꯅ ꯑꯩꯒꯤ ꯏꯐꯝꯗ ꯑꯉꯥꯡ ꯑꯗꯨ ꯁꯤꯟꯅꯔꯝꯕꯅꯦꯕ꯫ ꯀꯔꯤ? ꯄꯥꯈꯪ ꯂꯩꯁꯥꯕꯤ ꯑꯣꯏꯔꯤꯕ ꯅꯣꯏꯅ ꯑꯉꯥꯡ, ꯑꯗꯨꯛ ꯇꯨꯀꯠꯆꯕ ꯂꯤꯆꯠ! ꯅꯅꯥꯎ! ꯑꯩ ꯌꯥꯝ ꯅꯅꯥꯎ! ꯅꯅꯥꯎ! ꯄꯥꯏꯈꯣꯝꯕ! ꯑꯍꯜ ꯂꯃꯟ ꯃꯁꯦꯟ ꯑꯁꯨꯛ ꯅꯨꯡꯁꯤꯅꯅ ꯍꯥꯏꯅ ꯁꯤꯡꯅꯗꯨꯅ ꯂꯨꯍꯣꯡꯕꯒꯤ ꯃꯇꯝ ꯉꯥꯏꯗꯨꯅ ꯂꯩꯔꯝꯕ ꯅꯈꯣꯏ ꯑꯅꯤꯃꯛꯅ꯫ ꯏꯄꯥꯅ ꯃꯥꯕꯨ ꯂꯝꯆꯠꯇ ꯁꯥꯖꯠꯇ ꯗꯤꯁꯤꯄ꯭ꯂꯤꯟꯗ ꯑꯋꯥꯡꯕ ꯊꯥꯛꯇ ꯏꯀꯥꯏ ꯈꯨꯝꯅꯩ꯫ ꯅꯠꯇꯦ, ꯅꯠꯇꯦ꯫ ꯑꯗꯨꯒ ꯅꯪꯕꯨꯁꯨ ꯏꯄꯥꯅ ꯑꯋꯥꯡꯕ ꯊꯥꯛꯇ ꯊꯥꯡꯒꯠꯂꯤ꯫ ꯑꯗꯨꯒ ꯂꯨꯁꯨ ꯂꯨꯍꯣꯡꯗ꯭ꯔꯤꯕ ꯄꯥꯈꯪ ꯂꯩꯁꯥꯕꯤ ꯑꯣꯏꯕ ꯅꯈꯣꯏ ꯑꯅꯤꯃꯛꯅ ꯑꯗꯨꯒꯨꯝꯕ ꯂꯝꯆꯠ! ꯕꯕꯥ, ꯑꯩ ꯋꯥꯈꯜ ꯆꯠꯈꯣ ꯆꯠꯂꯣ! ꯇꯨꯀꯠꯆꯩ! ꯅꯁꯛꯇꯨ ꯌꯦꯡꯅꯤꯡꯗꯦ! ꯆꯠꯈꯣ ꯆꯠꯂꯣ! ꯑꯉꯥꯡ ꯑꯗꯨ ꯍꯧꯖꯤꯛꯃꯛ ꯄꯥꯏꯈꯣꯝ ꯌꯨꯝꯗ ꯄꯨꯈꯣ ꯆꯠꯂꯣ! ꯅꯁꯛꯇꯨ ꯌꯦꯡꯅꯤꯡꯗꯦ, ꯆꯠꯂꯣ! ꯏꯇꯥꯎ, ꯏꯇꯥꯎ ꯀꯩꯗꯧꯕ ꯂꯦꯡꯕꯤꯔꯛꯄꯅꯣ? ꯑꯉꯥꯡ ꯄꯨꯈ꯭ꯔꯒꯦꯅꯦ꯫ ꯁꯦꯡꯅ ꯈꯨꯝꯕꯤꯌꯨ ꯏꯇꯥꯎ, ꯅꯪ ꯀꯔꯤ ꯑꯣꯏꯒꯅꯤ? ꯍꯦ! ꯅꯋꯥ ꯂꯧꯗꯦ꯫ ꯀꯩꯅꯣ? ꯑꯩꯒꯤ ꯏꯆꯥꯒꯤ ꯃꯃꯤꯡ ꯄꯟꯅ ꯅꯣꯏ ꯉꯥꯡꯅꯔꯤ ꯀꯩꯅꯣ? ꯍꯥ? ꯑꯩꯒꯤ ꯏꯆꯥꯅ ꯁꯤꯟꯅꯔꯝꯕ ꯑꯉꯥꯡꯗ ꯑꯩ ꯄꯨꯈꯤ ꯀꯩ ꯀꯥꯏ? ꯇꯧꯔꯛꯀꯅꯨ ꯑꯗꯨꯃꯥꯏꯅ꯫ ꯑꯩ ꯏꯆꯥ ꯃꯩꯆꯥꯡ ꯃꯌꯥꯝꯁꯦ ꯀꯅꯥꯝꯇ ꯉꯁꯤ ꯐꯥꯎ ꯃꯅꯨꯡꯗ ꯊꯤꯕ ꯅꯠꯇꯦ꯫ ꯅꯪꯒꯤ ꯅꯅꯥꯛꯇ ꯑꯩ ꯂꯥꯛꯏꯁꯦ ꯉꯥꯛꯇꯪ ꯄꯣꯊꯥꯒꯦ ꯂꯥꯛꯏꯅꯤꯅꯦ꯫ ꯅꯪ ꯄꯣꯊꯥꯒꯦ ꯂꯥꯛꯑꯒ ꯅꯪꯅ ꯁꯤ ꯇꯧꯔꯝꯃꯤꯁꯦ ꯀꯩꯅꯣ? ꯅꯪꯅ ꯍꯧꯒꯠꯂꯝꯃꯤ ꯃꯩꯗ ꯑꯩ ꯆꯣꯡꯁꯤꯜꯂꯨ ꯍꯥꯏꯕ꯭ꯔꯣ? ꯇꯥꯎ, ꯂꯨꯍꯣꯡꯗ꯭ꯔꯤꯕꯤ ꯄꯥꯈꯪ ꯂꯩꯁꯥꯕꯤ ꯑꯣꯏꯔꯤꯕ ꯃꯈꯣꯏ ꯑꯅꯤꯅ ꯍꯟꯗꯛ ꯊꯣꯛꯏꯕ ꯊꯧꯗꯣꯛ ꯑꯁꯤ, ꯏꯇꯥꯎ, ꯑꯩ ꯂꯩꯐꯝ ꯆꯥꯐꯝ ꯈꯪꯗꯦ, ꯃꯤ ꯃꯃꯥꯡꯗ ꯑꯩ ꯁꯤꯕꯅ ꯐꯔꯦ, ꯏꯇꯥꯎ꯫ ꯂꯨꯍꯣꯡꯗ꯭ꯔꯤꯕꯤ ꯂꯩꯁꯥꯕꯤ ꯄꯥꯈꯪ ꯃꯈꯣꯏꯅ ꯍꯟꯗꯛ ꯊꯣꯛꯂꯤꯕ ꯊꯧꯗꯣꯛ ꯑꯁꯦ ꯑꯩꯒꯤꯗꯃꯛꯇꯗꯤ ꯂꯥꯏꯕꯛ ꯌꯥꯝ ꯐꯕꯅꯤ꯫ ꯀꯔꯤ? ꯃꯁꯤꯗ ꯀꯅꯥꯅ ꯀꯔꯤ ꯌꯦꯠꯇꯣꯔꯤ ꯑꯩꯉꯣꯟꯗ? ꯂꯩꯀꯥꯏꯅ ꯀꯔꯤ ꯍꯥꯏꯗꯣꯔꯤ? ꯅꯪ ꯑꯩ ꯏꯆꯥꯒꯤ ꯄꯥꯎ ꯇꯥꯔꯕ ꯅꯠꯇ꯭ꯔꯣ ꯅꯪ? ꯀꯔꯤ ꯄꯥꯎ? ꯅꯪ ꯑꯩ ꯏꯆꯥꯒꯤ ꯄꯥꯎ ꯇꯥꯕ ꯅꯠꯇ꯭ꯔꯣ? ꯅꯪ ꯍꯧꯖꯤꯛ ꯈꯪꯖꯤꯜꯂꯤꯗꯨ ꯀꯔꯤ? ꯑꯩ ꯏꯆꯥꯗꯨ ꯃꯥꯑꯣꯏꯁ ꯂꯥꯜꯍꯧꯕꯅ ꯁꯤꯂꯣꯡꯗꯒꯤ ꯐꯥꯈ꯭ꯔꯦ꯫ ꯁꯤꯂꯣꯡꯗꯒꯤ ꯐꯥꯈ꯭ꯔꯦ꯫ ꯏꯆꯥ ꯅꯨꯄꯥꯗꯣ ꯃꯊꯟꯇꯅꯤ ꯂꯩꯔꯤꯁꯦ꯫ ꯀꯩꯗꯧꯉꯩ ꯊꯥꯗꯣꯔꯛꯀꯅꯤ ꯈꯪꯗꯦ꯫ ꯃꯥꯑꯣꯏꯁꯀꯤ ꯃꯤꯂꯤꯁꯤꯌꯥ ꯃꯌꯥꯝꯗꯣ ꯏꯟꯗꯤꯌꯥ ꯒꯣꯔꯃꯦꯟꯅ ꯊꯥꯗꯣꯛꯇ꯭ꯔꯒꯗꯤ ꯑꯩ ꯏꯆꯥꯅꯨꯄꯥ ꯊꯥꯗꯣꯛꯑꯣꯏ ꯍꯥꯏꯔꯦ꯫ ꯃꯁꯤꯗ ꯑꯩꯈꯣꯏꯒꯤꯗꯤ ꯃꯤꯁꯤꯡ ꯌꯥꯝꯖꯗꯕ ꯀꯝꯃ꯭ꯌꯨꯅꯤꯇꯤꯅꯤꯅ ꯑꯩꯈꯣꯏꯅ ꯁ꯭ꯇ꯭ꯔꯥꯏꯛ ꯇꯧꯕꯗꯣ ꯇꯥꯕꯤꯔꯣꯏꯗꯧꯔꯤ꯫ ꯏꯟꯗꯤꯌꯥ ꯒꯣꯔꯃꯦꯟꯅ ꯍꯥꯠꯄꯤꯔꯣꯏꯗꯧꯔꯤ꯫ ꯃꯁꯤꯒꯤ ꯃꯔꯛꯁꯤꯗ ꯏꯆꯥꯁꯤ ꯂꯥꯛꯈꯤꯗ꯭ꯔꯥ ꯂꯥꯛꯑꯣꯏꯗ꯭ꯔꯥ, ꯂꯥꯛꯈꯤꯗ꯭ꯔꯥ ꯂꯥꯛꯑꯣꯏꯗ꯭ꯔꯥ, ꯀꯅꯥꯒ ꯋꯥꯔꯤ ꯁꯥꯟꯅꯔꯒ ꯄꯥꯎ ꯐꯥꯎꯅꯒꯗꯒꯦꯅ ꯈꯟꯗ ꯅꯪꯒꯤ ꯅꯅꯥꯛꯇ ꯂꯥꯛꯑꯒ, ꯏꯁ, ꯑꯩꯒꯤ ꯏꯆꯥꯅ ꯅꯪꯒꯤ ꯅꯆꯥꯅꯨꯄꯤꯒꯤ ꯃꯐꯝꯗ ꯑꯉꯥꯡ ꯑꯃ ꯁꯤꯟꯅꯔꯝꯕꯗꯨꯕꯨ ꯅꯪꯅ ꯇꯥꯟꯊꯣꯛꯅꯦ ꯇꯧꯔꯝꯃꯤꯁꯦ ꯅꯪ ꯑꯩ ꯌꯦꯡꯅꯕ ꯅꯠꯇ꯭ꯔꯣ? ꯏꯇꯥꯎ, ꯏꯇꯥꯎꯒꯤꯗꯨꯅ ꯃꯈꯜ ꯑꯃꯅꯤ, ꯑꯩꯒꯤꯁꯤꯅ ꯃꯈꯜ ꯑꯃꯅꯤ, ꯏꯇꯥꯎ, ꯈꯦꯠꯅꯩ꯫ ꯌꯥꯔꯦ꯫ ꯌꯥꯝꯅ ꯈꯦꯠꯅꯩ, ꯏꯇꯥꯎ꯫ ꯌꯥꯔꯦ, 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 ꯃꯈꯜ ꯑꯣꯏꯔꯗꯤ ꯌꯥꯔꯦ꯫ ꯑꯉꯥꯡꯗꯣ ꯀꯥꯏꯗ ꯄꯨꯊꯣꯔꯛꯑꯣ, ꯑꯩ ꯄꯝꯅꯤꯡꯕꯅ ꯉꯥꯎꯔꯦ꯫ ꯑꯩꯒꯤꯗꯤꯅꯦ, ꯑꯗꯨ ꯑꯉꯥꯡꯗꯨꯃ ꯂꯩꯔꯝꯗ꯭ꯔꯗꯤ ꯑꯩ ꯁꯥꯒꯩ ꯃꯨꯠꯇꯣꯔꯤꯌꯦ, ꯑꯩ ꯈꯪꯉꯦ꯫ ꯑꯩꯒꯤ ꯁꯥꯒꯩꯅꯦ, ꯅꯪꯅ ꯁꯣꯝꯗ ꯐꯨꯠꯕꯣꯜ ꯀꯥꯎꯗꯧꯅ ꯀꯥꯎꯒꯦ ꯇꯧꯔꯤ ꯄꯣꯠꯁꯛꯇꯣ ꯑꯩꯗꯤ ꯃꯅꯤꯅꯤꯅꯦ꯫ ꯄꯨꯊꯣꯔꯛꯑꯣ, ꯄꯨꯊꯣꯔꯛꯑꯣ꯫ ꯍꯦ! ꯕꯦꯝꯃ! ꯍꯦ, ꯕꯦꯝꯃ! ꯀꯩꯝꯇ ꯗꯔꯀꯥꯔ ꯂꯩꯇꯦ꯫ ꯑꯩꯗꯤ ꯂꯨꯍꯣꯡꯕ ꯈꯪꯗꯦ, ꯂꯨꯍꯣꯡꯗꯕ ꯈꯪꯗꯦ, ꯏꯆꯥꯅ ꯂꯧꯔꯝꯃꯦ, ꯑꯩ ꯏꯃꯧꯅꯤ ꯂꯣꯏꯔꯦ꯫ ꯅꯣꯏ ꯗꯦꯕ ꯀꯔꯃ ꯇꯧꯔ ꯂꯩꯍꯧꯔꯣ, ꯑꯩꯈꯣꯏꯗꯤ ꯍ꯭ꯌꯨꯃꯦꯟ ꯁꯥꯔꯚꯤꯁ ꯇꯧꯔꯒꯦ ꯑꯩꯈꯣꯏ ꯍꯧꯖꯤꯛ꯫ ꯀꯥꯏ ꯂꯩꯔꯦ? ꯑꯩ ꯉꯁꯤꯗꯒꯤꯅꯦ, ꯑꯩ ꯃꯟꯇ꯭ꯔꯤ ꯐꯝ ꯊꯥꯗꯣꯛꯀꯅꯤ ꯍꯧꯖꯤꯛ꯫ ꯑꯩ ꯄ꯭ꯔꯖꯥꯒꯤ ꯁꯦꯕꯥ ꯇꯧꯔꯣꯏ꯫ ꯃꯔꯨꯞ ꯃꯄꯥꯡꯒꯤ ꯁꯦꯕꯥ ꯇꯧꯔꯣꯏ꯫ ꯑꯩ ꯏꯁꯥꯒꯤ ꯁꯦꯕꯥ ꯇꯧꯅꯤ ꯍꯧꯖꯤꯛ, ꯑꯩ ꯍꯧꯖꯤꯛ꯫ ꯅꯆꯥꯅꯨꯄꯤꯁꯦ, ꯅꯪ ꯗꯣꯛꯇꯔ ꯇꯝꯗ ꯄꯩꯁꯥ ꯀꯌꯥ ꯆꯪꯈꯤ? ꯍꯧꯖꯤꯛ ꯄꯩꯁꯥ ꯊꯤꯒꯦ꯫ ꯇꯨꯃꯤꯟꯅ ꯂꯩꯒꯦ, ꯀꯣꯡꯅ ꯂꯩꯔꯣꯏ꯫ ꯗꯥꯛꯇꯔ ꯇꯝꯗ ꯄꯩꯁꯥ ꯆꯪꯈꯤꯗ ꯍꯥꯏꯔꯣ꯫ ꯑꯩ ꯍꯣꯁꯄꯤꯇꯥꯜ ꯂꯤꯡꯈꯠꯀꯦ ꯍꯧꯖꯤꯛ꯫ ꯍꯣꯁꯄꯤꯇꯥꯜ ꯂꯤꯡꯈꯠꯂꯒꯅꯦ, ꯑꯅꯥ ꯃꯌꯥꯝꯁꯦ ꯀꯔꯕꯥꯔ ꯇꯧꯔꯒꯕ ꯑꯩꯁꯨ ꯇꯧꯔꯒꯦ ꯍꯧꯖꯤꯛ, ꯇꯧꯔꯒꯦ, ꯇꯧꯔꯒꯦ, ꯇꯧꯔꯒꯦ꯫ ꯇꯥꯎ, ꯏꯀꯥꯏꯕꯅ ꯃꯩꯁꯥ ꯈꯥꯡꯉꯤ ꯅꯉꯣꯟꯗ ꯑꯗꯨꯝꯅ ꯀꯔꯦꯝꯅꯒꯅꯨ, ꯏꯇꯥꯎ꯫ ꯀꯔꯦꯝꯅꯕ ꯅꯠꯇꯦ꯫ ꯑꯉꯥꯡꯁꯤꯁꯨꯅꯦ, ꯅꯪꯅ ꯍꯧꯖꯤꯛ ꯌꯥꯝ ꯉꯥꯡꯕ ꯃꯇꯝꯗ ꯑꯉꯥꯡ ꯑꯃ ꯄꯨꯁꯜꯂꯛꯄꯩ ꯋꯥꯔꯤ ꯌꯥꯝ ꯉꯥꯡꯈ꯭ꯔꯦꯅ꯫ ꯑꯉꯥꯡꯁꯦ ꯑꯃꯨꯜ ꯀꯧꯇꯥ ꯀꯌꯥ ꯑꯦꯛꯁꯄꯦꯟ ꯇꯧꯈ꯭ꯔꯦ? ꯍꯪꯒ꯭ꯔꯤꯁ ꯀꯌꯥ ꯂꯩꯈ꯭ꯔꯦ? ꯁꯠ ꯁꯠ ꯍꯧꯖꯤꯛ ꯑꯦꯀꯥꯎꯟ ꯑꯃ ꯄꯤꯌꯨ꯫ ꯆꯦꯛ ꯏꯌꯨꯔꯣ, ꯆꯦꯛ ꯏꯌꯨꯔꯣ? ꯇꯥꯎ, ꯑꯩꯉꯣꯟꯗ ꯏꯀꯥꯏꯅꯨ, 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 ꯄꯩꯁꯥ ꯂꯧꯔꯣ꯫ ꯑꯩꯉꯣꯟꯗ ꯀꯔꯦꯝꯅꯒꯅꯨ, ꯏꯇꯥꯎ꯫ ꯀꯔꯦꯝꯅꯕ ꯅꯠꯇꯦ, ꯍꯧꯖꯤꯛ ꯄꯨꯔꯗꯕꯅꯤ꯫ ꯑꯣꯏ, ꯄꯥꯒꯤ ꯏꯕꯦꯝꯃ! ꯍꯦ, ꯅꯣꯏ ꯁ꯭ꯋꯥꯏꯗ ꯉꯥꯛꯇ ꯈꯠꯅ ꯈꯠꯅ ꯂꯩꯗꯣꯏ ꯁꯔꯨꯛ ꯑꯥꯗ ꯅꯨꯡꯉꯥꯏꯅ ꯂꯩꯁꯤ꯫ ꯅꯃꯥꯗꯣ ꯌꯥꯝ ꯐꯕꯖꯥꯠꯅꯤꯍꯦ꯫ ꯅꯃꯥꯅꯅꯦ ꯍꯧꯖꯤꯛꯇꯤꯅꯦ ꯁꯅꯥꯁꯨ ꯕꯣꯔꯥ ꯑꯃ ꯁꯥꯖꯜꯂꯨꯔꯒ ꯁꯤꯌꯨ ꯍꯥꯏꯕ ꯌꯥꯗ꯭ꯔꯦ꯫ ꯅꯪꯅ ꯂꯣꯏ ꯁꯤꯗꯣꯏꯅꯤꯅꯦ, ꯏꯃꯧ ꯏꯕꯦꯝꯃ꯫ ꯁꯅꯥ ꯃꯌꯥꯝꯗꯣ ꯅꯪꯅꯅꯦ ꯁꯤꯗꯣꯏꯅꯤ ꯅꯪ꯫ ꯑꯩꯅ ꯆꯍꯤ 5 ꯃꯟꯇ꯭ꯔꯤ ꯑꯣꯏꯕꯩꯁꯦ ꯑꯩ ꯀꯔꯤꯝ ꯇꯧꯍꯧꯗꯦ, ꯁꯅꯥ ꯕꯣꯔꯥ ꯑꯃꯗꯤ ꯁꯥꯍꯧꯔꯦ꯫ ꯑꯗꯨ ꯅꯪꯒꯤ ꯉꯥꯛꯇ ꯑꯣꯏꯗꯣꯏꯅꯤꯀꯣ꯫ ꯆꯠꯂꯁꯤ꯫ ꯑꯉꯥꯡꯁꯦ ꯑꯏꯕ ꯏꯟꯅꯒꯗ꯭ꯔꯥ ꯅꯠꯇ꯭ꯔꯒ ꯕꯥꯔꯕꯦꯂꯤꯗ ꯄꯨꯅꯔꯁꯤꯔꯥ? ꯌꯥꯔꯦ, ꯏꯇꯥꯎ, ꯄꯨꯔꯣ, ꯌꯥꯔꯦ꯫ ꯑꯩ ꯍꯧꯖꯤꯛ ꯄꯨꯔꯒꯦ꯫ ꯌꯥꯔꯦ꯫ ꯚꯦꯔꯤ ꯒꯨꯗ, ꯅꯈꯨꯠ ꯁꯣꯛꯀꯦ ꯍꯦ꯫ ꯄꯤꯔꯛꯑꯣ꯫ ꯅꯈꯨꯠ ꯁꯣꯛꯀꯦꯅꯦ꯫ ꯏꯇꯥꯎ꯫ ꯁꯣꯛꯑꯣ, ꯅꯈꯨꯠ ꯑꯃꯣꯠꯄꯗꯣ ꯁꯣꯛꯅꯤꯡꯗꯦ꯫ ꯍꯥꯏ, ꯍꯥꯏ, ꯑꯉꯥꯡꯁꯤꯗꯤ ꯆꯠꯄ ꯍꯩꯔꯦꯅꯦ꯫ ꯃꯁꯤ ꯑꯉꯥꯡꯒꯤ ꯈꯨꯆꯠꯁꯤ ꯏꯆꯥ ꯅꯨꯄꯥꯅ ꯆꯠꯄꯗꯨ ꯃꯥꯟꯈ꯭ꯔꯦꯗꯀꯣ꯫ ꯑꯉꯥꯡꯁꯤ ꯈꯔ ꯃꯨꯛꯂꯞ ꯃꯨꯛꯂꯞ ꯇꯧꯔꯤꯁꯦ, ꯑꯩ ꯏꯆꯥꯗꯨ ꯃꯨꯛꯂꯞ ꯃꯨꯛꯂꯞ ꯇꯧꯕꯅꯤꯅꯦ꯫ ꯑꯣ, ꯏꯕꯦꯝꯃ, ꯅꯣꯏ ꯂꯣꯏꯁꯜꯂꯣ꯫ ꯅꯍꯣꯡ ꯑꯝꯇ ꯄꯨꯔꯛꯑꯣ, ꯑꯩ ꯑꯉꯥꯡ ꯄꯣꯒꯦ꯫ ꯑꯩ ꯑꯉꯥꯡ ꯌꯥꯝ ꯄꯣꯅꯤꯡꯉꯤ꯫ ꯏꯆꯥꯒꯤ ꯃꯁꯛꯁꯦ ꯑꯉꯥꯡꯁꯤ ꯌꯦꯡꯉꯒ ꯑꯩ ꯄꯦꯟꯈ꯭ꯔꯦ꯫ ꯏꯇꯥꯎ, ꯑꯩ ꯆꯠꯂꯒꯦ꯫ ꯄꯩꯁꯥ ꯄꯤꯔꯛꯀꯅꯤ, ꯅꯪ ꯀꯥꯎꯅꯨꯀꯣ꯫ ꯑꯩ ꯄꯩꯁꯥ ꯄꯥꯏꯕꯤꯅꯤ꯫ ꯑꯩ ꯅꯆꯥꯅꯨꯄꯤꯁꯦ ꯗꯣꯛꯇꯔ ꯑꯣꯏꯍꯜꯂꯒꯦ, ꯑꯩ ꯍꯣꯁꯄꯤꯇꯥꯜ ꯂꯤꯡꯈꯠꯂꯒꯦ꯫ ꯑꯉꯥꯡ ꯃꯌꯥꯝꯁꯦ ꯁꯦꯝꯒꯠꯂꯒꯦꯀꯣ꯫ ꯅꯪ ꯑꯗꯨꯝ ꯅꯨꯡꯉꯥꯏꯌꯨꯀꯣ, ꯅꯨꯡꯉꯥꯏꯌꯨ꯫ ꯅꯆꯥ ꯇꯥꯟꯊꯣꯛꯑꯣ, ꯅꯨꯄꯥꯗꯨꯁꯨ ꯇꯥꯟꯊꯣꯛꯑꯣ, ꯅꯨꯄꯤ ꯑꯃ ꯀꯣꯏꯍꯜꯂꯒ ꯇꯥꯟꯊꯣꯛꯑꯣ꯫ ꯄꯨꯈ꯭ꯔꯦꯅꯦ꯫ ꯃꯃꯥ ꯃꯆꯥ ꯑꯉꯥꯡꯁꯨ ꯄꯨꯈ꯭ꯔꯦꯅꯦ꯫ ꯏꯁ, ꯀꯔꯤꯒꯤꯅꯣ? ꯃꯃꯥ ꯃꯆꯥ ꯄꯨꯈ꯭ꯔ ꯃꯇꯨꯡꯗ ꯊꯃꯣꯏ ꯑꯁꯤꯅ ꯅꯨꯡꯁꯤꯕ ꯐꯥꯎꯔꯛꯏꯕꯗꯤ ꯀꯔꯤꯒꯤꯅꯣ? ꯊꯃꯣꯏ ꯑꯁꯤꯅ ꯃꯤꯅꯨꯡꯁꯤ ꯐꯥꯎꯔꯛꯏꯕꯗꯤ ꯀꯔꯤ? ꯃꯥꯏꯊꯣꯡ, ꯃꯥꯏꯊꯣꯡ, ꯅꯪ ꯅꯍꯥꯟ ꯌꯥꯝ ꯁꯥꯎꯗꯥꯏꯅꯦ? ꯍꯥ? ꯅꯪ ꯅꯍꯥꯟ ꯌꯥꯝ ꯁꯥꯎꯗꯥꯏꯅꯦ, ꯃꯥꯏꯊꯣꯡ? ꯅꯪ ꯅꯍꯥꯟ ꯌꯥꯝ ꯁꯥꯎꯗꯥꯏꯅꯦ? ꯑꯌꯣ! ꯁꯥꯎꯈꯣꯗꯅ! ꯁꯥꯎꯈꯣꯗꯅ! ꯊꯝꯃꯣꯏ! ꯊꯝꯃꯣꯏ! ꯅꯪ ꯐꯥꯖꯜꯂꯨ! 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 ꯃꯥꯏꯊꯣꯡ! ꯅꯪ ꯁꯥꯎꯈꯣꯗꯅ! ꯁꯥꯎꯈꯣꯗꯅ! ꯅꯪ ꯀꯅꯥ? ꯅꯪ ꯂꯩꯁꯥꯕꯤ ꯅꯠꯇ꯭ꯔꯥ? ꯑꯗꯨꯁꯨ ꯈꯨꯟꯒꯤ ꯅꯤꯡꯊꯧꯒꯤ ꯃꯆꯥꯅꯨꯄꯤ꯫ ꯑꯩꯅ ꯆꯤꯡꯒꯤ ꯂꯥꯜꯍꯧꯕꯒꯤ ꯂꯤꯗꯔ꯫ ꯍꯦ, ꯅꯪ ꯑꯉꯥꯡꯗꯣ ꯃꯥꯡꯍꯟꯈꯣ꯫ ꯅꯂꯥꯗ ꯊꯥꯗꯒꯦꯔꯥ? ꯗꯁꯕꯤꯟꯗ ꯂꯪꯊꯣꯛꯀꯦꯔꯥ? ꯈꯣꯡꯕꯥꯟꯗ ꯍꯨꯟꯗꯣꯛꯀꯦꯔꯥ? ꯑꯩ ꯈꯪꯗꯦ꯫ ꯍꯦ, ꯅꯪ ꯑꯩ ꯃꯤꯌꯥꯝꯅ ꯄꯥꯈꯪ ꯂꯩꯁꯥ ꯑꯣꯏꯅ ꯎꯔꯤ꯫ ꯅꯪ ꯑꯉꯥꯡꯗꯣ ꯃꯥꯡꯍꯟꯒꯗꯕꯅꯤ꯫ ꯍꯦ, ꯑꯩꯈꯣꯏ ꯑꯅꯤ ꯃꯦꯔꯦꯖ ꯇꯧꯗꯅ ꯑꯉꯥꯡ ꯂꯩꯕ ꯌꯥꯔꯣꯏ꯫ ꯅꯪꯅ ꯑꯉꯥꯡ ꯄꯥꯝꯂꯕꯗꯤ ꯑꯩꯈꯣꯏ ꯑꯅꯤ ꯃꯦꯔꯦꯖ ꯇꯧꯔꯒ ꯐꯪꯒꯗꯕ꯫ ꯍꯦ, ꯅꯪꯅ ꯑꯉꯥꯡꯗꯨ ꯑꯩꯒꯤ ꯏꯅꯥꯛꯇ ꯂꯥꯛꯄꯗ ꯄꯨꯔꯛꯂꯕꯗꯤ ꯅꯪꯁꯨ ꯑꯉꯥꯡꯁꯨ ꯑꯩꯅ ꯅꯣꯡꯃꯩꯅ ꯀꯥꯞꯇꯨꯅ ꯍꯥꯠꯀꯅꯤ꯫ ꯃꯁꯦ ꯑꯩꯒꯤ ꯄ꯭ꯔꯣꯃꯤꯁꯅꯤ꯫ ꯖꯣꯟ, ꯅꯪꯁꯦ ꯑꯣꯟꯊꯣꯛꯅꯁꯨ ꯐꯠꯇꯦꯗ꯫ ꯅꯁꯥꯒꯤ ꯍꯦꯛ ꯅꯆꯥꯁꯨ ꯍꯥꯠꯇꯣꯛꯀꯣ ꯍꯥꯏꯕ ꯉꯝꯃꯦ꯫ ꯃꯔꯝ ꯑꯗꯨꯅ ꯂꯨꯍꯣꯡꯕ ꯆꯍꯤ 15 ꯁꯨꯔꯁꯨ ꯏꯃꯤꯠꯇ ꯏꯆꯥ ꯑꯃꯠꯇ ꯎꯕ ꯐꯪꯗꯕ꯫ ꯂꯩꯁꯪꯅꯨ꯫ ꯂꯩꯁꯪꯅꯨ꯫ ꯁꯦ, 1 ꯀ꯭ꯔꯣꯔ꯫ 75%ꯅꯀꯣ, ꯆꯤꯡꯒꯤ ꯂꯥꯜꯍꯧꯕꯁꯤꯡꯗ ꯊꯥꯗꯒꯗꯕ꯫ ꯑꯗꯨꯒꯀꯣ, 25%ꯅ ꯑꯩꯈꯣꯏꯒꯤ, ꯑꯩꯒꯤ꯫ ꯁꯦ, ꯆꯦꯛꯁꯤꯟꯅ ꯊꯝꯃꯨꯀꯣ꯫ ꯖꯣꯟ, ꯅꯪ ꯀꯔꯤꯒꯤ ꯑꯩꯅ ꯍꯥꯏꯕ ꯌꯥꯗꯕ꯭ꯔꯥ? ꯂꯩꯁꯅꯨ, ꯀꯔꯤ ꯇꯧꯔꯦ? ꯁꯦꯜꯁꯤ ꯀꯗꯥꯏꯗꯒꯤꯔꯥ? ꯅꯪꯅ ꯁꯦꯡꯅ ꯍꯥꯏꯗ꯭ꯔꯕꯗꯤ ꯑꯩ ꯊꯦꯡꯕꯁꯨ ꯊꯦꯡꯂꯣꯏ꯫ ꯂꯩꯁꯅꯨ, ꯅꯪꯁꯤꯗꯤ ꯑꯗꯨꯝ ꯄꯪꯇꯨꯅ ꯂꯩꯕ꯫ ꯍꯣꯏ, ꯅꯪ ꯅꯠꯇꯕꯀꯣ, ꯑꯇꯣꯞꯄ ꯅꯨꯄꯤ ꯑꯣꯏꯔꯝꯂꯕꯗꯤ ꯉꯁꯥꯏꯅ ꯍꯥꯏꯗ꯭ꯔꯕꯁꯨ ꯁꯦꯜ ꯊꯤꯅꯤꯡꯕꯒꯤ ꯋꯥꯈꯜꯅ ꯃꯈꯨꯠ ꯃꯁꯥꯗꯨ ꯃꯔꯦꯡ ꯃꯔꯦꯡ ꯉꯁꯥꯏ ꯑꯩꯅ ꯊꯤꯈ꯭ꯔꯅꯤ꯫ ꯑꯗꯨꯒ ꯅꯪꯗꯤ ꯀꯔꯤꯒꯤꯔꯥ ꯁꯦꯜꯒꯤ ꯃꯔꯝꯁꯨ ꯍꯪꯕ, ꯑꯩꯕꯨꯁꯨ ꯍꯦꯛꯇ ꯁꯥꯎꯍꯟꯕ ꯇꯧꯒꯅꯨꯅꯦ꯫ ꯖꯣꯟ, ꯅꯨꯄꯤ ꯑꯇꯩꯒꯤ ꯋꯥꯈꯜꯒ ꯑꯩꯒ ꯃꯥꯟꯅꯗꯦ ꯍꯥꯏꯕ ꯍꯧꯖꯤꯛꯁꯨ ꯈꯪꯗꯦ꯫ ꯂꯩꯁꯅꯨ꯫ ꯑꯩꯗꯤ ꯃꯤ ꯍꯥꯠꯄ, ꯂꯨꯠ ꯇꯧꯕꯒꯤ ꯁꯦꯜ ꯄꯥꯝꯗꯦ꯫ ꯏꯁꯥꯒꯤ ꯑꯁꯦꯡꯕ ꯍꯨꯃꯥꯡ ꯃꯃꯜ ꯄꯥꯝꯃꯦ꯫ ꯃꯇꯝ ꯑꯃꯗ ꯑꯩ ꯅꯪꯕꯨ ꯌꯥꯝꯅ ꯀꯤꯔꯝꯃꯤ꯫ ꯑꯗꯨꯕꯨ ꯅꯪꯒꯤ ꯑꯁꯦꯡꯕ ꯈꯪꯂꯛꯄꯁꯤꯗ ꯑꯩ ꯅꯪꯕꯨ ꯇꯨꯀꯠꯆꯕꯅꯦ꯫ ꯂꯩꯁꯅꯨ! ꯂꯩꯁꯅꯨ, ꯁꯦ, ꯑꯩꯅꯀꯣ ꯆꯤꯡꯊꯛꯁꯤꯗ ꯋꯥꯅ ꯁꯦꯜꯁꯦ ꯄꯨꯗꯨꯅ ꯀꯥꯔꯛꯄꯅꯦ꯫ ꯑꯩꯕꯨ ꯁꯥꯎꯍꯟꯒꯅꯨ, ꯁꯥꯎꯅꯕꯁꯨ ꯍꯥꯏꯒꯅꯨ꯫ ꯑꯩꯅ ꯁꯥꯎꯔꯕꯗꯤꯀꯣ, ꯅꯪ ꯑꯐꯕ ꯑꯣꯏꯔꯣꯏꯀꯣ꯫ ꯖꯣꯟ, ꯅꯪ ꯑꯆꯨꯝꯕ ꯍꯥꯏꯕꯗꯨ ꯀꯔꯤꯁꯨ ꯈꯪꯗꯦ꯫ ꯂꯥꯜꯍꯧꯕ ꯑꯃꯒꯤ ꯀꯃꯥꯟꯗꯔ, ꯂꯤꯗꯔ ꯑꯣꯏꯔꯒ ꯑꯆꯨꯝ ꯑꯔꯥꯜ ꯈꯪꯗ꯭ꯔꯕꯗꯤ ꯂꯩꯕꯥꯛꯁꯦ ꯃꯤꯍꯥꯠꯄ ꯉꯥꯛꯇ ꯉꯥꯏꯒꯅꯤꯌꯦ꯫ ꯀꯔꯤ? ꯑꯩꯕꯨ ꯑꯆꯨꯝ ꯑꯔꯥꯟ ꯈꯪꯗꯕ ꯂꯤꯗꯔꯅꯤ ꯍꯥꯏꯕ? ꯍꯦ, ꯅꯪ ꯈꯪꯗꯦ? ꯑꯩꯒꯤ ꯍꯥꯏ ꯀꯃꯥꯟꯁꯤꯡꯅꯀꯣ ꯑꯩꯕꯨ ꯌꯥꯝꯅ ꯊꯥꯒꯠꯄꯅꯦ꯫ ꯑꯩꯅ ꯆꯠꯈꯤꯕ ꯊꯕꯛ ꯑꯃꯠꯇ ꯃꯥꯏ ꯄꯥꯛꯇꯕ ꯌꯥꯎꯗꯦ ꯍꯥꯏꯗꯨꯅ ꯑꯩꯕꯨ ꯀꯤꯡ ꯖꯣꯟ ꯍꯥꯏꯅ ꯈꯪꯅꯕꯅꯤꯀꯣ꯫ ꯅꯁꯥꯒꯤ ꯅꯥꯄꯜꯅ ꯍꯦꯟꯃꯟꯈꯤꯕꯅ ꯅꯪ ꯑꯆꯨꯝꯕ ꯍꯥꯏꯕꯗꯣ ꯀꯔꯤꯁꯨ ꯈꯪꯗꯦ꯫ ꯖꯣꯟ, ꯅꯪ ꯃꯨꯟꯅ ꯈꯜꯂꯣ꯫ ꯅꯪꯅ ꯉꯁꯤ ꯃꯤꯉꯣꯟꯗꯒꯤ ꯅꯝꯗꯨꯅ ꯂꯧꯕ ꯁꯦꯜꯅ ꯅꯪꯕꯨ ꯍꯌꯦꯡ ꯀꯟꯕꯤꯕ ꯉꯝꯂꯣꯏꯌꯦ꯫ ꯅꯪꯒꯤ ꯅꯃꯤꯗꯒꯤꯁꯨ ꯍꯦꯟꯅ ꯂꯩꯔꯣꯏ꯫ ꯑꯩꯒꯤ ꯏꯃꯤꯗꯒꯤ ꯍꯦꯟꯅ ꯂꯩꯔꯣꯏ ꯍꯥꯏꯕꯀꯣ? ꯑꯦ, ꯑꯩꯒꯤ ꯆꯤꯡꯒꯤ ꯂꯥꯟꯃꯤ ꯈꯨꯗꯤꯡꯃꯛꯅꯀꯣ ꯑꯩꯕꯨ ꯎꯕꯗ ꯃꯀꯣꯛ ꯅꯣꯟꯕ꯫ ꯅꯪ ꯈꯪꯗꯦ? ꯀꯗꯥꯏꯗꯒꯤ ꯈꯪꯒꯅꯤ? ꯅꯪꯗꯤꯀꯣ ꯅꯤꯡꯊꯧꯒꯤ ꯃꯆꯥꯈꯛ ꯑꯣꯏꯕꯅꯤꯅ ꯈꯪꯂꯣꯏ꯫ ꯅꯪꯗꯤ ꯑꯄꯪꯕꯤꯅꯦ, ꯑꯄꯪꯕꯤ! ꯖꯣꯟ, ꯅꯪꯅ ꯍꯨꯔꯥꯜꯂꯛꯄ ꯁꯦꯜꯁꯦ ꯄꯨꯈꯣ, ꯀꯅꯥꯗꯔꯥ ꯄꯤꯈꯣ꯫ ꯑꯁꯤꯒꯨꯝꯕ ꯁꯩꯇꯥꯟꯒꯤ ꯁꯦꯜꯁꯤꯅ ꯑꯩ ꯍꯤꯡꯕ ꯄꯥꯝꯗꯦ꯫ ꯅꯪꯁꯨ ꯁꯩꯇꯥꯟ ꯑꯃꯅꯦ꯫ ꯑꯩꯕꯨ ꯁꯩꯇꯥꯟ ꯍꯥꯏꯕ? ꯃꯥꯅꯦ, ꯅꯪ ꯁꯩꯇꯥꯟꯅꯦ꯫ ꯑꯩꯕꯨ ꯁꯩꯇꯥꯟ? ꯑꯩꯕꯨ ꯁꯩꯇꯥꯟ? ꯑꯩꯕꯨ ꯁꯩꯇꯥꯟ? ꯃꯥꯅꯦ꯫ ꯑꯩꯕꯨ ꯁꯩꯇꯥꯟ! ꯍꯦ! ꯅꯪꯀꯣ, ꯃꯇꯨꯡꯗ ꯑꯃꯨꯛ ꯍꯥꯏꯔꯕꯗꯤ ꯆꯤꯡꯒꯤ ꯂꯥꯜꯍꯧꯕꯁꯤꯡꯒꯤ ꯌꯦꯛꯅꯕꯅꯤ ꯍꯥꯏꯗꯨꯅ ꯅꯪꯕꯨ ꯑꯩꯅ ꯀꯥꯞꯇꯨꯅ ꯍꯥꯠꯀꯗꯕ꯫ ꯍꯥꯠꯂꯣ! ꯑꯩꯕꯨ ꯀꯥꯞꯇꯨꯅ ꯍꯥꯠꯂꯣ! ꯑꯆꯨꯝꯕ ꯍꯥꯏꯔꯒ ꯁꯥꯎꯕ, ꯒꯥꯔꯤ ꯈꯔ ꯂꯨꯠ ꯇꯧꯕ, ꯅꯨꯄꯤ ꯑꯉꯥꯡ ꯀꯥꯞꯇꯨꯅ ꯐꯥꯗꯨꯅ ꯔꯦꯟꯁꯝ ꯇꯥꯟꯕ, ꯃꯤꯍꯥꯠꯄꯅꯤ, ꯅꯈꯣꯏꯗꯤ ꯀꯤꯂꯔꯅꯦ! ꯃꯥꯅꯦ! ꯑꯩꯈꯣꯏꯗꯤꯀꯣ ꯀꯤꯂꯔ! ꯑꯩꯈꯣꯏꯗꯤ ꯀꯤꯂꯔ! ꯑꯩꯈꯣꯏꯅ ꯍꯥꯏꯕ ꯌꯥꯗ꯭ꯔꯕꯗꯤ ꯍꯥꯠꯄ ꯇꯥꯕ! ꯑꯗꯨꯅꯅꯦ ꯅꯁꯥꯒꯤ ꯅꯆꯥꯁꯨ ꯍꯥꯠꯇꯣꯛꯈꯣ ꯍꯥꯏꯕ ꯉꯝꯕ꯫ ꯖꯣꯟ, ꯅꯪ ꯌꯥꯝꯅ ꯁꯥꯊꯤꯕ ꯃꯤꯅꯦ! ꯍꯣꯏ! ꯅꯪꯅ ꯍꯦꯟꯅ ꯁꯥꯊꯤꯕꯤ ꯃꯃꯥꯅꯦ! ꯅꯊꯥ ꯅꯨꯡꯒꯤ ꯅꯆꯥꯕꯨ ꯑꯩꯒꯤ ꯋꯥ ꯈꯔꯗꯒꯤ ꯂꯪꯊꯣꯛꯄ ꯉꯝꯕꯤ ꯅꯪꯕꯨ ꯑꯁꯤꯕꯤ ꯃꯃꯥꯔꯣ? ꯃꯥꯅꯦ, ꯑꯩꯒꯤ ꯏꯊꯥꯅꯨꯡꯒꯤ ꯏꯆꯥꯕꯨ ꯂꯪꯊꯣꯛꯄ ꯉꯝꯃꯤ, ꯃꯆꯥꯕꯨ ꯅꯨꯡꯁꯤꯕ ꯈꯪꯗꯕꯤ ꯃꯃꯥꯅꯦ꯫ ꯃꯔꯝ ꯑꯗꯨꯅ ꯏꯃꯤꯠꯇ ꯏꯆꯥ ꯑꯃꯠꯇ ꯎꯕ ꯐꯪꯗꯕ꯫ ꯅꯪ ꯑꯩꯅ ꯏꯆꯥ ꯃꯥꯡꯍꯟꯈꯣ ꯍꯥꯏꯕꯒꯤ ꯃꯔꯝ ꯅꯪ ꯀꯔꯤꯁꯨ ꯈꯪꯗꯦ꯫ ꯑꯩꯅ ꯑꯉꯥꯡ ꯃꯥꯡꯍꯟꯈꯣ ꯍꯥꯏꯕꯒꯤ ꯃꯔꯝꯗꯤꯀꯣ, ꯑꯩꯒꯤ ꯏꯆꯥ ꯑꯣꯏꯔꯝꯂꯦ ꯈꯟꯗꯨꯅ ꯃꯥꯡꯍꯟꯈꯣ ꯍꯥꯏꯈꯤꯕꯅꯤꯀꯣ꯫ ꯅꯪꯅ ꯑꯩꯈꯣꯏꯗ ꯅꯝꯗꯨꯅ ꯂꯩꯁꯤꯜꯂꯒ, ꯑꯩꯕꯨ ꯑꯄꯪꯕꯤꯅꯤ ꯀꯤꯍꯜꯂꯒ ꯅꯝꯗꯨꯅ ꯂꯧꯕꯤꯕ, ꯑꯗꯨꯒ ꯊꯥ 5 ꯁꯨꯔꯛꯄꯗ ꯁꯤꯂꯣꯡꯗ ꯆꯠꯍꯟꯗꯨꯅ ꯂꯩꯍꯟꯈꯤꯕ ꯅꯠꯇ꯭ꯔꯥ? ꯑꯩꯅꯒ ꯋꯥ ꯉꯥꯡꯅꯕꯒꯤ ꯃꯇꯝ ꯂꯩꯇꯦ꯫ ꯅꯊ꯭ꯋꯥꯏꯗꯨ ꯀꯟꯕꯤꯅꯕ ꯍꯣꯠꯅꯔꯒ ꯑꯩꯕꯨ ꯁꯥꯎꯕ, ꯑꯩꯕꯨ ꯑꯣꯟꯁꯤꯟꯗꯨꯅ ꯉꯥꯡꯕ꯫ ꯑꯩꯀꯣ, ꯅꯪꯕꯨ ꯑꯩꯅ ꯂꯦꯝꯅ ꯈꯛ ꯊꯥꯔꯣꯏ꯫ ꯂꯨꯍꯣꯡꯕ ꯃꯇꯨꯡ ꯏꯃꯤꯠꯇ ꯏꯆꯥ ꯎꯕ ꯐꯪꯗꯕꯁꯦ ꯅꯪꯒꯤ ꯄꯥꯞꯅꯅꯦ꯫ ꯑꯩ ꯉꯁꯤꯗꯒꯤ ꯅꯪꯒꯤ ꯅꯅꯥꯛꯇ ꯃꯤꯀꯨꯞ ꯑꯃꯁꯨ ꯂꯩꯔꯣꯏ꯫ ꯑꯩ ꯌꯨꯝ ꯑꯁꯤ ꯊꯥꯗꯣꯛꯇꯨꯅ ꯑꯄꯥꯒꯤ ꯅꯥꯛꯇ ꯆꯠꯀꯅꯤ꯫ ꯑꯩ ꯆꯠꯀꯅꯤ꯫ ꯂꯩꯁꯅꯨ! ꯅꯪꯀꯣ ꯁꯥꯎꯒꯅꯨꯅꯦ꯫ ꯑꯩꯅ ꯁꯦꯜ ꯇꯥꯜꯂꯤꯕꯁꯦ ꯍꯌꯦꯡ ꯑꯍꯜꯒꯤ ꯃꯇꯝ ꯑꯣꯏꯔꯒ ꯑꯩꯈꯣꯏꯒꯤꯗꯃꯛ ꯀꯅꯥꯅ ꯃꯇꯦꯡ ꯄꯥꯡꯕꯤꯒꯅꯤ? ꯑꯩ ꯁꯦꯜ ꯇꯥꯟꯗꯕ ꯌꯥꯗꯕꯅꯤꯅꯀꯣ꯫ ꯑꯩꯈꯣꯏꯒꯤꯗꯤ ꯏꯆꯥꯁꯨ ꯂꯩꯇꯦ꯫ ꯑꯩ ꯁꯦꯜ ꯇꯥꯟꯗꯕ ꯌꯥꯗꯕꯅꯤꯅꯦ꯫ ꯁꯦꯜ ꯂꯩꯕꯗꯤꯀꯣ, ꯑꯩꯈꯣꯏꯒꯤꯗꯃꯛ ꯃꯇꯦꯡ ꯄꯥꯡꯕꯤꯕ ꯌꯥꯝ ꯂꯩꯒꯗꯕꯅꯤꯅꯦ꯫ ꯅꯪ ꯄꯪꯒꯅꯨꯅꯦ꯫ ꯑꯦ, ꯂꯩꯁꯪꯂꯨ꯫ ꯑꯦ, ꯂꯩꯁꯪꯂꯨ꯫ ꯀꯩꯅꯣꯅꯦ? ꯑꯣꯏ, ꯂꯩꯁꯪꯂꯨ꯫ ꯀꯩꯅꯣꯅꯦ, ꯂꯨꯁꯤ, ꯑꯦ꯫ ꯀꯅꯥ ꯀꯅꯥ ꯂꯩ? ꯍꯩ, ꯃꯃꯥ! ꯍꯩ, ꯃꯧꯗꯨ ꯀꯧꯊꯣꯔꯛꯑꯣ, ꯑꯉꯥꯡꯒꯤ ꯐꯨꯔꯤꯠꯁꯦ ꯌꯦꯡꯍꯟꯒꯦ꯫ ꯀꯩꯅꯣ ꯇꯧꯔꯝꯃꯤꯗꯣ? ꯑꯩ ꯏꯃꯨꯡꯁꯤ ꯃꯤ ꯋꯥꯠꯂꯤꯗ꯫ ꯑꯣ, ꯀꯩꯅꯣ ꯇꯧꯔꯤꯁꯤꯕꯣ? ꯑꯩ, ꯅꯨꯡꯁꯤꯗ, ꯉꯁꯤꯁꯦ ꯃꯦꯔꯥꯒꯤ ꯄꯨꯔꯅꯤꯃꯥ ꯅꯨꯃꯤꯠꯅꯤꯅꯦ꯫ ꯃꯦꯔꯥꯒꯤ ꯄꯨꯔꯅꯤꯃꯥ ꯅꯨꯃꯤꯠꯁꯦ ꯃꯦꯔꯥꯖꯥꯎ ꯁꯤꯂꯣꯡꯅ ꯊꯣꯟꯕꯅꯤ꯫ ꯑꯗꯣ ꯃꯥꯅꯅꯦ, ꯃꯦꯔꯥꯖꯥꯎ ꯍꯥꯏꯁꯦ ꯍꯅꯨꯕꯒꯤ ꯃꯃꯤꯡꯅꯦꯅ ꯈꯨꯝꯃꯨꯗꯤ ꯁꯨꯡꯌꯥ ꯌꯥꯗꯕ꯫ ꯃꯃꯥꯅ ꯊꯣꯟꯕꯤꯕ ꯊꯋꯥꯏ ꯑꯁꯦ ꯁꯤ ꯑꯣꯏꯅ ꯀꯧꯕꯤꯌꯨ ꯍꯥꯏꯕ꯫ ꯑꯩꯅꯅꯦ, ꯃꯦꯔꯥꯖꯥꯎ ꯍꯥꯏꯁꯦ ꯄꯪꯊꯣꯟꯗ ꯊꯣꯟꯅꯤꯡꯕ꯫ ꯑꯩꯅ ꯃꯦꯔꯥꯖꯥꯎ ꯀꯧꯁꯦ ꯃꯥ ꯁꯨꯈꯨꯝ ꯈꯨꯝꯗꯦ꯫ ꯂꯩꯀꯥꯏꯁꯤꯅ ꯉꯥꯡꯅꯔꯤꯌꯦ, ꯑꯩꯁꯦ ꯑꯉꯥꯡ ꯌꯣꯛꯄ ꯍꯩꯁꯤꯅꯤ꯫ ꯑꯩ ꯏꯁꯨꯁꯦ ꯄꯤꯁꯛ ꯄꯤꯛꯅ ꯄꯣꯔꯛꯄꯅꯤ, ꯑꯁꯤ ꯌꯧꯅ ꯆꯥꯎꯔꯛꯀꯅꯤꯁꯦ ꯃꯌꯥꯝꯁꯤꯅ ꯊꯥꯖꯅ ꯄꯣꯠꯇꯦꯕ꯫ ꯏꯁꯨ ꯆꯥꯎꯈꯠꯂꯛꯄꯁꯤꯗꯤ ꯏꯆꯥ ꯀꯥꯏꯅꯕꯒꯤ ꯃꯩꯆꯥꯛꯁꯦ ꯀꯥꯎꯏꯅꯦ꯫ ꯏꯁꯨꯅ ꯄꯨꯍꯦꯟ ꯍꯦꯜꯂꯦ ꯑꯩꯁꯦ ꯆꯨꯝꯃꯤꯅꯦ, ꯑꯍꯜ ꯂꯃꯟꯅ ꯉꯥꯡꯅꯕꯁꯦ꯫ ꯑꯩꯒꯤ ꯏꯁꯨꯁꯦ ꯑꯩ ꯈꯨꯊꯥꯛꯅ ꯆꯥꯎꯍꯜꯂꯤꯕꯅꯦ꯫ ꯑꯩꯅ ꯃꯁꯦ ꯕꯣꯏꯂꯔ ꯈꯨꯊꯥꯛꯇ ꯊꯥꯛꯄꯅꯦ ꯑꯩꯅ꯫ ꯀꯥꯡꯍꯟ ꯑꯉꯧꯕ ꯐꯖꯕ ꯑꯃ ꯂꯩꯔꯒ ꯃꯅꯨꯡꯗ ꯕꯂꯞꯁꯦ ꯉꯥꯟꯅ ꯊꯥꯜꯂꯦꯒ, ꯃꯩ ꯂꯥꯛꯇꯕ ꯀꯥꯟꯗꯁꯨ ꯖꯦꯅꯦꯔꯦꯇꯔꯁꯦ ꯊꯥꯜꯂꯦꯒ ꯑꯩꯅ ꯑꯆꯥꯄꯣꯠꯁꯦ ꯄꯪꯄꯤ ꯄꯤꯖꯕꯅꯦ ꯃꯥꯁꯦ꯫ ꯃꯗꯨꯗꯤ ꯃꯥꯁꯦ ꯐ꯭ꯔꯪ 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 ꯑꯣꯟꯈꯠꯂꯦꯀꯣ꯫ ꯑꯗꯨꯗꯤ ꯕꯣꯏꯂꯔꯗꯧꯅ ꯊꯨꯅ ꯆꯥꯎꯈꯠꯂꯛꯄꯗ ꯑꯩꯅ ꯑꯃꯨꯛ ꯈꯜꯂꯨꯔꯤꯅ ꯀꯔꯤ ꯈꯜꯂꯨꯔꯦ, ꯕꯣꯏꯂꯔꯗꯧꯅ ꯄꯪꯒꯗ꯭ꯔꯥ ꯁꯤꯅꯦꯕ꯫ ꯑꯗꯨꯗꯤ ꯄꯥꯈꯠꯂꯛꯇꯅ ꯑꯌꯨꯛ ꯉꯟꯇꯥ ꯉꯟꯇꯥ ꯍꯧꯒꯠꯂꯒ ꯁꯤꯡ ꯃꯅꯥ ꯑꯃꯃꯝ ꯄꯤꯖꯕꯅꯤꯗꯅ꯫ ꯑꯗꯩꯗꯤ ꯍꯦꯛꯇ ꯃꯥ ꯁꯤꯡꯀꯠꯂꯛꯄꯗꯨꯅꯦꯕ ꯇꯧꯔꯤꯁꯦ꯫ ꯍꯧꯖꯤꯛꯁꯦ ꯑꯩꯅꯅꯦ ꯃꯦꯔꯥꯖꯥꯎ ꯑꯅ ꯀꯧꯕ ꯃꯥ ꯁꯨꯈꯨꯝ ꯈꯨꯝꯃꯣꯏ ꯍꯥꯏꯕ꯫ ꯃꯃꯥꯅ ꯀꯧꯕ ꯊꯋꯥꯏ ꯑꯅ ꯀꯧ ꯍꯦꯛꯇ ꯈꯨꯝꯅꯦꯕ꯫ ꯅꯨꯡꯉꯥꯏꯔꯦ, ꯋꯥꯈꯜꯗꯤ ꯃꯌꯣꯟ ꯆꯣꯡꯈꯠꯂꯦ꯫ ꯏꯆꯥꯒꯤ ꯄꯥꯎ ꯇꯥꯕꯗꯅ ꯃꯔꯣꯟ ꯑꯃ ꯅꯨꯡꯉꯥꯏꯕꯅꯦ, ꯏꯁꯨꯒꯤ ꯃꯁꯛ ꯎꯕꯗꯅ ꯃꯔꯣꯟ ꯑꯃ ꯅꯨꯡꯉꯥꯏꯕꯅꯦ꯫ ꯍꯦ, ꯑꯣ, ꯀꯥꯏ ꯀꯥꯏ ꯆꯠꯈ꯭ꯔꯒꯦꯅꯦ ꯃꯗꯨ ꯑꯉꯥꯡꯗꯨꯕꯣ? ꯄꯥꯗꯦꯅꯤ ꯀꯥꯏ ꯇꯧꯋꯦ, ꯃꯃꯥꯗ ꯏꯔꯨꯖꯕꯤꯔꯤ ꯖꯥꯠꯂ, ꯂꯨꯖꯕꯤꯔꯤ ꯖꯥꯠꯂ? ꯀꯨꯝꯃꯛꯈ꯭ꯔꯕ ꯊꯕꯛ ꯃꯗꯨꯅ꯫ ꯍꯥꯏ! ꯄꯨꯄꯨꯒꯤ ꯃꯦꯔꯥ ꯆꯥꯎꯕ! ꯇꯣ, ꯁꯨꯈꯨꯝ ꯈꯨꯝꯃꯣꯏ ꯑꯩꯁꯦ꯫ ꯃꯦꯔꯥ ꯆꯥꯎꯁꯦ ꯁꯨꯒꯨꯝ ꯃꯥ ꯌꯦꯛꯅꯕꯗꯧꯅ ꯈꯟꯈ꯭ꯔꯕꯅꯦ꯫ ꯃꯃꯥꯅ ꯀꯧꯗꯨ ꯀꯧꯒꯦ, ꯐꯠ ꯍꯦꯛꯇ ꯆꯣꯡꯊꯣꯔꯛꯀꯅꯦꯕ ꯁꯦ꯫ ꯋꯥ, ꯄꯨꯄꯨꯒꯤ ꯊꯋꯥꯏ! ꯄꯨꯄꯨ, ꯑꯩ ꯂꯥꯛꯑꯦ! ꯉꯁꯥꯏꯒꯤ ꯑꯩ ꯉꯥꯡꯉꯤ ꯃꯌꯥꯝꯁꯦ ꯃꯥ ꯂꯣꯏ ꯇꯥꯔꯤꯕꯅꯦꯕ ꯑꯩ꯫ ꯑꯩꯒꯤ ꯐꯨꯔꯤꯠ ꯂꯩꯔꯛꯑꯕꯣ? ꯑꯣ, ꯂꯩꯔꯛꯑꯦ, ꯂꯩꯔꯛꯑꯦ, ꯂꯩꯔꯛꯑꯦ꯫ ꯍꯩ, ꯅꯁꯝ ꯀꯛꯑꯕ꯭ꯔꯥ? ꯀꯛꯑꯦ꯫ ꯏꯔꯨꯖꯕ꯭ꯔꯥ? ꯂꯨꯖꯔꯦ꯫ ꯚꯦꯔꯤ ꯒꯨꯗ꯫ ꯄꯨꯄꯨꯅ ꯍꯥꯏꯕ ꯏꯜꯂꯗꯤ ꯑꯗꯨꯅꯤꯗꯅ꯫ ꯏꯄꯣꯛ ꯅꯨꯃꯤꯠ ꯍꯥꯏꯁꯦ ꯁꯝ ꯅꯥ ꯐꯖꯅ ꯀꯛꯊꯠꯀꯗꯕꯅꯤꯀꯣ꯫ ꯌꯦꯡꯉꯣ, ꯅꯪꯒꯤ ꯐꯨꯔꯤꯠ ꯂꯩꯔꯤꯁꯤ ꯎꯕ꯭ꯔꯥ ꯁꯦ? ꯍꯥ? ꯁꯤ ꯁꯣꯔꯨꯝꯗꯩꯅꯦ ꯑꯩꯅ, ꯁꯣꯔꯨꯝꯗꯒꯤ꯫ ꯏꯁꯨꯗꯤ ꯁꯣꯔꯨꯝꯒꯤ ꯉꯥꯛꯇ ꯂꯤꯠꯍꯜꯂꯒꯦꯗꯅ꯫ ꯍꯥ, ꯎꯔꯦꯅꯦ ꯁꯦ? ꯀꯩꯅꯣ ꯀꯣꯛꯇ꯭ꯔꯦ, ꯆꯦꯒ ꯇꯠꯇ꯭ꯔꯤꯁꯤ ꯎꯕ꯭ꯔꯣ? ꯇꯥꯡꯈ꯭ꯔꯖꯥꯠꯅꯤ ꯁꯦ, ꯀꯨꯗꯥꯝ ꯑꯃꯗ ꯂꯨꯄꯥ 200 200 ꯄꯤ꯫ ꯅꯞꯄꯤꯕ ꯃꯌꯥꯝꯁꯨ ꯎꯔꯦꯗꯅ ꯁꯦ, ꯎꯕ꯭ꯔꯥ? ꯑꯗꯒꯤ ꯍꯦꯛ ꯌꯦꯡꯉꯣ, ꯀꯥꯔ ꯃꯌꯥꯝꯁꯤ ꯂꯩꯔꯤꯁꯤ ꯌꯦꯡꯉꯣ꯫ ꯁꯤ ꯌꯦꯡꯉꯣ, ꯁꯦ ꯌꯦꯡꯉꯣ, ꯁꯦ ꯌꯦꯡꯉꯣ, ꯁꯦ꯫ ꯁꯤ ꯀꯔꯤ ꯀꯥꯔꯅꯣ? ꯂꯝꯕꯣꯔꯒꯤꯅꯤ꯫ ꯁꯤꯗꯤ ꯀꯔꯤ ꯀꯥꯔꯅꯣ? ꯃꯁꯜ ꯃꯦꯅꯤꯌꯥ꯫ ꯁꯤꯗꯤ ꯀꯔꯤ ꯀꯥꯔꯅꯣ? ꯕꯥꯖꯥ ꯕꯣꯟ ꯁꯦꯀꯔ꯫ ꯁꯤꯕꯨ ꯕ꯭ꯔꯦꯟ ꯐꯠꯇꯦ ꯌꯥꯏꯕ, ꯑꯁꯨꯛ ꯐꯖꯅ ꯈꯪꯉꯤꯕ ꯑꯉꯥꯡꯁꯤꯕꯨ꯫ ꯃꯅꯨꯡꯗ ꯑꯃ ꯌꯥꯎꯔꯤꯁꯤ ꯀꯔꯤ ꯀꯥꯔꯅꯣ ꯍꯥꯏꯔꯛꯑꯣ ꯑꯗꯨꯗꯤ꯫ ꯅꯥꯏꯠ ꯁꯤꯐꯇꯔ꯫ ꯃꯥ ꯂꯣꯏ ꯈꯪꯕꯤꯗꯨꯅꯦꯕ ꯁꯤ꯫ ꯑꯩꯅ ꯅꯉꯣꯟꯗ ꯀꯥꯔ ꯃꯆꯥ ꯃꯆꯥ ꯂꯩꯔꯤꯁꯦ ꯅꯪ ꯀꯔꯤꯒꯤꯅꯣ ꯈꯪꯕ꯭ꯔꯣ? ꯈꯪꯗꯦ꯫ ꯈꯪꯗꯦ꯫ ꯀꯥꯔ ꯃꯆꯥ ꯃꯆꯥꯁꯤꯡꯁꯦ ꯅꯪꯅ ꯍꯌꯦꯡ ꯆꯥꯎꯈꯠꯂꯛꯄ ꯃꯇꯝꯗ ꯀꯥꯔꯁꯦ ꯆꯥꯎꯈꯠꯍꯜꯂꯛꯀꯗꯕꯅꯤ꯫ ꯈꯪꯕ꯭ꯔꯥ? ꯑꯩ ꯚꯥꯞ ꯇꯥꯏꯀꯣ? ꯑꯗꯨꯕꯨ ꯑꯩ ꯕꯥꯔꯗꯦ ꯈꯨꯗꯤꯡꯅꯦ, ꯑꯩꯁꯦ ꯋꯥ ꯃꯊꯛꯇ ꯊꯥꯡꯃꯩ ꯊꯥꯔꯤꯁꯦ ꯀꯩꯒꯤꯅꯣ? ꯅꯪ ꯑꯁꯤ ꯈꯪꯗ꯭ꯔꯦ, ꯅꯪ ꯑꯁꯤ ꯈꯪꯗ꯭ꯔꯦ ꯅꯪꯕꯣ? ꯍꯥ? ꯌꯦꯡꯉꯣ, ꯄꯨꯄꯨꯅ ꯅꯉꯣꯟꯗ ꯍꯥꯏꯒꯦ ꯍꯥꯏꯒꯦ ꯇꯧꯔ ꯍꯥꯏꯗꯅ ꯂꯩꯔꯤꯕꯅꯤ꯫ ꯃꯦꯔꯥꯒꯤ ꯊꯥꯡꯃꯩ ꯑꯁꯤ꯫ ꯈꯪꯕ꯭ꯔꯥ? ꯍꯧꯖꯤꯛ ꯍꯣꯔꯦꯟ ꯅꯨꯡꯗꯥꯡꯁꯤ ꯌꯥꯟꯈꯠꯂꯛꯀꯗꯣꯔꯤꯕꯅꯤ, ꯊꯥꯜꯂꯛꯀꯗꯣꯔꯤꯕꯅꯤ꯫ ꯃꯦꯔꯥ ꯋꯥ ꯀꯧꯏꯀꯣ ꯁꯦꯀꯣ꯫ ꯃꯦꯔꯥꯒꯤ ꯃꯇꯣꯟꯗ ꯊꯥꯜꯂꯒ ꯊꯥꯡꯃꯩ ꯊꯥꯡꯒꯠꯂꯛꯇ ꯃꯦꯔꯥꯒꯤ ꯋꯥꯌꯨꯡꯕ ꯍꯥꯏꯅ ꯌꯨꯡꯈꯠꯂꯛꯀꯗꯣꯏꯅꯤ, ꯈꯪꯉꯦꯗꯅ? ꯅꯪꯅꯅꯦ ꯅꯄꯣꯛ ꯅꯨꯃꯤꯠꯁꯤ ꯀꯥꯎꯈ꯭ꯔꯕ꯫ ꯁꯨꯃꯥꯏꯅ ꯇꯧꯅ ꯍꯦꯛ ꯊꯥꯡꯃꯩ ꯊꯥꯜꯂꯒ ꯋꯥ ꯌꯨꯡꯈꯠꯂꯛꯄ ꯅꯨꯃꯤꯠꯁꯦ ꯅꯪꯒꯤ ꯅꯄꯣꯛ ꯅꯨꯃꯤꯠꯅꯦꯁꯦ ꯍꯦꯛꯇ ꯅꯤꯡꯁꯤꯡꯉꯣꯏꯕꯣ꯫ ꯈꯪꯉꯦꯗꯅ? ꯅꯨꯡꯁꯤꯈ꯭ꯔꯕ ꯋꯥꯔꯤ ꯑꯃꯗ ꯌꯨꯡꯈꯠꯂꯤꯕꯅꯤꯁꯦ꯫ ꯍꯥ? ꯆꯤꯡꯗ ꯂꯩꯔꯤꯕ ꯃꯌꯥꯝꯁꯤꯒ, ꯆꯤꯡꯃꯤ ꯃꯌꯥꯝꯁꯤꯒ, ꯇꯝꯗ ꯂꯩꯔꯤꯕ ꯇꯝꯃꯤ ꯃꯌꯥꯝꯁꯤꯒꯁꯦ ꯃꯆꯤꯟ ꯃꯅꯥꯎꯅꯦ꯫ ꯇꯝꯗ ꯂꯩꯔꯤꯁꯤꯅ ꯃꯅꯥꯎ ꯅꯨꯄꯥꯅꯤ, ꯆꯤꯡꯗ ꯂꯩꯔꯤꯁꯤꯅ ꯃꯌꯥꯝꯕꯅꯤ꯫ ꯃꯌꯥꯝꯕꯒ ꯃꯅꯥꯎ ꯑꯅꯤꯁꯦ ꯃꯇꯝ ꯁꯥꯡꯅ ꯎꯅꯔꯛꯇꯕ ꯃꯇꯝꯗ ꯀꯔꯤ ꯈꯜꯂꯦ? ꯑꯩ ꯏꯌꯥꯝꯕꯗꯨ ꯀꯗꯥꯏꯗ ꯂꯩꯔꯤꯒꯕ? ꯑꯩ ꯏꯅꯥꯎꯗꯨ ꯀꯗꯥꯏ ꯂꯩꯒꯗꯕ ꯍꯥꯏꯅ ꯈꯟꯅ ꯊꯤꯅꯔꯛꯄ ꯃꯇꯝꯁꯤꯗꯀꯣ, ꯅꯣꯡꯃꯗꯤ ꯏꯁꯣꯔꯒꯤ ꯅꯣꯡꯗꯝꯗꯒꯤ ꯀꯩꯗꯧꯔꯦ? ꯆꯤꯡꯈꯣꯡꯗ ꯒꯣꯡ ꯍꯦꯛ ꯊꯦꯡꯅꯕꯅꯦ꯫ ꯃꯗ ꯍꯥꯏꯅꯕꯅꯦꯕ꯫ ꯑꯁꯨꯛ ꯀꯨꯏꯅꯅꯦ ꯏꯌꯥꯝꯕ ꯂꯩꯔꯤ, ꯏꯅꯥꯎ ꯂꯩꯔꯤ ꯍꯥꯏꯁꯦ ꯈꯪꯅꯗꯗꯅ ꯂꯥꯛꯑꯕꯅꯤ꯫ ꯉꯁꯤ ꯊꯦꯡꯅꯕ ꯅꯨꯃꯤꯠꯁꯤꯗꯅꯦ ꯑꯩꯈꯣꯏ ꯍꯤꯡꯉꯤ ꯍꯥꯏꯕꯁꯦ ꯀꯃꯥꯏꯅ ꯇꯧ ꯈꯪꯅꯁꯤꯒꯦ ꯏꯌꯥꯝꯕ? ꯀꯃꯥꯏꯅ ꯇꯧ ꯈꯪꯁꯤꯒꯦ ꯏꯅꯥꯎ ꯍꯥꯏꯅ ꯋꯥ ꯇꯥꯅꯔꯦꯒ ꯀꯔꯤ ꯍꯥꯏꯔꯦ? ꯃꯅꯥꯎ ꯅꯨꯄꯥꯁꯤꯅ ꯀꯔꯤ ꯍꯥꯏꯔꯦ? ꯁꯦ, ꯌꯥꯝꯕꯨꯡ ꯏꯕꯨꯡꯉꯣ ꯅꯨꯡꯁꯤꯕ, ꯌꯦꯡꯕꯤꯌꯣ꯫ ꯃꯦꯔꯥ ꯍꯥꯏꯕ ꯊꯥꯗꯣ ꯂꯩꯆꯤꯟ ꯅꯣꯡꯐꯥꯏ ꯊꯥꯡꯗꯕ ꯃꯇꯝꯅꯤ꯫ ꯃꯇꯝꯗꯨꯗ ꯅꯪꯅꯅꯦ ꯂꯣꯏꯕꯤ ꯆꯤꯡꯗꯒꯤꯅꯦ ꯃꯈꯥꯗ ꯇꯝꯄꯥꯛꯇ ꯌꯦꯡꯊꯔꯛꯄ ꯃꯇꯝꯗꯀꯣ, ꯃꯦꯔꯥꯒꯤ ꯊꯥꯕꯝꯗꯨꯃ ꯆꯨꯞꯅꯅꯦ ꯑꯩꯈꯣꯏ ꯊꯥꯡꯃꯩ ꯊꯥꯜꯂꯛꯀꯦ꯫ ꯃꯗꯨꯒꯤ ꯊꯥꯡꯃꯩꯗꯨ ꯎꯔꯕꯗꯤꯅꯦ, ꯅꯅꯥꯎ ꯑꯩꯈꯣꯏ ꯅꯨꯡꯉꯥꯏ ꯌꯥꯏꯕꯤ ꯃꯔꯥꯡ ꯀꯥꯏꯅ ꯄꯥꯜꯂꯤ ꯍꯥꯏꯁꯤ ꯈꯪꯕꯤꯌꯨꯀꯣ ꯍꯥꯏꯗꯅ ꯃꯌꯥꯝꯕꯅ ꯈꯪꯅꯅꯕꯒꯤꯗꯃꯛꯇꯅꯤꯅꯦ ꯉꯁꯤ ꯃꯅꯥꯎ ꯃꯌꯥꯝꯅ ꯊꯕꯛꯁꯦ ꯊꯥꯡꯃꯩ ꯊꯥꯜꯂꯤꯕꯁꯦ꯫ ꯑꯗꯩ ꯃꯌꯥꯝꯕꯗꯨꯅ ꯀꯔꯤ ꯑꯃꯨꯛ ꯍꯥꯏꯔꯝꯃꯦ? ꯌꯦꯡꯉꯣ, ꯏꯅꯥꯎ ꯏꯕꯨꯡꯉꯣ ꯅꯨꯡꯁꯤꯕ, ꯏꯌꯥꯝꯕ ꯂꯩꯔꯤ ꯍꯥꯏꯕꯁꯦ ꯅꯪ ꯈꯪꯅꯅꯕꯒꯤꯗꯃꯛꯇ ꯑꯩ ꯀꯩꯗꯧꯔꯨꯒꯦ? ꯅꯪ ꯋꯥꯈꯜꯁꯦ ꯃꯨꯟꯅ ꯈꯜꯂꯒ ꯏꯌꯥꯝꯕ ꯍꯥꯏꯒꯦ ꯇꯥꯎ꯫ ꯌꯦꯡꯉꯣ, ꯐꯥꯏꯔꯦꯜ ꯂꯝꯇꯥꯒꯤ ꯃꯇꯝꯗꯅꯦ, ꯂꯣꯏꯕꯤ ꯆꯤꯡꯒꯤ ꯅꯥꯄꯣꯝꯗꯅꯦ ꯅꯪꯅ ꯌꯦꯡꯈꯠꯂꯛꯎ꯫ ꯃꯇꯝꯗꯨꯗꯅꯦ, ꯂꯣꯏꯕꯤ ꯆꯤꯡꯗꯨꯗꯅꯦ ꯂꯃꯩ ꯊꯥꯕ ꯎꯔꯕꯗꯤ ꯏꯌꯥꯝꯕ ꯊꯕꯛ ꯁꯨꯒꯗꯣꯔꯦ, ꯏꯌꯥꯝꯕ ꯀꯜꯂꯤ ꯍꯥꯏꯁꯦ ꯅꯪꯅ ꯈꯪꯉꯣꯀꯣ ꯍꯥꯏꯗꯅ ꯃꯆꯤꯟ ꯃꯅꯥꯎ ꯑꯅꯤ ꯌꯥꯅꯔꯦ꯫ ꯃꯗꯒꯤ ꯆꯠꯅꯈꯤꯕꯗꯒꯤꯅꯤ ꯑꯃꯅ ꯂꯃꯩ ꯄꯪꯊꯥꯗ ꯊꯥꯔꯛꯑꯦ, ꯑꯗꯨꯅ ꯑꯃꯅ ꯃꯦꯔꯥꯗ ꯊꯥꯡꯃꯩ ꯊꯥꯡꯒꯠꯂꯛꯏ ꯃꯌꯥꯝꯁꯦ꯫ ꯁꯤ ꯅꯨꯡꯁꯤꯈ꯭ꯔꯕ ꯋꯥꯔꯤ ꯅꯠꯇ꯭ꯔꯥ? ꯑꯁꯤꯗꯤ ꯆꯤꯡꯒ ꯇꯝꯒ ꯄꯥꯎ ꯐꯥꯎꯅꯅꯕ ꯇꯋꯥꯔ ꯇꯥꯔꯦꯅꯦ ꯑꯗꯨꯗꯤ꯫ ꯌꯦꯁ, ꯃꯦꯔꯥꯒꯤ ꯇꯋꯥꯔ ꯍꯥꯏꯔꯁꯨ ꯌꯥꯏꯗ꯫ ꯌꯥꯏꯗ, ꯍꯧꯖꯤꯛ ꯃꯇꯝ ꯆꯥꯅ ꯍꯥꯏꯗꯣ꯫ ꯍꯩ, ꯀꯩꯗꯧꯔꯦ? ꯄꯥꯕꯨꯡ ꯕꯖꯥꯔ ꯍꯦꯟꯕꯤꯔꯛꯑꯕꯣ? ꯀꯔꯤꯅꯣ ꯅꯣꯏꯁꯤꯗꯤ? ꯑꯉꯥꯡꯒꯤ ꯕꯥꯔꯗꯦꯅꯤ ꯍꯥꯏꯔꯒ ꯑꯉꯥꯡꯁꯦ ꯀꯩ ꯀꯩꯅꯣ? ꯄꯨꯝꯅꯃꯛ ꯂꯣꯏꯔꯕꯅꯦ, ꯄꯥꯕꯨꯡ ꯂꯥꯛꯄ ꯉꯥꯏꯔꯝꯃꯤꯅꯦ꯫ ꯑꯩ ꯂꯣꯏ ꯂꯣꯏ ꯂꯥꯛꯑꯦꯁꯦ, ꯁꯦ, ꯄꯣꯠ ꯆꯩ ꯂꯣꯏ ꯂꯩꯔꯦꯁꯦ꯫ ꯑꯗꯣ ꯉꯁꯥꯏ ꯍꯥꯏꯕꯗꯣ ꯂꯣꯏ ꯂꯩꯕꯤꯔꯕ ꯅꯠꯇ꯭ꯔꯣ? ꯂꯣꯏꯅ ꯁꯨꯔꯦꯃꯤ ꯅꯣꯏꯕꯣ꯫ ꯐꯔꯦ, ꯐꯔꯦ꯫ ꯅꯣꯏꯕꯣ, ꯄꯥꯎ ꯇꯥꯔꯕ? ꯀꯩ ꯄꯥꯎꯅꯣ ꯇꯥꯗꯤꯌꯦ, ꯄꯥꯕꯨꯡ꯫ ꯄꯥꯎ ꯇꯥꯔꯝꯈꯤꯔꯣꯏꯅꯦ ꯅꯣꯏꯗꯤ꯫ ꯀꯩ ꯅꯣꯏ ꯄꯥꯎꯅꯣ ꯄꯥꯎ ꯑꯗꯨꯕꯣ? ꯇꯥꯗꯦ, ꯁꯤꯅꯦꯃꯥ ꯌꯦꯡꯗꯅ ꯂꯩꯌꯦꯕ ꯅꯣꯏ ꯌꯥꯗꯦꯕ꯫ ꯑꯩ ꯑꯣ, ꯑꯗꯨꯕꯨ ꯄꯥꯕꯨꯡ ꯀꯔꯤ ꯄꯥꯎꯅꯣ ꯍꯥꯏꯔꯛꯑꯣ ꯍꯥꯏꯕ꯫ ꯑꯦ, ꯄꯥꯎꯗꯣ ꯌꯥꯝꯅ ꯂꯨꯕ ꯑꯩꯈꯣꯏ ꯏꯃꯨꯡꯒꯤ ꯅꯨꯡꯉꯥꯏꯕ ꯄꯥꯎꯅꯤꯅꯦ꯫ ꯑꯗꯨ ꯀꯩꯅꯣ ꯍꯥꯏꯔꯛꯑꯣ ꯄꯥꯕꯨꯡ, ꯇꯥꯅꯤꯡꯕꯅ ꯂꯣꯏꯔꯦ꯫ ꯑꯣ, ꯏꯆꯥ ꯅꯨꯄꯥꯗꯣ꯫ ꯃꯥ ꯀꯩꯗꯧꯔꯒꯦ? ꯀꯩꯅꯣ ꯄꯜꯂꯨ ꯌꯥꯗꯦ, ꯌꯥꯝ ꯅꯨꯡꯁꯤꯕꯒꯤ ꯃꯑꯣꯡ ꯇꯧꯁꯤꯜꯂꯛꯏ꯫ ꯍꯥꯏꯕꯤꯌꯣ ꯄꯥꯕꯨꯡ꯫ ꯃꯥ ꯀꯩꯗꯧꯔꯒꯦ? ꯀꯩꯅꯣꯅꯦ, ꯑꯩꯅ ꯅꯉꯣꯟꯗ ꯀꯞꯅꯕ ꯂꯤꯕ ꯋꯥꯔꯤꯔꯣ ꯁꯤꯕꯣ? ꯀꯔꯤꯅꯣꯅꯦ? ꯁꯤ ꯀꯞꯄ ꯌꯥꯕ ꯋꯥ ꯅꯠꯇꯦ, ꯅꯨꯡꯉꯥꯏꯕꯒꯤ ꯋꯥꯔꯤ ꯂꯤꯔꯛꯄꯗ ꯅꯪꯅ ꯍꯥꯟꯅ ꯀꯞꯁꯜꯂꯛꯏꯗꯨ ꯀꯔꯤꯅꯣ? ꯑꯩ ꯀꯞꯄ ꯌꯦꯡꯅꯤꯡꯗꯦꯀꯣ, ꯇꯧꯅꯨꯀꯣ ꯑꯗꯨꯃꯥꯏꯅ꯫ ꯁꯦ, ꯁꯦ, ꯑꯩ ꯐꯖꯅ ꯍꯥꯏꯒꯦ, ꯋꯥꯈꯜ ꯇꯥꯎ꯫ ꯁꯣꯔ ꯌꯣꯠꯁꯜꯂꯨ, ꯁꯣꯔ ꯌꯣꯠꯁꯜꯂꯨ, ꯁꯣꯔ ꯍꯣꯟꯗꯧ꯫ ꯁꯤꯅꯤ, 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 ꯁꯦ, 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 ꯁꯦ꯫ ꯏꯆꯥ ꯅꯨꯄꯥꯗꯣ꯫ ꯃꯥ ꯀꯩꯗꯧꯔꯒꯦ? ꯑꯁ, ꯇꯜꯂꯦ꯫ ꯀꯩꯅꯣ ꯍꯥꯏꯕꯤꯌꯨ ꯁꯦ ꯄꯥꯕꯨꯡ꯫ ꯄꯟꯕ ꯁꯨꯡꯌꯥ ꯌꯥꯗꯦ꯫ ꯅꯨꯡꯁꯤꯔꯕꯣꯏꯗ, ꯀꯩꯀꯥꯟꯗꯕꯗ꯫ ꯁꯤꯅꯤ, ꯀꯞꯄꯛꯀꯅꯨ꯫ ꯑꯣ, ꯑꯩ ꯏꯆꯥ ꯅꯨꯄꯥꯗꯣ, ꯏꯆꯥ ꯅꯨꯄꯥꯗꯣ, ꯂꯥꯜꯍꯧꯕꯅ ꯐꯥꯈꯤꯕꯗꯣ, ꯂꯥꯜꯍꯧꯕ ꯃꯌꯥꯝꯗꯨꯒ ꯐꯨꯒꯥꯏꯅꯔꯝꯃꯒ ꯅꯥꯟꯊꯣꯛꯈ꯭ꯔꯦꯅꯦ꯫ ꯍꯩꯃꯥ! ꯀꯩꯅꯣ ꯍꯥꯏꯁꯦ ꯄꯥꯕꯨꯡ? ꯍꯧꯖꯤꯛꯁꯦ ꯃꯣꯏꯒꯤ ꯍꯦꯗꯀ꯭ꯋꯥꯔꯇꯔꯗ, ꯃꯣꯏꯒꯤ ꯀꯦꯝꯗ ꯔꯤꯄꯣꯔꯠ ꯇꯧꯔꯔꯦꯅꯦ꯫ ꯅꯣꯡ ꯅꯤꯅꯤꯒꯤ ꯃꯅꯨꯡꯗ ꯕꯣꯔꯗꯔꯗꯒꯤ ꯊꯣꯛꯂꯛꯑꯅꯤ꯫ ꯗꯤꯜꯂꯤ ꯌꯧꯔꯒ ꯍꯦꯗꯀ꯭ꯋꯥꯔꯇꯔꯗ ꯆꯪꯉꯒ ꯄ꯭ꯔꯃꯣꯁꯟꯒ ꯂꯣꯏꯅꯅ ꯏꯝꯐꯥꯜ ꯊꯣꯛꯂꯛꯀꯅꯤ꯫ ꯁꯤꯅꯤꯅꯦ꯫ ꯅꯪ ꯀꯔꯤꯗ ꯀꯞꯅꯤꯡꯉꯤꯅꯣ ꯁꯤꯕꯣ? ꯄꯨ, ꯍꯌꯦꯡ ꯂꯥꯛꯑꯅꯤ ꯍꯥꯏꯔꯣ? ꯑꯣ, ꯅꯄꯥ ꯂꯥꯛꯑꯅꯤ꯫ ꯌꯥꯝ ꯈꯪꯕꯒꯤ ꯃꯑꯣꯡꯗꯒ ꯇꯧꯁꯤꯜꯂꯛꯏꯁꯦ꯫ ꯃꯁꯤꯗꯤꯕ, ꯅꯪ ꯅꯄꯥ ꯈꯪꯕ꯭ꯔꯥ ꯅꯪꯕꯣ? ꯈꯪꯉꯤ꯫ ꯀꯃꯥꯏ ꯈꯪꯉꯤꯕ? ꯄꯨꯄꯨꯅ ꯐꯣꯇꯣ ꯑꯄꯥꯛꯄ ꯑꯃ ꯎꯠꯄꯗꯣ꯫ ꯑꯣ, ꯑꯣ, ꯑꯣ꯫ ꯑꯩꯅ ꯐꯣꯇꯣ ꯑꯄꯥꯛꯄ ꯑꯃ ꯌꯦꯡꯍꯟꯕꯗꯣ? ꯑꯗꯨ ꯅꯪ ꯈꯪꯉꯕ꯭ꯔꯣ? ꯑꯗꯨ ꯅꯄꯥꯅꯤ꯫ ꯀꯥꯎꯒꯅꯨꯀꯣ꯫ ꯃꯗꯨꯒꯤ ꯅꯄꯥꯗꯣ ꯉꯁꯤ ꯅꯣꯡꯃ ꯅꯤꯅꯤꯁꯤ ꯃꯅꯨꯡꯗ ꯁꯨꯡꯁꯣꯏ ꯁꯣꯏꯗꯅ ꯊꯣꯛꯂꯛꯑꯅꯤ꯫ ꯃꯥꯅ ꯀꯩꯒꯨꯝꯕ ꯊꯣꯛꯂꯛꯇ꯭ꯔꯦꯗꯅ, ꯄꯨꯄꯨ ꯆꯠꯂꯒ ꯂꯧꯔꯨꯅꯤ꯫ ꯍꯧꯖꯤꯛꯇꯤ ꯃꯥ ꯂꯩꯐꯝ ꯈꯪꯉꯝꯃꯦꯅ ꯀꯣꯏꯊꯤ ꯊꯤꯔꯤ, ꯂꯣꯏꯔꯦ, ꯋꯥ ꯂꯣꯏꯔꯦ꯫ ꯑꯗꯨ ꯉꯥꯏꯈꯣꯅꯦ ꯄꯥꯕꯨꯡ꯫ ꯑꯩꯅ ꯉꯁꯥꯏ ꯑꯉꯥꯡꯒꯤ ꯕꯥꯔꯗꯦꯅꯤ ꯉꯁꯤꯁꯦ, ꯃꯥꯒꯤ ꯐꯤꯔꯣꯟ ꯐꯨꯔꯤꯠ ꯂꯣꯏ ꯂꯩꯔꯣ ꯍꯥꯏꯕꯗ ꯂꯩꯔꯦ ꯍꯥꯏꯕ ꯅꯠꯇ꯭ꯔꯣ? ꯂꯣꯏꯅ ꯂꯩꯔꯦꯃꯤ ꯅꯪꯕꯣ꯫ ꯍꯥ, ꯏꯁꯣꯔꯒꯤ ꯕꯥꯔꯗꯦ ꯁꯣꯏꯕ ꯌꯥꯗꯦ꯫ ꯐꯖꯅ ꯏꯁꯣꯔ ꯈꯣꯏꯔꯝꯒꯗꯕꯅꯤ꯫ ꯑꯩꯈꯣꯏꯅ ꯏꯁꯣꯔ ꯅꯤꯡꯕꯗꯒꯤ ꯉꯁꯤꯗꯤꯅꯦ ꯑꯩꯈꯣꯏ ꯃꯥꯏ ꯄꯥꯛꯄꯩ ꯃꯃꯤ ꯇꯥꯔꯕꯅꯤꯀꯣ꯫ ꯉꯥꯏꯈꯣꯅꯦ ꯄꯥꯕꯨꯡ꯫ ꯑꯉꯥꯡꯒꯤ ꯐꯤꯔꯣꯟ ꯐꯨꯔꯤꯠ ꯀꯩꯀꯥꯗꯤ ꯎꯔꯦ꯫ ꯌꯥꯔꯦ꯫ ꯑꯗꯨ ꯀꯦꯛꯇꯤ ꯌꯥꯎꯕ ꯎꯗꯦꯅ꯫ ꯀꯩꯅꯣ ꯑꯩꯈꯣꯏ ꯄꯥꯕꯨꯡꯁꯤꯕꯨ ꯀꯦꯛ ꯍꯥꯏꯔꯒ ꯃꯥꯅ ꯄ꯭ꯂꯥꯁꯇꯤꯛ ꯃꯆꯥꯁꯦ ꯀꯩꯅꯣ ꯀꯦꯛꯇꯨꯕꯨ ꯑꯗꯨ ꯄ꯭ꯂꯥꯁꯇꯤꯛ ꯃꯆꯥꯗꯨ ꯌꯥꯎꯒꯗ꯭ꯔꯣ ꯄꯥꯕꯨꯡ? ꯀꯩꯅꯣ ꯍꯥꯏꯗꯤ ꯃꯣꯃꯣꯟ ꯂꯥꯎꯕ ꯑꯝꯇ ꯌꯥꯎꯔꯝꯗ꯭ꯔꯦ꯫ ꯍꯩꯃꯥ꯫ ꯂꯩꯔꯛꯇ꯭ꯔꯕꯣ? ꯄꯣꯔꯦ, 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 ꯅꯪ ꯀꯧ꯫ ꯀꯔꯤꯅꯣ ꯄꯣꯔꯛꯑꯦ ꯍꯥꯏꯔ ꯐꯤꯀꯥꯎ ꯍꯨꯝꯃꯤꯁꯤꯕꯣ? ꯍꯩ, ꯂꯩ, ꯀꯦꯛ ꯂꯩꯔꯛꯄꯅꯤꯅꯦ ꯀꯩꯅꯣꯅꯦ꯫ ꯀꯦꯛꯇꯨꯕꯨ ꯐꯤꯀꯥꯎꯗ ꯀꯃꯥꯏꯅ ꯌꯥꯎꯗꯣꯏꯅꯣ? ꯍꯩ, ꯂꯩꯕꯒꯤ ꯆꯦꯗꯨꯅꯤ ꯊꯤꯔꯤꯕ, ꯅꯪ ꯈꯪꯄꯣꯠꯇꯦ ꯀꯔꯤꯅꯣꯅꯦ? ꯀꯔꯤ ꯀꯦꯛꯄꯨ ꯐꯤꯀꯥꯎꯗ ꯍꯥꯞ ꯌꯥꯕ꯭ꯔꯥꯅꯦ? ꯑꯩꯁꯨ ꯈꯪꯉꯤꯃꯤ ꯀꯩꯅꯣ꯫ ꯑꯗꯨꯕꯨ ꯀꯩꯅꯣ, ꯂꯩꯐꯝꯗꯨꯗ ꯀꯥꯎꯔꯝꯃꯕꯣ? ꯀꯦꯛ ꯂꯩꯔꯛꯄꯒꯤ ꯆꯦꯗꯨ ꯊꯤꯔꯤꯕꯅꯤꯅꯦ꯫ ꯄꯩꯁꯥ ꯑꯆꯣꯏꯕ ꯍꯟꯕꯒꯤ ꯌꯥꯎꯔꯤꯅꯦ ꯁꯦ꯫ ꯍꯩꯃꯥ꯫ ꯑꯣ, ꯑꯩ ꯂꯩꯐꯝꯗ ꯀꯥꯎꯔꯝꯃꯕꯣ? ꯑꯩ ꯕ꯭ꯔꯦꯟꯁꯦ ꯐꯦꯜ ꯑꯣꯏꯔꯕꯣꯏꯀꯣ꯫ ꯑꯣ, ꯑꯣ, ꯑꯣ꯫ ꯀꯦꯛꯇꯨ ꯂꯩꯔꯛꯏꯅꯦꯃꯤ ꯅꯪꯕꯣ꯫ ꯑꯗꯨꯗꯤ ꯀꯗꯥꯏ? ꯒꯥꯔꯤꯗ ꯍꯥꯞꯄꯝꯃꯤꯅꯦꯕ꯫ ꯑꯗꯣ ꯉꯁꯥꯏꯗꯒꯤ ꯄꯥꯕꯨꯡꯅ ꯁꯨꯡꯂꯥꯡ ꯂꯩꯗꯣ ꯍꯥꯏꯔꯗꯤ ꯑꯩꯅ ꯁꯨꯝ ꯂꯧꯊꯣꯛꯑꯁꯨ ꯌꯥꯕ꯫ ꯂꯧꯊꯣꯛꯑꯅꯨ ꯌꯥꯔꯦ, ꯇꯣꯛꯑꯣ꯫ ꯀꯩꯒꯤꯅꯣ ꯍꯥꯏꯁꯤꯕꯣ, ꯄꯥꯕꯨꯡ? ꯁꯤꯠꯇ ꯍꯥꯞꯄ ꯑꯩꯅ ꯐꯝꯇꯤ ꯎꯔꯦꯅꯦ꯫ ꯍꯥ, ꯏꯁꯨꯏ ꯀꯦꯞꯇꯨ ꯂꯣꯏꯅ ꯈꯣꯜꯂꯝꯃꯅꯤꯅꯦ꯫ ꯑꯗꯨꯕꯨ ꯃꯇꯝꯁꯦ ꯊꯦꯡꯖꯤꯜꯂꯛꯑꯦ꯫ ꯀꯃꯥꯏꯅ ꯇꯧꯗꯣꯏꯅꯣꯕ ꯁꯤꯕꯣ? ꯏꯁꯨꯏ ꯃꯤꯡ ꯑꯗꯨ ꯂꯣꯏ ꯄꯥꯛꯊꯤꯑꯝꯃꯅꯤ, ꯀꯃꯥꯏꯅ ꯇꯧꯅꯤ? ꯀꯩꯅꯣ ꯏꯕꯦꯝꯃ, ꯑꯁꯨꯝꯅ ꯑꯩ ꯂꯩꯔꯨꯔ ꯂꯣꯏꯔꯦ ꯀꯩꯅꯣ, ꯀꯔꯤ ꯋꯥꯗꯣꯏꯅꯣ? ꯁꯦ, ꯀꯦꯛ ꯑꯄꯩꯕꯗꯨ ꯀꯃꯥꯏꯅ ꯀꯛꯎꯗꯣꯏꯒꯦ? ꯑꯩ ꯆꯠꯂꯨꯒꯦ, ꯑꯩ ꯆꯠꯂꯨꯒꯦ, ꯑꯩ ꯌꯥꯝ ꯊꯨ ꯆꯠꯂꯨꯒꯦ, ꯑꯩ ꯌꯥꯝ ꯊꯨ ꯆꯠꯂꯨꯒꯦ꯫ ꯄꯨꯄꯨ, ꯑꯩꯒꯤ ꯀꯦꯛꯇꯣ ꯐꯖꯕ ꯑꯆꯧꯕ ꯂꯩꯔꯣ, ꯑꯗꯨꯁꯨ ꯁꯣꯔꯨꯝꯗꯩ꯫ ꯍꯩꯃꯥ꯫ ꯃꯁꯤ ꯁꯣꯔꯨꯝꯗ ꯉꯥꯎꯔꯦꯀꯣ ꯃꯁꯤ꯫ ꯍꯥ, ꯁꯣꯔꯨꯝꯗꯩ ꯂꯩꯌꯨ ꯍꯥꯏꯕ꯭ꯔꯣ? ꯂꯩꯕꯤꯅꯤ, ꯏꯁꯨꯒꯤꯗꯤ ꯐꯨꯔꯤꯠꯁꯨ, ꯈꯣꯡꯒ꯭ꯔꯥꯎꯁꯨ, ꯁꯅꯥꯁꯨ, ꯂꯨꯄꯥꯁꯨ ꯁꯣꯔꯨꯝꯗꯩ ꯉꯥꯛꯇ ꯂꯩꯕꯤꯅꯤ꯫ ꯁꯣꯔꯨꯝ ꯉꯥꯛꯇꯅꯦ ꯏꯁꯨꯒꯤ ꯁꯤꯖꯤꯟꯅꯗꯣꯏꯁꯤꯀꯣ꯫ ꯅꯨꯄꯤꯁꯨ ꯁꯣꯔꯨꯝꯗꯩ ꯊꯤꯕꯤꯅꯤ꯫ ꯍꯥ, ꯅꯪ ꯀꯌꯥꯝ ꯆꯥꯎꯕ ꯄꯥꯝꯃꯤ? ꯀꯦꯛꯁꯦ ꯀꯌꯥꯝ ꯆꯥꯎꯕ ꯄꯥꯝꯃꯤ? ꯀꯌꯥꯝ ꯆꯥꯎꯕ ꯄꯥꯝꯃꯤ? ꯇꯥꯖ ꯃꯍꯜꯃꯨꯛ ꯆꯥꯎꯕ꯫ ꯍꯩꯃꯥ꯫ ꯀꯦꯛꯁꯤꯗ? ꯀꯦꯛꯁꯤ ꯇꯥꯖ ꯃꯍꯜꯃꯨꯛ ꯆꯥꯎꯗꯣꯏꯕ? JCB ꯑꯝꯇ ꯋꯥꯏꯔꯨꯒꯦ꯫ ꯉꯥꯏꯈꯣ, ꯃꯃꯥꯏ ꯊꯋꯥꯏ꯫ ꯅꯪꯒꯤ ꯅꯃꯥꯟꯅꯕ ꯅꯃꯥꯟꯅꯕꯤꯁꯤꯡꯗꯤ ꯀꯌꯥꯝ ꯏꯟꯚꯥꯏꯠ ꯇꯧꯔꯕ? ꯃꯃꯥ, ꯑꯩꯒꯤꯗꯤꯅꯦ, ꯕꯣꯕꯣꯛꯁꯨ ꯇꯧꯔꯦ, ꯄꯨꯄꯨꯁꯨ ꯇꯧꯔꯦ, ꯃꯃꯥꯁꯨ ꯇꯧꯔꯦ꯫ ꯑꯩꯗꯤ ꯁꯤꯇꯪꯅ ꯌꯥꯔꯅꯤꯗ꯫ ꯀꯩꯅꯣ ꯍꯥꯏꯁꯤꯕꯣ? ꯑꯗꯨꯅ ꯌꯥꯗ꯭ꯔꯣ? ꯑꯗꯣ ꯃꯃꯥ, ꯍꯥꯎ꯫ ꯑꯩ ꯀꯩꯅꯣꯝꯈꯛ ꯍꯥꯏꯒꯦ꯫ ꯍꯥꯏꯌꯨ, ꯀꯩꯗꯧꯔꯒꯦ? ꯃꯃꯥ ꯁꯥꯎꯔꯗꯤ? ꯑꯦ, ꯏꯆꯥꯅ ꯍꯥꯏꯕꯗꯕꯨ ꯃꯃꯥꯅ ꯀꯩꯗꯧꯕꯩ ꯁꯥꯎꯗꯣꯏꯅꯣ? ꯀꯩꯅꯣꯁꯦ ꯍꯥꯏꯔꯣꯕ꯫ ꯃꯃꯥꯒ ꯕꯕꯥꯒ ꯂꯨꯍꯣꯡꯗꯦ ꯍꯥꯏꯁꯦ ꯆꯨꯝꯕ꯭ꯔꯣ? ꯑꯗꯨꯗꯤ ꯅꯉꯣꯟꯗ ꯀꯅꯥꯅ ꯍꯥꯏꯔꯤꯕ? ꯃꯅꯤꯡꯒꯤ ꯕꯦꯕꯤ ꯍꯣꯏꯅ ꯍꯥꯏꯔꯤꯅꯦ꯫ ꯃꯅꯤꯡꯒꯤ ꯕꯦꯕꯤ ꯍꯣꯏꯅ? ꯀꯔꯤꯒꯤꯅꯣ ꯃꯈꯣꯏꯅ ꯑꯉꯥꯡꯁꯤꯗ ꯄꯪꯗꯝ ꯗꯝꯁꯤꯜꯂꯤꯁꯤꯕꯣ? ꯉꯁꯤ ꯑꯩꯅ ꯈꯣꯏꯗꯧ ꯁꯥꯎꯒꯠꯂꯛꯇꯅꯅꯦ, ꯈꯪꯅꯤꯕ꯫ ꯑꯗꯨ ꯃꯃꯥ, ꯑꯩꯅ ꯍꯌꯦꯡ ꯆꯥꯎꯔꯀꯥꯟꯗꯅꯦ, ꯊꯕꯛꯀ ꯇꯧꯔꯀꯥꯟꯗꯣ, ꯄꯩꯁꯥꯒ ꯃꯌꯥꯝ ꯄꯥꯏꯔꯀꯥꯟꯗꯣ, ꯑꯗꯨꯗꯅꯦ, ꯃꯃꯥꯒ ꯕꯕꯥꯒ ꯆꯥꯎꯅ ꯂꯨꯍꯣꯡꯕꯤꯅꯤ꯫ ꯑꯗꯣ ꯃꯃꯥ, ꯑꯩꯗꯤꯅꯦ, ꯃꯃꯥꯁꯨ ꯅꯨꯡꯁꯤ, ꯕꯣꯕꯣꯛꯁꯨ ꯅꯨꯡꯁꯤ, ꯄꯨꯄꯨꯁꯨ ꯅꯨꯡꯁꯤ꯫ ꯑꯗꯣ ꯕꯕꯥꯅꯗꯤ ꯑꯩꯕꯨ ꯅꯨꯡꯁꯤꯔꯝꯒꯗ꯭ꯔꯥ? ꯃꯃꯥꯒꯤ ꯊꯋꯥꯏ, ꯏꯆꯥꯕꯨ ꯕꯕꯥꯅ ꯀꯔꯤꯒꯤ ꯅꯨꯡꯁꯤꯗꯅꯤ? ꯑꯗꯣ ꯃꯃꯥ, ꯑꯩꯕꯨ ꯅꯨꯡꯁꯤꯕꯁꯦ ꯕꯕꯥꯅ ꯍꯦꯜꯂꯝꯒꯗ꯭ꯔꯥ, ꯃꯃꯥꯅ ꯍꯦꯟꯕ꯭ꯔꯥ? ꯃꯃꯥ, ꯁꯦ ꯍꯥꯏꯌꯣ, ꯕꯕꯥꯅ ꯍꯦꯜꯂꯝꯒꯗ꯭ꯔꯣ, ꯃꯃꯥꯅ ꯍꯦꯟꯕ꯭ꯔꯣ? ꯃꯃꯥ, ꯁꯤ ꯍꯥꯏꯌꯣ, ꯃꯃꯥ, ꯁꯤ ꯍꯥꯏꯌꯣ, ꯃꯃꯥ, ꯁꯤ ꯍꯥꯏꯌꯣ꯫ ꯅꯪꯅ ꯂꯩꯕ꯫ ꯍꯥꯏꯕꯗꯁꯨ ꯅꯪꯅꯤ ꯏꯃꯥꯒꯤ꯫ ꯄꯨꯟꯁꯤꯁꯨ ꯅꯪꯅꯤ ꯑꯩꯒꯤ ꯏꯔꯤꯜ, ꯉꯥꯜꯂꯨꯀꯣ ꯅꯪꯅ ꯃꯥꯂꯦꯝꯗ, ꯉꯥꯜꯂꯨꯀꯣ ꯅꯪꯅ ꯃꯥꯂꯦꯝꯗ꯫ ꯃꯃꯥꯒꯤ ꯊꯋꯥꯏ, ꯑꯩꯈꯣꯏꯒꯤ ꯍꯣꯁꯄꯤꯇꯥꯜꯒꯤ ꯁ꯭ꯇꯥꯐꯁꯤꯡꯗꯣ ꯉꯁꯤꯗꯤ ꯏꯆꯥꯒꯤ ꯕꯥꯔꯗꯦꯅꯦꯅ ꯃꯃꯥꯅ ꯂꯣꯏꯅꯃꯛ ꯏꯟꯚꯥꯏꯠ ꯇꯧꯔꯝꯃꯕꯅꯦꯕ꯫ ꯑꯗꯣ ꯃꯣꯏꯁꯨ ꯉꯥꯛꯇꯪ ꯂꯩꯔꯗꯤ ꯌꯧꯁꯤꯟꯅꯔꯛꯑꯅꯤ꯫ ꯑꯗꯨꯅꯅꯦ, ꯃꯣꯏꯅ ꯍꯣꯔꯦꯟ ꯂꯥꯛꯄꯗ ꯆꯥꯅ ꯊꯛꯅꯕꯗꯣ ꯃꯃꯥ ꯃꯅꯨꯡꯗ ꯂꯣꯏꯅꯃꯛ ꯑꯦꯔꯦꯟꯖ ꯇꯧꯔꯨꯈꯤꯒꯦ꯫ ꯄꯨꯄꯨꯅ ꯅꯪꯒꯤ ꯀꯦꯛ ꯂꯩꯕ ꯆꯠꯈꯤꯗꯅ, ꯄꯨꯄꯨꯅ ꯍꯦꯛ ꯀꯦꯛ ꯂꯩꯔꯛꯄꯒ ꯅꯪ ꯃꯃꯥꯗ ꯀꯧꯊꯣꯔꯛꯑꯣꯀꯣ꯫ ꯃꯃꯥ ꯂꯣꯏꯁꯤꯜꯂꯨꯈꯤꯒꯦ꯫ ꯏꯁꯨꯕꯨ ꯌꯨꯝ ꯑꯁꯤꯒꯤ ꯃꯤꯔꯣ? ꯃꯥꯅꯤ ꯄꯨꯄꯨ, ꯑꯩ ꯌꯨꯝ ꯑꯁꯤꯒꯤ ꯃꯤꯅꯦ꯫ ꯑꯗꯨ ꯄꯨꯄꯨ, ꯉꯁꯤꯗꯤ ꯑꯩ ꯕꯥꯔꯗꯦꯅꯦ꯫ ꯃꯃꯥ ꯉꯁꯤ ꯂꯥꯌꯦꯡꯉꯔꯣꯏ꯫ ꯄꯨꯄꯨ ꯂꯥꯌꯦꯡꯕ ꯂꯥꯛꯏꯔꯣ? ꯄꯨꯄꯨ ꯁꯥꯎꯅꯨꯀꯣ꯫ ꯁꯦ, ꯉꯁꯤꯁꯦ ꯏꯁꯨꯒꯤ ꯕꯥꯔꯗꯦ ꯑꯣꯏꯔꯦꯀꯣ꯫ ꯏꯁꯨꯕꯨ ꯂꯩꯕꯥꯛꯂꯩꯒꯤ ꯃꯆꯥꯔꯅꯦ? ꯃꯥꯅꯦ ꯄꯨꯄꯨ, ꯑꯩ ꯂꯩꯕꯥꯛꯂꯩꯒꯤ ꯃꯆꯥꯅꯦ꯫ ꯃꯥꯅꯦ, ꯂꯩꯕꯥꯛꯂꯩꯒꯤ ꯃꯆꯥꯅꯦ꯫ ꯏꯁꯨꯗꯤ ꯑꯣꯟꯊꯣꯛꯅ ꯆꯥꯎꯔꯝꯃꯦꯗꯀꯣ ꯄꯨꯄꯨꯒꯤ ꯅꯨꯡꯁꯤꯕ꯫ ꯏꯁꯨ ꯆꯥꯎꯔꯝꯃꯦꯅꯦꯍꯦ꯫ ꯍꯦ, ꯏꯁꯨ ꯆꯥꯎꯔꯝꯃꯦ꯫ ꯅꯪꯒꯤ ꯃꯃꯤꯡꯗꯤ ꯀꯔꯤ ꯀꯧꯕ? ꯄꯨꯄꯨ, ꯑꯩꯒꯤ ꯃꯤꯡꯗꯤ ꯊꯋꯥꯏ ꯀꯧꯋꯦ꯫ ꯏꯁꯨꯒꯤ ꯃꯤꯡ ꯊꯋꯥꯏ ꯀꯧꯋꯦ꯫ ꯏꯁꯨꯗꯤ ꯑꯣꯟꯊꯣꯛꯅ ꯆꯥꯎꯔꯝꯃꯦꯗꯀꯣ ꯄꯨꯄꯨꯒꯤ ꯅꯨꯡꯁꯤꯕ꯫ ꯏꯁꯨꯅꯅꯦ, ꯈꯪꯗꯕꯅꯅꯦ, ꯅꯪꯒꯤ ꯏꯃꯥ ꯂꯩꯕꯥꯛꯂꯩꯁꯦ ꯄꯨꯄꯨꯅ ꯍꯦꯛ ꯄꯣꯛꯆꯕ ꯑꯩꯒꯤ ꯏꯆꯥ ꯅꯨꯄꯤꯅꯦ꯫ ꯅꯪ ꯑꯁꯤꯅ ꯄꯨꯄꯨꯒꯤ ꯊꯋꯥꯏꯅꯤꯀꯣ, ꯄꯨꯄꯨꯒꯤ ꯅꯨꯡꯁꯤꯕ꯫ ꯏꯁ! ꯃꯥꯅ ꯑꯩꯒꯤ ꯄꯨꯄꯨ ꯑꯣꯏꯅꯤꯡꯗꯅ ꯑꯩꯉꯣꯟꯗꯒ ꯄꯨꯍꯥꯏꯗꯒ ꯍꯥꯏꯖꯤꯜꯂꯁꯤꯅ꯫ ꯑꯩꯈꯣꯏ ꯃꯃꯥꯅꯁꯨ ꯅꯪꯒꯤ ꯃꯔꯝꯗ ꯁꯨꯍꯥꯏ ꯍꯥꯏꯗꯦꯅ꯫ ꯑꯩꯈꯣꯏꯗꯤ ꯄꯨꯄꯨꯁꯨ ꯂꯩꯖꯩ, ꯕꯨꯕꯣꯛꯁꯨ ꯂꯩꯖꯩ, ꯃꯃꯥꯁꯨ ꯂꯩꯖꯩ꯫ ꯅꯪꯒꯤ ꯏꯃꯥꯅ ꯄꯨꯄꯨꯒꯤ ꯃꯔꯝꯗ ꯅꯣꯡꯃꯇ ꯋꯥꯔꯤ ꯂꯤꯗꯦꯀꯣ? ꯂꯤꯗꯦ꯫ ꯂꯤꯔꯣꯏꯌꯦ, ꯅꯪꯒꯤ ꯏꯃꯥꯅ ꯄꯨꯄꯨꯒꯤ ꯃꯔꯝꯗ ꯅꯣꯡꯃꯇ ꯋꯥꯔꯤ ꯂꯤꯔꯣꯏꯀꯣ꯫ ꯏꯁꯨ ꯌꯥꯝꯅ ꯆꯥꯎꯔꯝꯃꯦ꯫ ꯌꯥꯝ ꯇꯧꯔꯝꯃꯦ꯫ ꯑꯪꯀꯜ, ꯗꯣꯛꯇꯔ ꯂꯩꯄꯥꯛꯂꯩ ꯂꯩꯕꯤꯕ꯭ꯔꯥ? ꯏꯕꯨꯡꯉꯣꯅ ꯀꯅꯥ? ꯀꯔꯤ ꯂꯝꯗꯒꯤ? ꯑꯩꯁꯦ ꯗꯣꯛꯇꯔ ꯂꯩꯄꯥꯛꯂꯩꯒꯤ ꯁ꯭ꯇꯥꯐ ꯑꯣꯏꯕꯀꯣ꯫ ꯑꯩ ꯕꯥꯔꯗꯦꯒꯤ ꯏꯟꯚꯥꯏꯠ ꯐꯪꯕ, ꯒꯤꯐꯠꯁꯦ ꯄꯤꯔꯝꯂꯒ ꯑꯩ ꯑꯇꯣꯞꯄ ꯊꯕꯛ ꯆꯠꯀꯦ꯫ ꯑꯪꯀꯜ, ꯑꯩꯒꯤ ꯕꯥꯔꯗꯦ ꯌꯥꯎꯕ ꯂꯥꯛꯏꯔꯣ? ꯑꯣ, ꯅꯪꯒꯤ ꯕꯥꯔꯗꯦ? ꯑꯩ ꯌꯥꯎꯕ ꯂꯥꯛꯄꯅꯤꯀꯣ꯫ ꯌꯥꯝ ꯅꯨꯡꯉꯥꯏꯔꯦ꯫ ꯑꯣ꯫ ꯑꯪꯀꯜ, ꯍꯦꯟꯁꯦ꯫ Thank you, thank you. ꯑꯗꯣ ꯑꯪꯀꯜ, ꯃꯃꯥꯗꯤ ꯌꯨꯝꯗ ꯂꯩꯍꯧꯋꯦ꯫ ꯃꯃꯥ ꯀꯧꯊꯣꯛꯀꯦꯀꯣ꯫ ꯑꯣ, ꯑꯩ ꯃꯃꯥ ꯎꯅꯒꯦꯀꯣ꯫ ꯑꯩꯅ ꯇꯣꯏꯅ ꯂꯥꯛꯇꯕꯒꯤ꯫ ꯀꯩꯅꯣ? ꯋꯥ ꯉꯥꯡꯒꯅꯨ! ꯋꯥ ꯉꯥꯡꯒꯅꯨ! ꯗꯣꯛꯇꯔ ꯂꯩꯄꯥꯛꯂꯩꯗ ꯑꯩꯈꯣꯏꯅ ꯄꯤꯌꯨ ꯍꯥꯏꯈꯤꯕ 50 ꯂꯥꯛꯁꯀꯤ ꯗꯤꯃꯥꯟ ꯉꯁꯤ ꯐꯥꯎꯕ ꯄꯤꯗꯕꯅꯤ꯫ ꯃꯍꯥꯛ ꯑꯩꯈꯣꯏꯅ ꯍꯥꯏꯕ ꯑꯦꯗ꯭ꯔꯦꯁꯇ ꯂꯥꯛꯀꯗꯕꯀꯣ꯫ ꯄꯨꯡꯉꯣ, ꯑꯗꯨꯝꯕ ꯇꯧꯕꯤꯔꯝꯒꯅꯨ꯫ ꯀꯔꯤꯒꯨꯝꯕ ꯂꯥꯛꯇꯕ ꯏꯁꯨ ꯊꯝꯕꯤꯔꯝꯃꯣ꯫ ꯑꯉꯥꯡꯒꯤ ꯊꯋꯥꯏ ꯃꯥꯡꯒꯅꯤ꯫ ꯑꯗꯨꯒꯀꯣ, ꯄꯨꯂꯤꯁꯇ ꯄꯥꯎ ꯄꯤꯕꯁꯨ ꯌꯥꯔꯣꯏ꯫ ꯄꯥꯎ ꯄꯤꯔꯕꯗꯤ ꯑꯉꯥꯡꯒꯤ ꯊꯋꯥꯏ ꯃꯥꯡꯒꯅꯤ꯫ ꯑꯩ ꯏꯁꯨ ꯊꯝꯕꯤꯔꯝꯃꯣ, ꯏꯁꯨ ꯊꯝꯕꯤꯔꯝꯃꯣ꯫ ꯑꯩ ꯌꯥꯎ꯫ ꯄꯨꯡꯉꯣ, ꯏꯁꯨ ꯊꯝꯕꯤꯔꯝꯃꯣ꯫ ꯏꯁꯨ ꯊꯝꯕꯤꯔꯝꯃꯣ, ꯏꯁꯨ ꯊꯝꯕꯤꯔꯝꯃꯣ꯫ ꯑꯩ ꯀꯅꯥ ꯀꯅꯥ ꯂꯩꯕꯒꯦ? ꯏꯁꯨ ꯄꯨꯈ꯭ꯔꯦ꯫ ꯀꯅꯥ ꯀꯅꯥ ꯂꯩꯕꯒꯦ? ꯏꯁꯨ, ꯏꯃꯥ, ꯏꯁꯨ ꯐꯥꯗ ꯄꯨꯈ꯭ꯔꯦꯅꯦ꯫ ꯀꯅꯥꯅꯣ? ꯏꯕꯣꯏ, ꯏꯁꯨ ꯐꯥꯒꯤ ꯃꯤꯁꯛ ꯑꯗꯣ ꯖꯣꯟ ꯀꯧꯏ ꯍꯥꯏꯔꯝꯃꯤ꯫ ꯂꯨꯄꯥ ꯂꯥꯈ 50ꯒꯤ ꯗꯤꯃꯥꯟꯗ ꯐꯥꯕꯅꯤ ꯏꯄꯥꯗ ꯍꯥꯏꯔꯝꯃꯤꯅꯦ꯫ ꯖꯣꯟ! ꯑꯩꯒꯤ ꯍꯣꯁꯄꯤꯇꯥꯜꯗ ꯗꯤꯃꯥꯟ ꯇꯧꯔꯝꯕ ꯖꯣꯟ! ꯃꯥꯅꯦ! ꯖꯣꯟ ꯑꯃꯗꯤ ꯅꯈꯣꯏꯅ ꯂꯧꯗꯨꯅ ꯑꯗꯨꯅ ꯑꯩꯒꯤ ꯏꯆꯥꯕꯨ ꯐꯥꯕꯅꯤ꯫ ꯃꯗꯨꯒꯤ ꯃꯇꯝ ꯅꯠꯇ꯭ꯔꯦ, ꯏꯄꯥ ꯏꯕꯦꯝꯃ꯫ ꯀꯔꯤꯒꯤꯅꯣ? ꯑꯁꯨꯛ ꯀꯨꯏꯕ ꯃꯇꯝ ꯑꯁꯦ ꯑꯩꯒꯤ ꯏꯆꯥꯕꯨ ꯅꯈꯣꯏꯅ ꯃꯥꯡꯍꯟꯅꯕꯗ꯫ ꯃꯗꯨꯒꯤ ꯃꯇꯝ ꯅꯠꯇ꯭ꯔꯦ꯫ ꯄꯥꯕꯨꯡ! ꯆꯠꯂꯣ! ꯏꯃꯥ! ꯑꯩꯒꯤ ꯏꯆꯥꯕꯨ! ꯆꯠꯂꯣ! ꯏꯁꯨ ꯄꯨꯕ ꯌꯥꯔꯣꯏ! ꯑꯩ ꯄꯨꯂꯤꯁꯇ ꯄꯥꯎ ꯄꯤꯒꯅꯤ! ꯆꯠꯂꯣ, ꯏꯁꯨ ꯄꯨꯕ ꯌꯥꯔꯣꯏ! ꯏꯃꯥ! ꯄꯥꯕꯨꯡ! ꯀꯩꯅꯣꯅꯦ? ꯑꯩꯈꯣꯏ ꯏꯃꯨꯡꯁꯤꯕꯨ ꯃꯤ ꯏꯆꯤꯛ ꯆꯤꯛꯏꯁꯤꯕꯨ ꯀꯅꯥꯝꯇ ꯂꯩꯇꯕ ꯖꯥꯠꯂꯥ? ꯃꯥꯏꯈꯣꯝꯕ! ꯏꯃꯥꯒꯤ ꯏꯕꯨꯡꯉꯣ! ꯏꯃꯥ! ꯄꯥꯏꯈꯣꯝꯕ! ꯅꯆꯥ ꯄꯥꯏꯈꯣꯝꯕ ꯂꯥꯛꯑꯦ, ꯏꯃꯥ! ꯑꯩ ꯀꯩꯁꯨ ꯇꯧꯗ꯭ꯔꯦ, ꯏꯃꯥ! ꯏꯃꯥ! ꯄꯥꯕꯨꯡꯗꯤ? ꯅꯄꯥꯗꯣ ꯏꯁꯨ ꯊꯤꯕ ꯆꯠꯈꯤ, ꯏꯕꯨꯡꯉꯣ꯫ ꯏꯁꯨ ꯍꯥꯏꯁꯤꯗꯤ ꯀꯅꯥꯅꯣ? ꯏꯁꯨꯗꯣ ꯆꯥꯎꯔꯦ, ꯄꯥꯈꯪ ꯐꯥꯔꯦ, ꯌꯥꯝꯅꯁꯨ ꯅꯨꯡꯁꯤꯔꯦ, ꯏꯕꯨꯡꯉꯣ꯫ ꯀꯔꯤꯅꯣ ꯏꯃꯥꯅ ꯍꯥꯏꯔꯤꯗꯨꯕꯨ? ꯀꯅꯥꯒꯤ ꯏꯁꯨꯅꯣ? ꯀꯅꯥꯒꯤ ꯑꯉꯥꯡꯅꯣ? ꯅꯪꯒꯤ ꯅꯆꯥꯗꯣ ꯑꯩꯈꯣꯏꯒꯤ ꯏꯁꯨꯗꯨꯅ ꯃꯔꯝ ꯑꯣꯏꯔꯒ ꯂꯩꯕꯥꯛꯂꯩꯅ ꯃꯌꯨꯝꯗ ꯂꯩꯕ ꯌꯥꯗꯕꯗꯒꯤ ꯇꯥꯟꯊꯣꯔꯛꯇꯨꯅ ꯑꯩꯒꯤ ꯏꯆꯥ? ꯅꯄꯥꯅ ꯃꯃꯥ ꯃꯆꯥꯕꯨ ꯂꯧꯔꯒ ꯌꯨꯝ ꯑꯁꯤꯗ ꯊꯝꯃꯕ ꯀꯨꯏꯔꯦꯅꯦ, ꯏꯕꯨꯡꯉꯣ꯫ ꯀꯔꯤ ꯍꯥꯏꯕ, ꯏꯃꯥ? ꯏꯕꯨꯡꯉꯣ꯫ ꯂꯩꯕꯥꯛꯂꯩꯗ ꯁꯤꯟꯅꯔꯝꯕ ꯑꯉꯥꯡ ꯑꯗꯣ? ꯍꯣꯏ꯫ ꯑꯗꯨ ꯍꯧꯖꯤꯛ ꯆꯥꯎꯔꯦ ꯍꯥꯏꯕ? ꯍꯣꯏ, ꯏꯕꯨꯡꯉꯣ꯫ ꯑꯗꯨꯒ ꯃꯥꯗꯤ ꯀꯗꯥꯏ ꯆꯠꯈ꯭ꯔꯕ? ꯏꯕꯨꯡꯉꯣ, ꯁꯛꯈꯪꯗꯕꯁꯤꯡꯅ ꯁꯦꯟꯒꯤ ꯗꯤꯃꯥꯟ ꯄꯤꯗꯕꯗꯒꯤ ꯂꯩꯕ ꯌꯥꯗꯗꯨꯅ ꯃꯥ ꯄꯨꯂꯤꯁ ꯁ꯭ꯇꯦꯁꯟꯗ ꯆꯠꯈꯤꯕꯅꯤ, ꯃꯆꯥ ꯊꯤꯅꯕꯒꯤꯗꯃꯛ꯫ ꯂꯩꯕꯥꯛꯂꯩꯕꯨ ꯄꯨꯂꯤꯁ ꯁ꯭ꯇꯦꯁꯟꯗ ꯆꯠꯈꯤ ꯍꯥꯏꯕ, ꯏꯃꯥ? ꯍꯣꯏ, ꯏꯕꯨꯡꯉꯣ꯫ ꯑꯗꯨꯗꯤ ꯏꯃꯥ, ꯑꯩ ꯄꯨꯂꯤꯁ ꯁ꯭ꯇꯦꯁꯟꯗ ꯆꯠꯀꯦ꯫ ꯂꯩꯕꯥꯛꯂꯩꯒ ꯎꯅꯒꯦ, ꯑꯗꯨꯒ ꯑꯉꯥꯡ ꯑꯗꯨꯒꯤ ꯈꯣꯡꯒꯨꯜ ꯁꯤꯜꯂꯨꯔꯒꯦ꯫ ꯑꯩ ꯏꯃꯨꯡꯗ ꯗ꯭ꯔꯦꯁ ꯑꯝꯇ ꯍꯣꯡꯗꯣꯛꯀꯦ, ꯏꯃꯥ꯫ ꯑꯩ ꯆꯠꯂꯨꯒꯦ꯫ ꯏꯕꯨꯡꯉꯣ꯫ ꯍꯦ ꯏꯁꯣꯔ, ꯍꯦ ꯇꯥꯏꯕꯪ ꯃꯄꯨ, ꯏꯁꯨꯕꯨ ꯇꯦꯛꯇ ꯀꯥꯏꯗꯅ ꯐꯪꯍꯟꯕꯤꯌꯨꯀꯣ꯫ ꯃꯄꯥꯁꯨ ꯊꯣꯛꯂꯛꯂꯦ꯫ ꯃꯄꯥ ꯃꯆꯥ ꯑꯅꯤꯕꯨ ꯇꯦꯛꯇ ꯀꯥꯏꯗꯅ ꯎꯅꯍꯟꯕꯤꯌꯨꯀꯣ, ꯍꯦ ꯇꯥꯏꯕꯪ ꯃꯄꯨ꯫ ꯍꯜꯂꯣ꯫ ꯁꯅꯥꯊꯣꯏ, ꯅꯈꯣꯏꯁꯦ ꯀꯩ ꯄꯥꯎ ꯂꯩ? ꯍꯣꯏ, ꯆꯤꯡ ꯇꯝ ꯃꯐꯝ ꯈꯨꯗꯤꯡꯃꯛꯇ ꯑꯉꯥꯡ ꯑꯗꯨ ꯐꯪꯅꯅꯕ ꯊꯤꯒꯗꯕꯅꯤꯅꯦ꯫ ꯑꯩꯈꯣꯏ ꯑꯉꯥꯡꯗꯨꯗꯤ ꯆꯍꯤ 14, 15ꯒꯤ ꯂꯦꯡꯒꯥꯅꯤꯅꯦ꯫ ꯃꯤ ꯐꯨꯂꯩꯅꯕꯅꯤ, ꯋꯥꯡꯕꯅꯤ꯫ ꯀꯔꯤ? ꯑꯩ ꯃꯨꯁꯂꯤꯝ ꯅꯠꯇꯦꯅꯦ ꯅꯪꯕꯨ꯫ ꯑꯗꯨꯒꯅꯦ, ꯅꯪ ꯑꯣꯐꯤꯁꯇ ꯌꯥꯝ ꯊꯨꯅ ꯂꯥꯛꯑꯣ꯫ ꯋꯥꯔꯤ ꯈꯔ ꯁꯥꯟꯅꯗꯕ ꯂꯩ꯫ ꯄꯥꯒꯤ ꯏꯕꯨꯡꯉꯣ, ꯏꯁꯨꯒꯤ ꯃꯔꯤ ꯃꯈꯣꯡ ꯀꯩꯝꯇ ꯄꯥꯎ ꯐꯪꯗ꯭ꯔꯤꯕ꯭ꯔꯥ ꯍꯥꯏꯌꯨ꯫ ꯕꯕꯥ, ꯑꯩꯈꯣꯏꯁꯨ ꯏꯟꯇꯦꯂꯤꯖꯦꯟꯁꯀꯤ ꯃꯤꯑꯣꯏ ꯀꯌꯥ ꯊꯥꯗꯣꯛꯇꯨꯅ ꯆꯤꯡꯒꯤ ꯃꯐꯝ ꯀꯌꯥ, ꯇꯝꯄꯥꯛꯀꯤ ꯃꯐꯝ ꯀꯌꯥ ꯄꯨꯝꯅꯃꯛꯇ ꯑꯩꯈꯣꯏꯒꯤ ꯃꯤ ꯊꯥꯗꯣꯛꯇꯨꯅ ꯊꯤꯖꯔꯤ, ꯕꯕꯥ꯫ ꯅꯆꯦꯁꯦ, ꯅꯆꯦꯒꯤ ꯃꯥꯒꯤ ꯋꯥꯈꯜꯁꯦ ꯏꯄꯥ ꯌꯦꯡꯕ ꯉꯝꯗꯦꯅꯦꯍꯦ꯫ ꯌꯦꯡꯉꯣ, ꯏꯁꯨ ꯐꯥꯈꯤꯕ ꯅꯨꯃꯤꯠ ꯑꯗꯣ ꯑꯗꯨꯗꯒꯤꯅꯦ, ꯉꯁꯤ ꯐꯥꯎꯕ ꯅꯆꯦꯒꯤ ꯃꯌꯥꯗ ꯏꯁꯤꯡ ꯃꯔꯤꯛ ꯑꯃꯨꯛ ꯇꯥꯗꯅ ꯉꯁꯤ ꯐꯥꯎꯕ ꯀꯞꯇꯨꯅ ꯂꯦꯜꯂꯤꯅꯦ꯫ ꯑꯩꯒꯤ ꯏꯃꯥꯃꯛꯇꯗ ꯏꯁꯨꯕꯨ ꯅꯣꯡꯃꯩ ꯆꯨꯝꯅ ꯐꯥꯈꯤꯕꯗꯣ ꯏꯃꯤꯠꯅ ꯁꯪ ꯁꯪ ꯎꯔꯤꯅꯦ ꯏꯄꯥꯒꯤ ꯏꯕꯨꯡꯉꯣ, ꯑꯩ ꯊꯃꯣꯏꯁꯦ ꯌꯥꯝ ꯅꯤꯡꯉꯝꯗꯦꯅꯦ꯫ ꯑꯗꯨꯒꯅꯦ, ꯅꯆꯦꯅꯅꯦ, ꯏꯄꯥ ꯏꯆꯥꯕꯨꯗꯤ ꯂꯥꯟꯅ ꯈꯜꯂꯤꯕꯅꯤꯀꯣ, ꯏꯄꯥꯒꯤ ꯏꯕꯨꯡꯉꯣ, ꯂꯥꯟꯅ ꯈꯜꯂꯤꯕꯅꯤ꯫ ꯆꯨꯝꯕꯅꯤ ꯕꯕꯥ, ꯑꯩꯁꯨ ꯌꯥꯝꯅ ꯅꯤꯡꯉꯝꯂꯛꯇ꯭ꯔꯦ ꯕꯕꯥ꯫ ꯏꯆꯦꯒꯤ ꯃꯐꯝꯗ ꯑꯩꯈꯣꯏꯅ ꯂꯥꯟꯖꯔꯨꯔꯤꯕ ꯏꯔꯥꯜꯁꯤꯡꯁꯦ ꯀꯔꯝꯅ ꯉꯥꯛꯄꯤꯌꯨ ꯍꯥꯏꯖꯒꯅꯤ ꯕꯕꯥ? ꯌꯦꯡꯉꯣꯏ, ꯅꯆꯦ ꯋꯥꯈꯜꯗꯅꯦ, ꯏꯄꯥ ꯏꯆꯥꯅ ꯁꯤꯟꯕ ꯊꯧꯗꯣꯛꯅꯤ ꯍꯥꯏꯗꯅ ꯑꯣꯟꯊꯣꯛꯅ ꯂꯥꯟꯅ ꯈꯜꯂꯤꯕꯅꯤꯅꯦ, ꯏꯄꯥꯒꯤ ꯏꯕꯨꯡꯉꯣ꯫ ꯆꯨꯝꯕꯅꯤ ꯕꯕꯥ꯫ ꯏꯆꯦ꯫ ꯂꯥꯎ꯫ ꯅꯣꯏ ꯅꯄꯥ ꯅꯆꯥꯁꯦ ꯑꯩ ꯙꯔꯥ ꯃꯨꯠꯍꯟꯒꯦꯁꯦ ꯑꯗꯨꯝ ꯀꯟꯅ ꯍꯣꯠꯅꯔꯤꯅꯦ꯫ ꯍꯥ? ꯅꯣꯏ ꯈꯪꯉꯦꯕ꯫ ꯅꯪꯅ ꯑꯩꯒꯤ ꯌꯨꯝꯗ ꯂꯥꯛꯑꯒ ꯑꯉꯥꯡꯗꯨ ꯁꯤꯅꯦꯅ ꯃꯁꯛ ꯇꯥꯛꯑꯒ ꯅꯣꯏ ꯀꯣꯔꯧꯁꯤꯜꯂꯒ ꯐꯥꯈꯤꯕ ꯅꯠꯇ꯭ꯔꯣ? ꯅꯠꯇꯦ, ꯕꯕꯥ꯫ Hey, stop it! ꯏꯇꯥꯎ, ꯂꯥꯟꯅ ꯈꯟꯕꯤꯅꯨ, ꯀꯩꯗꯧꯒꯦ ꯏꯇꯥꯎ? Get up! ꯅꯣꯏ ꯀꯅꯥꯅ ꯑꯩꯉꯣꯟꯗ ꯂꯥꯟꯕꯤꯌꯣꯒꯦ? ꯍꯥ? ꯑꯩ ꯍꯥꯏꯗ꯭ꯔꯣ? ꯑꯩꯒꯤ ꯅꯪ ꯍꯟꯗꯦꯅ ꯀꯅꯥ ꯂꯩꯇꯦ? ꯑꯉꯥꯡ ꯑꯁꯤ ꯌꯣꯛꯈꯠꯄ ꯅꯠꯇ꯭ꯔꯗꯤ ꯎꯄꯥꯏ ꯂꯩꯇ꯭ꯔꯦ ꯍꯥꯏꯅ ꯌꯣꯛꯈꯠꯆꯔꯕ ꯅꯠꯇ꯭ꯔꯣ? ꯑꯗꯨꯒꯨꯝꯕ ꯑꯉꯥꯡꯗꯨ ꯅꯣꯏꯅ ꯑꯩ ꯌꯥꯏꯐꯈꯤꯗꯣꯔꯦꯅ ꯅꯄꯥ ꯅꯆꯥ ꯁꯔꯧꯁꯤꯜꯂ ꯍꯨꯔꯥꯜꯂꯤ ꯅꯠꯇ꯭ꯔꯣ? ꯅꯠꯇꯦ, ꯕꯝꯆꯥ꯫ ꯅꯠꯇꯦ, ꯅꯠꯇꯦ, ꯑꯩꯅ ꯊꯅꯥꯅ ꯍꯨꯔꯥꯜꯂꯒ ꯊꯅꯥꯅ ꯊꯤꯔ ꯀꯅꯥꯅ ꯐꯪꯗꯣꯏꯅꯣ? ꯑꯣ, ꯅꯠꯇꯦ, ꯕꯝꯆꯥ꯫ ꯅꯆꯥꯅ ꯍꯥꯏꯕꯁꯤ ꯑꯝꯇ ꯇꯥꯖꯕꯤꯌꯨ꯫ ꯑꯦ, ꯅꯋꯥ ꯂꯧꯗꯦ! ꯅꯪ ꯊꯕꯛ ꯍꯥꯞꯄꯗ ꯑꯩ ꯄꯩꯁꯥ ꯂꯧꯕ꯭ꯔꯣ? ꯍꯥ, ꯑꯩꯅ ꯆꯤꯐ ꯃꯤꯅꯤꯁꯇꯔ ꯉꯥꯡꯅꯔ ꯍꯥꯞꯄ ꯅꯠꯇ꯭ꯔꯣ ꯅꯪ, ꯍꯥ? ꯑꯗꯨꯒꯤ ꯃꯍꯩꯅ ꯑꯩ ꯏꯁꯨ ꯐꯥꯔꯤ ꯅꯠꯇ꯭ꯔꯣ? ꯕꯝꯆꯥ! ꯍꯥ? ꯅꯆꯥ ꯌꯥꯎꯖꯗꯕꯅꯤ, ꯕꯝꯆꯥ꯫ ꯅꯣꯏ ꯇꯧꯅꯨ, ꯇꯧꯅꯨ, ꯇꯧꯅꯨ꯫ ꯅꯪ ꯄꯩꯁꯥꯗꯨ ꯀꯌꯥꯅꯣ ꯍꯧꯖꯤꯛ? ꯀꯔꯤ, ꯅꯪ ꯄꯩꯁꯥ ꯀꯌꯥ ꯄꯥꯝꯃꯤ? ꯕꯝꯆꯥ꯫ ꯑꯦ, ꯄꯩꯁꯥ ꯄꯥꯝꯃꯤ, ꯀꯧꯔꯅꯨ! ꯃꯤꯡꯒꯧ ꯐꯖꯍꯜꯂꯒ ꯅꯪ ꯑꯩ ꯍꯥꯠꯀꯦꯅ ꯈꯜꯂꯤ ꯅꯠꯇ꯭ꯔꯣ? ꯇꯧꯅꯨ, ꯇꯧꯅꯨ, ꯇꯧꯅꯨ꯫ ꯑꯩꯅ ꯍꯥꯏꯗ꯭ꯔꯣ? ꯑꯩ ꯊꯛ ꯊꯛ ꯅꯤꯛꯇꯅ ꯂꯩꯕ, ꯑꯩ ꯌꯥꯝꯅ ꯋꯥꯕ ꯃꯤꯅꯤ꯫ ꯑꯩ ꯌꯥꯝꯅ ꯋꯥꯕ ꯃꯤꯅꯤ꯫ ꯑꯩꯒꯤ ꯑꯋꯥꯕꯁꯤ ꯈꯤꯇꯪꯗꯤ ꯃꯇꯦꯡ ꯄꯥꯡꯕꯤꯌꯨꯅ ꯑꯩ ꯅꯣꯏꯗ ꯍꯟꯖꯤꯟ ꯍꯟꯖꯤꯟ ꯍꯥꯏꯖꯔꯝ ꯅꯠꯇ꯭ꯔꯣ? ꯍꯥ? ꯏꯁꯨ ꯐꯥꯈꯤꯕ ꯀꯌꯥꯅꯤ ꯁꯨꯔꯦ? 5ꯅꯤ ꯁꯨꯔꯦ ꯅꯪ ꯉꯁꯤ꯫ 5ꯅꯤ ꯁꯨꯕꯒꯤ ꯃꯅꯨꯡꯗ ꯅꯣꯏ ꯈꯕꯔꯗ ꯁꯨꯃꯥꯏꯅ ꯇꯧꯔꯦ, ꯁꯨꯃꯥꯏꯅ ꯇꯧꯔꯦ꯫ ꯑꯉꯥꯡ ꯑꯃꯅꯤꯗꯁꯨ ꯐꯥꯕ ꯎꯔꯨꯗꯅ ꯑꯩ ꯎꯔꯨꯗꯦ꯫ ꯇꯥꯎ! ꯍꯥ? ꯑꯩ ꯈꯟꯒꯦꯕ ꯑꯉꯥꯡꯗꯨ ꯀꯔꯝꯕꯅꯣ? ꯏꯁꯨ ꯐꯥꯈꯤꯕꯗꯣ ꯑꯩꯁꯨ ꯊꯃꯣꯏ ꯀꯥꯏꯔꯕꯅꯤ, ꯃꯩꯆꯥꯛ ꯈꯥꯡꯉꯤꯕꯅꯤ, ꯏꯇꯥꯎ꯫ ꯀꯅꯥ ꯍꯥꯏꯕ? ꯀꯔꯤꯒꯤꯅꯣ? ꯀꯅꯥ ꯍꯥꯏꯕ? ꯕꯝꯆꯥ, ꯑꯩꯈꯣꯏꯁꯨꯅꯦ꯫ ꯉꯥꯏꯈꯣ, ꯑꯩꯈꯣꯏ ꯏꯇꯥꯎꯁꯦ ꯂꯤꯂꯥ ꯈꯔ ꯈꯔ ꯌꯥꯎꯔꯝꯕ꯭ꯔꯣ ꯇꯧꯔꯤꯁꯦ? ꯑꯣ, ꯑꯩꯕꯨ ꯂꯥꯟꯅ ꯈꯜꯂꯤꯕ ꯀꯔꯤꯒꯤꯅꯣ? ꯀꯅꯥ ꯈꯪꯉꯦ? ꯅꯪꯅ ꯑꯩ ꯏꯁꯨꯗ ꯃꯥꯡꯍꯟꯒꯦꯁꯦ ꯈꯜꯂꯦ ꯅꯠꯇ꯭ꯔꯥ? ꯍꯧꯖꯤꯛꯇꯤ ꯅꯣꯏꯅ ꯃꯥꯡꯍꯟꯕꯁꯨ ꯉꯝꯃꯔꯣꯏ, ꯃꯄꯥ ꯂꯥꯛꯑꯅꯤ꯫ ꯅꯣꯏ ꯅꯍꯥꯟꯒꯩ ꯑꯩ ꯎꯁꯤꯠꯂꯝꯗꯣ, ꯏꯆꯥ ꯅꯨꯄꯥ ꯍꯧꯖꯤꯛ ꯂꯥꯛꯑꯅꯤ꯫ ꯐꯝꯊꯣꯟ ꯀꯥꯔꯒ ꯂꯥꯛꯇꯣꯏꯕ, ꯅꯣꯏꯒꯨꯝꯕꯗꯤ ꯄꯦꯠ ꯄꯦꯠ, ꯑꯩ ꯏꯆꯥꯗꯤ ꯋꯥꯡꯊ꯭ꯔꯣꯡ ꯋꯥꯡꯗꯣꯏꯅꯦ꯫ ꯃꯥꯝꯆꯥ, ꯈꯪꯕ꯭ꯔꯥ? ꯑꯩꯈꯣꯏꯒꯤꯁꯤꯅꯦ꯫ ꯌꯥꯔꯦ, ꯌꯥꯔꯦ, ꯅꯪ ꯋꯥ ꯁꯨꯡꯉꯥꯡ ꯉꯥꯡꯉꯛꯀꯅꯨ ꯑꯩꯉꯣꯟꯗꯀꯣ꯫ ꯅꯪꯅ ꯍꯧꯖꯤꯛ ꯇꯧꯖꯈꯤꯕ ꯅꯔꯥꯟꯗꯣ, ꯑꯉꯥꯡꯗꯣ ꯀꯔꯝꯍꯥꯏꯅ ꯐꯥꯕꯅꯣ, ꯀꯃꯥꯏꯅ ꯍꯟꯗꯣꯛꯁꯤꯒꯦ? ꯑꯉꯥꯡꯗꯣ ꯄꯨꯔꯛꯑꯒꯗꯤ ꯀꯣꯛꯄꯤꯕ ꯌꯥꯏꯀꯣ꯫ ꯑꯉꯥꯡ ꯄꯨꯔꯛꯇ꯭ꯔꯕ ꯉꯁꯤ ꯃꯤꯃꯤ ꯃꯃꯜ ꯇꯝ ꯊꯥꯒꯦ꯫ ꯑꯩ ꯍꯧꯖꯤꯛ ꯆꯤꯐ ꯃꯤꯅꯤꯁꯇꯔ ꯎꯅꯗꯣꯔꯤ, DGP ꯎꯅꯗꯣꯔꯤ꯫ ꯂꯣꯏꯔꯦꯅ? ꯅꯪ ꯍꯥꯟꯅ ꯂꯧꯊꯣꯛꯀꯅꯤ, ꯑꯩ ꯋꯥ ꯂꯣꯏꯔꯦ꯫ ꯃꯥꯝꯆꯥ꯫ ꯃꯊꯪꯗ ꯅꯆꯥ ꯅꯨꯄꯥꯁꯦ, ꯅꯄꯥꯁꯦ ꯁꯖꯤꯋꯥ ꯑꯥꯗ ꯊꯝꯅꯤ, ꯅꯄꯥ ꯅꯆꯥ ꯂꯣꯏꯁꯤꯜꯂ ꯂꯣꯏꯔꯦ꯫ ꯑꯩꯁꯨ ꯑꯗꯨ ꯅꯨꯡꯁꯤꯕꯅꯤꯅ ꯑꯩ ꯉꯥꯎꯔꯦ, ꯑꯩꯁꯨ ꯅꯨꯡꯁꯤꯕꯅꯤꯅꯦ꯫ ꯏꯁꯨꯅ ꯃꯥꯅꯦ ꯇꯧꯔꯦ ꯇꯧꯕ ꯅꯨꯃꯤꯠꯇꯅꯦ ꯃꯥꯅ ꯑꯩꯉꯣꯟꯗ ꯊꯥꯗꯣꯛꯈꯤꯕ꯫ ꯏꯁꯨꯒꯤ ꯃꯥꯅꯤꯒꯤ ꯀꯦꯛꯇꯣ ꯑꯩꯅ ꯐꯝꯖꯜꯂꯦꯅ ꯈꯜꯂꯦꯕ, ꯑꯩ ꯀꯩꯅꯣꯝ ꯇꯧꯕꯅꯦ꯫ ꯈꯨꯗꯣꯡꯊꯤꯕꯁꯦ ꯑꯩ ꯑꯗꯨꯗ ꯁꯥꯀꯤꯔꯥꯁꯦ ꯎꯔꯕꯅꯦꯕ꯫ ꯀꯦꯛꯇꯣ ꯏꯄꯩ ꯄꯩꯔꯒ ꯂꯩꯔꯝꯕꯗꯣ꯫ ꯑꯗ ꯑꯩꯁꯨ ꯀꯩꯅꯣꯝ ꯇꯧꯗꯣꯔꯦ ꯈꯟꯈ꯭ꯔꯕꯅꯦꯕ꯫ ꯌꯥꯔꯦ! ꯀꯔꯒꯅꯣ! ꯑꯩꯅ ꯁꯤ ꯈꯪꯂꯤꯕꯁꯦ ꯏꯇꯥꯎ, ꯅꯪ ꯀꯔꯤꯝꯇ ꯈꯪꯗꯦ ꯏꯇꯥꯎ꯫ ꯅꯪ ꯀꯞꯄꯤꯗꯣ ꯅꯄꯨꯟꯁꯤ ꯆꯨꯞꯄ ꯀꯞꯍꯧꯔꯣ, ꯑꯩ ꯅꯣꯛꯎꯔꯒꯦ ꯆꯠꯂꯦ꯫ ꯅꯠꯇꯦ, ꯃꯥꯝꯆꯥ꯫ ꯏꯇꯥꯎ! ꯃꯥꯝꯆꯥ, ꯑꯩꯅ ꯍꯥꯏꯕꯁꯦ ꯑꯝꯇ ꯑꯩꯕꯨ ꯂꯥꯟꯅ ꯈꯪꯒꯅꯤ ꯏꯇꯥꯎ꯫ ꯑꯩꯁꯨ ꯅꯪꯒꯤꯗ ꯇꯣꯏꯂꯛꯄꯅꯤ ꯏꯇꯥꯎ꯫ ꯅꯪ ꯄꯦꯜꯂꯕ? ꯍꯥ? ꯑꯁꯨꯛ ꯀꯨꯏꯕ ꯃꯇꯝ ꯑꯁꯤ ꯅꯈꯣꯏꯅ ꯑꯩꯒꯤ ꯊꯋꯥꯏꯕꯨ ꯃꯥꯡꯍꯟꯅꯅꯕ ꯁꯤꯟꯗꯨꯅꯇ ꯂꯥꯛꯈꯤꯕꯅꯤ꯫ ꯑꯗꯨꯕꯨ ꯉꯁꯤꯗꯤ ꯅꯈꯣꯏꯒꯤ ꯅꯤꯡꯕ ꯊꯨꯡꯂꯕ ꯅꯠꯇ꯭ꯔꯣ? ꯀꯔꯤꯒꯤꯅꯣ ꯍꯧꯖꯤꯛꯇ ꯑꯩꯕꯨ ꯑꯋꯥꯕ ꯃꯐꯝ ꯑꯃꯗ ꯇꯥꯍꯟꯕꯤꯒꯦ ꯈꯜꯂꯤꯕ? ꯅꯠꯇꯦ, ꯏꯆꯦ꯫ ꯏꯆꯦ, ꯅꯣꯡꯐꯥꯎꯕ ꯑꯃꯨꯛꯇꯗꯤ ꯊꯥꯖꯕꯤꯌꯨ꯫ ꯑꯩꯅ ꯍꯥꯏꯕꯁꯦ, ꯑꯩꯕꯨ ꯑꯃꯨꯛꯇꯗꯤ ꯉꯥꯛꯄꯤꯌꯨ꯫ ꯀꯩꯗꯧꯕꯒꯦ, ꯏꯆꯦ? ꯃꯁꯤꯒꯤ ꯃꯇꯥꯡꯗ ꯅꯣꯡꯐꯥꯎ ꯀꯔꯤꯝꯇ ꯌꯥꯎꯖꯗꯦꯗ, ꯏꯆꯦ꯫ ꯀꯅꯥꯒꯤ ꯏꯆꯦ? ꯑꯩꯗꯤ ꯅꯪꯒꯤ ꯅꯆꯦ ꯅꯠꯇꯦꯅ꯫ ꯅꯪꯒꯤ ꯅꯆꯦ ꯂꯩꯇꯦ꯫ ꯑꯩꯗꯤ ꯂꯝꯆꯠ ꯅꯥꯏꯗꯕꯤꯅꯦ, ꯄꯣꯛꯇꯕꯤꯅꯦ꯫ ꯅꯪꯒꯤ ꯅꯆꯦ ꯂꯩꯇꯦ꯫ ꯅꯪꯒꯤ ꯅꯆꯦ ꯂꯩꯇꯦ꯫ ꯏꯆꯦ, ꯑꯩꯅ ꯍꯥꯏꯕꯁꯤ ꯑꯃꯨꯛꯇꯗꯤ ꯊꯥꯖꯕꯤꯌꯨ꯫ ꯀꯩꯗꯧꯕꯒꯦ? ꯑꯉꯥꯡ ꯑꯗꯣ ꯑꯩꯈꯣꯏꯅ ꯁꯔꯧ ꯁꯤꯟꯗꯨꯅ ꯐꯥꯕ ꯅꯠꯇꯤꯌꯦ꯫ ꯂꯝꯗꯝ ꯑꯁꯤꯗ ꯃꯤꯑꯣꯏꯕꯁꯤꯡꯕꯨ ꯐꯥꯗꯨꯅ ꯁꯦꯜꯒꯤ ꯗꯤꯃꯥꯟ ꯇꯧꯕ ꯃꯤꯑꯣꯏ ꯀꯌꯥ ꯐꯠꯇꯕ ꯀꯌꯥ ꯑꯃ ꯊꯣꯛꯂꯛꯏ꯫ ꯃꯈꯣꯏꯁꯤꯡ ꯑꯗꯨꯅ ꯐꯥꯕ ꯁꯣꯏꯗꯅ ꯑꯣꯏꯔꯝꯒꯅꯤ, ꯏꯆꯦ꯫ ꯑꯩꯅ ꯉꯁꯤ ꯏꯆꯦꯒꯤ ꯃꯐꯝꯗ ꯋꯥꯁꯛꯇꯨꯅ ꯍꯥꯏꯔꯤ, ꯑꯉꯥꯡ ꯑꯗꯨꯕꯨ ꯉꯁꯤ ꯅꯣꯡꯃ ꯅꯤꯅꯤꯒꯤ ꯃꯇꯨꯡꯗ ꯀꯟꯕ ꯉꯝꯗ꯭ꯔꯕ ꯅꯅꯥꯎꯒꯤ ꯊꯋꯥꯏꯁꯤ ꯊꯥꯈ꯭ꯔꯁꯨ ꯊꯥꯖꯈ꯭ꯔꯒꯦ, ꯏꯆꯦ꯫ ꯅꯅꯥꯎꯕꯨ ꯑꯃꯨꯛꯇꯗꯤ ꯉꯥꯛꯄꯤꯌꯨ, ꯀꯩꯗꯧꯕꯒꯤ, ꯏꯆꯦ? ꯏꯆꯦ ꯈꯥꯡꯕ ꯉꯝꯗꯦ꯫ ꯑꯩ ꯆꯥꯎꯈ꯭ꯔꯦ꯫ ꯍꯦ! ꯑꯉꯥꯡ ꯃꯥꯡꯈꯤꯕꯒꯤ ꯔꯤꯄꯣꯔꯠ ꯂꯩꯔꯒ ꯉꯁꯤ ꯐꯥꯎꯕ ꯊꯤꯕ ꯐꯪꯗꯅ ꯇꯨꯃꯤꯟꯅ ꯂꯩꯕꯗꯤ ꯀꯔꯤꯒꯤꯔꯥ? ꯅꯍꯥꯛꯁꯤ ꯀꯅꯥꯅꯣ? ꯑꯩ ꯑꯉꯥꯡꯗꯨꯒꯤ ꯃꯃꯥꯅꯤ꯫ ꯗꯣꯛꯇꯔ ꯂꯩꯄꯥꯛꯂꯩ? ꯃꯥꯅꯦ ꯁꯥꯔ, ꯑꯩ ꯗꯣꯛꯇꯔ ꯂꯩꯕꯥꯛꯂꯩꯅꯤ꯫ ꯑꯣ꯫ ꯅꯪꯒꯤ ꯑꯉꯥꯡꯗꯨ ꯑꯩꯈꯣꯏꯅ ꯔꯦꯁꯀ꯭ꯌꯨ ꯇꯧꯔꯦ꯫ ꯀꯔꯤ ꯍꯥꯏꯕ? ꯗꯣꯛꯇꯔꯅ ꯄꯨꯂꯤꯁ ꯁ꯭ꯇꯦꯁꯟ ꯑꯁꯤꯗ ꯆꯠꯈꯤ ꯍꯥꯏꯕ ꯄꯥꯎ ꯐꯪꯕꯒꯤꯀꯣ ꯂꯥꯛꯄꯅꯦ꯫ ꯂꯥꯛꯑꯣ, ꯆꯠꯄꯤꯁꯦ꯫ ꯐꯒꯅꯤ, ꯗꯣꯛꯇꯔ꯫ ꯅꯊꯧ ꯃꯁꯛ ꯈꯪꯗꯅ ꯅꯊꯧ ꯃꯁꯛ ꯈꯪꯕ ꯁꯥꯕ ꯃꯅꯥ ꯂꯧꯒꯦ ꯍꯥꯏꯕ꯭ꯔꯥ? ꯂꯥꯛꯀꯅꯨꯀꯣ꯫ ꯂꯥꯛꯀꯅꯨ꯫ ꯍꯦ, ꯁꯥꯊꯧꯕ꯫ ꯗꯣꯛꯇꯔ ꯂꯩꯕꯥꯛꯂꯩ ꯃꯐꯝ ꯑꯁꯤꯗ ꯂꯥꯛꯑꯝꯕ꯭ꯔꯥ? ꯃꯥ ꯑꯉꯥꯡ ꯑꯃꯒꯤ ꯃꯔꯤꯗ ꯃꯐꯝ ꯑꯁꯤꯗ ꯆꯠꯈꯤ ꯍꯥꯏꯗꯨꯅ ꯑꯩ ꯂꯥꯛꯂꯤꯕꯅꯤ꯫ ꯃꯍꯥꯛ ꯂꯥꯛꯑꯝꯕ꯭ꯔꯥ? ꯑꯁꯨꯛ ꯀꯨꯏꯕ ꯃꯇꯝ ꯑꯁꯤ ꯑꯣꯛꯇꯕ ꯂꯤꯆꯠ ꯆꯠꯂꯝꯂꯒ ꯅꯪ ꯀꯥꯏ ꯂꯣꯜꯂꯤ? ꯑꯣꯛꯇꯕ ꯍꯥꯏꯕꯗꯤ? ꯑꯩꯒꯤ ꯏꯆꯦꯅ ꯁꯤꯂꯣꯡꯗꯒꯤ ꯊꯣꯛꯂꯛꯄ ꯃꯇꯝꯗ ꯑꯉꯥꯡ ꯑꯃ ꯄꯨꯗꯨꯅ ꯂꯥꯛꯏꯁꯤ ꯅꯈꯣꯏꯅ ꯑꯣꯛꯇꯕ ꯂꯤꯆꯠ ꯆꯠꯄꯒꯤ ꯅꯠꯇ꯭ꯔꯥ? ꯅꯪ ꯆꯠꯊꯈꯣ꯫ ꯑꯉꯥꯡ ꯑꯗꯨꯗꯤ ꯑꯩꯅ ꯅꯪꯒꯤ ꯅꯆꯦꯗ ꯁꯤꯟꯅꯔ ꯑꯗꯨꯅꯦ! ꯅꯪꯒꯤ ꯑꯣꯛꯇꯕ ꯂꯤꯆꯠ! ꯉꯥꯏꯈꯣ, ꯁꯥꯊꯧꯕ, ꯑꯩ ꯋꯥꯔꯤ ꯂꯤꯈꯤꯒꯦ꯫ ꯅꯪ ꯍꯥꯟꯅ ꯐꯤꯡꯒꯠꯂꯛꯈꯤꯅꯨ꯫ ꯋꯥꯔꯤꯁꯦ ꯃꯨꯟꯅ ꯇꯥꯈꯣ꯫ ꯐꯔ ꯐꯠꯇ꯭ꯔꯕꯁꯨ ꯅꯪ ꯄꯨꯂꯤꯁ ꯏꯟꯁꯄꯦꯛꯇꯔ ꯑꯃꯅꯤ꯫ ꯗꯤꯁꯤꯄ꯭ꯂꯤꯟ ꯃꯦꯟꯇꯦꯟ ꯇꯧꯀꯣ꯫ ꯑꯩꯁꯦ ꯀꯅꯥꯅꯣ? ꯍꯥ? ꯌꯦꯡꯉꯣ, ꯑꯩ ꯋꯥꯔꯤ ꯂꯤꯒꯦ꯫ ꯃꯇꯝ ꯑꯗꯨꯒꯤ ꯆꯤꯡꯒꯤ ꯑꯦꯝꯕꯨꯁ ꯑꯗꯨꯒꯤ ꯃꯇꯨꯡꯗ ꯑꯩ ꯏꯟꯗꯤꯌꯥ ꯒꯚꯔꯟꯃꯦꯟꯠꯅ ꯑꯔꯨꯅꯥꯆꯜ ꯄ꯭ꯔꯗꯦꯁꯀꯤ ꯇꯋꯥꯡꯗ ꯄꯣꯁꯇꯤꯡ ꯇꯥꯅꯕ ꯑꯣꯔꯗꯔ ꯊꯣꯛꯂꯛꯈꯤ꯫ ꯑꯩꯅ ꯄꯣꯁꯇꯤꯡ ꯃꯐꯝ ꯑꯗꯨꯗ ꯆꯠꯄ ꯅꯨꯃꯤꯠ ꯑꯗꯣ ꯃꯦꯔꯥꯒꯤ ꯊꯥꯅꯤꯜ, ꯃꯦꯔꯥꯒꯤ ꯄꯨꯔꯅꯤꯃꯥꯅꯤ, ꯑꯩꯒꯤ ꯏꯄꯣꯛ ꯅꯨꯃꯤꯠꯅꯤ꯫ ꯃꯔꯝ ꯑꯗꯨꯅ ꯂꯩꯕꯥꯛꯂꯩꯅ ꯀꯔꯤꯒꯨꯝꯕ ꯈꯨꯗꯣꯜ ꯈꯔꯇꯪꯗꯤ ꯑꯩ ꯇꯝꯖꯒꯦ ꯍꯥꯏꯗꯨꯅ ꯐꯣꯟꯗ ꯍꯥꯏꯔꯛꯄꯗꯒꯤ ꯑꯩ ꯁꯤꯂꯣꯡꯗ ꯆꯠꯂꯦ, ꯃꯥꯒ ꯎꯅꯔꯦ꯫ ꯑꯗꯨꯕꯨ ꯂꯥꯏꯕꯛ ꯊꯤꯕꯗꯤ ꯅꯨꯃꯤꯠ ꯑꯗꯨꯗ ꯃꯁꯛ ꯈꯪꯗꯕ ꯅꯨꯄꯤ ꯑꯃꯅ, ꯃꯍꯥꯛꯁꯨ ꯃꯅꯤꯄꯨꯔꯗ ꯊꯣꯛꯀꯅꯤ, ꯇ꯭ꯔꯥꯏꯕꯦꯜ ꯅꯨꯄꯤꯅꯤ, ꯑꯉꯥꯡ ꯑꯃꯈꯛ ꯑꯩꯉꯣꯟꯗ ꯁꯤꯟꯅꯔꯝꯃꯒ ꯑꯁ꯭ꯋꯥꯏꯐꯥꯎꯗ ꯗꯗꯥ ꯑꯔꯨꯝꯕ ꯊꯕꯛ ꯑꯃ ꯄꯥꯡꯊꯣꯛꯎꯈꯤꯒꯦ ꯍꯥꯏꯔꯒ ꯂꯥꯛꯇꯕꯗꯒꯤ ꯑꯩꯅ ꯅꯪꯒꯤ ꯅꯆꯦ ꯂꯩꯕꯥꯛꯂꯩꯗ ꯑꯉꯥꯡ ꯑꯗꯣ ꯁꯤꯟꯅꯔꯝꯕꯅꯤ꯫ ꯃꯗꯨꯒꯤ ꯑꯉꯥꯡ ꯑꯗꯣ ꯃꯥꯒꯤ ꯃꯃꯥꯗꯣ ꯂꯥꯛꯇꯕꯗꯒꯤ ꯑꯩ ꯊꯤꯕ ꯆꯠꯄꯗ ꯃꯥꯋꯣꯏꯁꯅ ꯑꯩꯕꯨ ꯐꯥꯈꯤꯕꯅꯤ꯫ ꯃꯁꯤꯒꯤ ꯃꯈꯥ ꯇꯥꯕ ꯋꯥꯔꯤꯗꯤ ꯅꯈꯣꯏꯅ ꯍꯦꯟꯅ ꯈꯪꯉꯝꯃꯅꯤ꯫ ꯑꯗꯨꯗꯤ ꯑꯩꯈꯣꯏꯅꯤ ꯁꯤꯗ ꯂꯪꯖꯔꯨꯕ ꯌꯥꯔꯦ꯫ ꯀꯩꯅꯣ? ꯁꯦꯞ꯫ ꯅꯝꯕꯔꯁꯤ ꯁꯦꯞ ꯇꯧ꯫ ꯅꯝꯕꯔ ꯁꯦꯞ꯫ ꯑꯩ, ꯀꯩꯅꯣ ꯇꯧ꯫ ꯂꯥꯎꯗ ꯁ꯭ꯄꯤꯀꯔ ꯊꯥꯔꯣ꯫ ꯍꯜꯂꯣ, ꯀꯅꯥ? ꯍꯜꯂꯣ, ꯏꯟꯁꯄꯦꯛꯇꯔ꯫ ꯃꯥꯅꯦ, ꯍꯥꯏꯕꯤꯌꯨ꯫ ꯍꯧꯖꯤꯛꯇ ꯅꯪꯒꯤ ꯅꯃꯥꯡꯗ ꯂꯦꯞꯂꯝꯕ ꯑꯩ ꯖꯣꯟ꯫ ꯀꯔꯤ? ꯅꯪꯒꯤ ꯅꯆꯦꯒ ꯑꯉꯥꯡꯒ ꯑꯩꯒꯤ ꯈꯨꯠꯇ ꯂꯩꯔꯦꯀꯣ꯫ ꯀꯔꯤ? ꯍꯦ, ꯅꯪꯒꯤ ꯅꯆꯦꯒ ꯑꯉꯥꯡꯒ ꯊꯋꯥꯏ ꯀꯟꯅꯤꯡꯂꯕꯗꯤ ꯑꯩꯒꯤ ꯈꯨꯠꯇ ꯅꯪꯒꯤ ꯅꯆꯦꯒꯤ ꯂꯥꯈ 50, ꯍꯥꯏ, 50 ꯂꯥꯈꯁ, ꯑꯗꯨꯒ ꯑꯉꯥꯡꯒꯤ 50 ꯂꯥꯈꯁ, 1 ꯀ꯭ꯔꯣꯔ꯫ ꯖꯣꯟ, ꯅꯪ ꯀꯗꯥꯏꯗ ꯂꯩ ꯍꯥꯏꯌꯨ꯫ ꯍꯧꯖꯤꯛ ꯑꯩꯈꯣꯏꯗ ꯃꯐꯝ ꯍꯥꯏꯌꯨ꯫ ꯅꯪꯒꯤ ꯃꯐꯝꯗ ꯑꯩꯈꯣꯏ ꯂꯨꯄꯥ ꯀ꯭ꯔꯣꯔ 1 ꯄꯤꯔꯛꯀꯅꯤ꯫ ꯍꯥꯏꯌꯨ ꯅꯪ ꯀꯅꯥ? ꯍꯜꯂꯣ, ꯍꯜꯂꯣ, ꯖꯣꯟ, ꯍꯜꯂꯣ꯫ ꯐꯣꯟ ꯊꯝꯈ꯭ꯔꯕ? ꯁꯥꯔ, ꯐꯣꯟ ꯊꯝꯈ꯭ꯔꯦ꯫ ꯆꯤꯡꯒꯤ ꯖꯣꯟꯅꯦ, ꯁꯥꯔ꯫ ꯂꯨꯄꯥ ꯀ꯭ꯔꯣꯔ 1 ꯗꯤꯃꯥꯟ ꯇꯧꯔꯦ, ꯁꯥꯔ꯫ ꯉꯥꯏꯈꯣ꯫ ꯍꯧꯖꯤꯛ ꯄꯟꯊꯅ ꯂꯩꯕꯒꯤ ꯃꯇꯝ ꯅꯠꯇꯦ꯫ ꯅꯣꯏ ꯄꯨꯂꯤꯁꯀ ꯑꯩꯈꯣꯏ ꯑꯥꯔꯃꯤꯒ ꯀꯝꯕꯥꯏꯟ ꯐꯣꯔꯁꯇ ꯃꯈꯣꯏꯒꯤ ꯀꯦꯝ ꯑꯗꯣ ꯆꯪꯁꯤꯟꯗꯕ ꯌꯥꯗꯕꯅꯤ꯫ ꯁꯥꯔ꯫ ꯑꯉꯥꯡ ꯑꯃꯁꯨꯡ ꯅꯆꯦꯗꯣ ꯀꯟꯗꯕ ꯌꯥꯗꯕꯅꯤ꯫ ꯀ꯭ꯋꯤꯛ! ꯆꯠꯂꯣ, ꯆꯠꯂꯣ, ꯆꯠꯂꯣ꯫ ꯖꯣꯟ, ꯑꯩꯅ ꯍꯥꯏꯕꯁꯦ ꯇꯥꯕ꯭ꯔꯥ? ꯍꯜꯂꯣ? ꯖꯣꯟ, ꯅꯪꯅ ꯐꯥꯔꯛꯄ ꯑꯉꯥꯡꯁꯦ ꯀꯔꯤꯁꯨ ꯆꯥꯎ ꯍꯥꯏꯕ ꯌꯥꯗꯦ, ꯑꯗꯨꯝ ꯀꯞꯇꯨꯅ ꯂꯩꯕꯅꯦ꯫ ꯍꯜꯂꯣ? ꯖꯣꯟ, ꯑꯩ ꯑꯉꯥꯡꯁꯤꯒꯤ ꯃꯇꯧꯁꯤ ꯌꯦꯡꯕ ꯉꯝꯗꯦ꯫ ꯑꯉꯥꯡ ꯑꯁꯤ ꯊꯥꯗꯣꯛꯈ꯭ꯔꯁꯤꯀꯣ꯫ ꯍꯩ, ꯂꯩꯁꯅꯨ! ꯅꯪ ꯑꯩꯒꯤ ꯊꯕꯛꯇ ꯈꯨꯠ ꯌꯥꯝꯅ ꯊꯤꯡꯒꯅꯨ꯫ ꯑꯉꯥꯡꯗꯨ ꯆꯦꯛꯁꯤꯟꯅ ꯊꯝꯂꯝꯃꯨ꯫ ꯃꯥ ꯀꯟꯕ ꯑꯉꯥꯡꯒꯤ ꯃꯃꯥ ꯗꯣꯛꯇꯔ ꯅꯨꯄꯤꯗꯣ ꯑꯩꯅ ꯄꯨꯂꯤꯁ ꯍꯥꯠꯇꯨꯅ ꯐꯥꯗꯨꯅ ꯄꯨꯔꯛꯂꯦ꯫ ꯀꯔꯤ ꯍꯥꯏꯕ? ꯖꯣꯟ, ꯃꯤ ꯂꯂꯣꯟꯕꯁꯤꯕꯨ ꯂꯥꯜꯍꯧꯕ ꯅꯈꯣꯏꯒꯤ ꯅꯊꯧꯔꯥ? ꯍꯩꯠ! ꯋꯥ ꯌꯥꯝꯅ ꯉꯥꯡꯒꯅꯨꯅꯦ꯫ ꯑꯩꯕꯨ ꯌꯥꯝꯂꯕ ꯀꯝꯕꯥꯏꯟ ꯐꯣꯔꯁꯅ ꯇꯥꯟꯅꯔꯛꯂꯦ꯫ ꯀꯔꯤ? ꯐꯣꯟ ꯊꯝꯃꯨꯅꯦ꯫ ꯅꯨꯃꯤꯠ ꯑꯗꯨꯗ ꯅꯪꯅ ꯑꯩꯉꯣꯟꯗ ꯑꯉꯥꯡ ꯑꯃ ꯁꯤꯟꯅꯔꯝꯕꯗꯣ ꯅꯪ ꯅꯠꯇ꯭ꯔꯥ ꯍꯥꯏꯌꯣ꯫ ꯁꯥꯔ, ꯅꯨꯃꯤꯠꯇꯨꯗ ꯑꯩꯅ ꯁꯤꯟꯅꯔꯝꯕ ꯑꯩꯒꯤ ꯏꯆꯥꯗꯨ ꯀꯗꯥꯏꯗ ꯂꯩꯕ꯭ꯔꯥ? ꯃꯃꯥ ꯑꯩꯉꯣꯟꯗ ꯇꯥꯛꯄꯤꯌꯨ꯫ ꯅꯈꯣꯏꯅ ꯃꯤꯅꯨꯡꯁꯤ ꯈꯪꯗꯅ ꯁꯤꯟꯅꯔꯝꯕ ꯅꯈꯣꯏꯒꯤ ꯑꯉꯥꯡ ꯊꯋꯥꯏ ꯑꯗꯨꯅ ꯃꯔꯝ ꯑꯣꯏꯔꯒ ꯑꯩꯒꯤ ꯅꯨꯡꯁꯤꯕꯤꯕꯨ ꯉꯁꯤ ꯐꯥꯎꯕꯗ ꯃꯐꯝ ꯃꯔꯥꯡ ꯈꯪꯗꯅ ꯑꯣꯠꯂꯤ ꯅꯩꯔꯤ꯫ ꯃꯍꯥꯛꯀꯤ ꯀꯣꯛꯊꯛꯇ ꯑꯋꯥ ꯄꯣꯠꯂꯨꯝ ꯀꯌꯥ ꯄꯨꯔꯤ꯫ ꯑꯩ ꯅꯈꯣꯏꯕꯨ ꯑꯉꯥꯡꯕꯨ ꯂꯂꯣꯟꯄꯣꯠ ꯑꯣꯏꯅ ꯈꯜꯂꯤꯕ, ꯆꯤꯡꯒꯤ ꯂꯥꯜꯍꯧꯕꯅꯤ ꯍꯥꯏꯅ ꯈꯟꯖꯔꯤꯕ ꯅꯈꯣꯏꯒꯤ ꯖꯣꯟ ꯀꯗꯥꯏꯗ ꯂꯩ? ꯍꯥ? ꯃꯍꯥꯛꯅ ꯑꯉꯥꯡ ꯑꯃꯁꯨꯡ ꯃꯃꯥꯒꯤꯗꯃꯛꯇ ꯂꯨꯄꯥ ꯀ꯭ꯔꯣꯔ 1 ꯗꯤꯃꯥꯟ ꯇꯧꯕ ꯅꯠꯇ꯭ꯔꯣ? ꯍꯣꯏ, ꯄꯣꯔꯦ, ꯑꯩ ꯀꯥꯏ ꯂꯩꯔꯣ? ꯑꯗꯨꯗꯤ ꯖꯣꯟꯅ ꯂꯨꯄꯥ ꯀ꯭ꯔꯣꯔ 1ꯒꯤ ꯗꯤꯃꯥꯟꯗ ꯐꯥꯗꯨꯅ ꯊꯝꯂꯤꯕ, ꯃꯥꯅ ꯏꯃꯥ, ꯏꯃꯥ ꯀꯧꯗꯨꯅ ꯀꯞꯄꯗ ꯑꯩꯅ ꯈꯥꯡꯕ ꯉꯝꯗꯗꯨꯅ ꯌꯦꯡꯂꯤꯕ ꯅꯨꯡꯁꯤꯔꯕ ꯁꯛꯇꯝ ꯑꯁꯤ ꯊꯋꯥꯏ ꯑꯗꯨꯃꯛꯀꯤ ꯆꯨꯝꯂꯕ꯭ꯔꯥ, ꯁꯥꯔ? ꯑꯩ ꯅꯪ ꯆꯦꯟꯒꯦ ꯍꯥꯏꯅ ꯈꯟꯅꯨ꯫ ꯆꯦꯜꯂꯕꯁꯨ ꯍꯤꯡꯉꯣꯏ꯫ ꯌꯦꯡꯉꯣ, ꯑꯩ ꯋꯥꯍꯩ ꯃꯨꯟꯅ ꯇꯥꯎ꯫ ꯅꯈꯣꯏꯒꯤ ꯀꯦꯝꯞ ꯑꯁꯤꯒꯤ ꯆꯤꯡꯈꯣꯡ, ꯆꯤꯡꯊꯛ, ꯆꯤꯡꯈꯥ, ꯃꯐꯝ ꯈꯨꯗꯤꯡꯃꯛꯇ ꯏꯟꯁꯄꯦꯛꯇꯔ ꯁꯥꯊꯧꯕꯒ ꯂꯣꯏꯅꯅ ꯑꯩꯈꯣꯏꯒꯤ ꯏꯟꯗꯤꯌꯟ ꯑꯥꯔꯃꯤꯒ ꯀꯝꯕꯥꯏꯟ ꯐꯣꯔꯁꯇ ꯁꯦꯀ꯭ꯌꯨꯔꯤꯇꯤ ꯑꯦꯂꯥꯔꯠ ꯑꯣꯏꯈ꯭ꯔꯕꯅꯤ꯫ ꯅꯈꯣꯏ ꯆꯦꯟꯗꯨꯅꯁꯨ ꯍꯤꯡꯂꯣꯏ꯫ ꯑꯩ ꯀꯗꯥꯏ ꯂꯩ ꯅꯈꯣꯏꯒꯤ? ꯍꯣꯏ! ꯑꯩꯈꯣꯏꯒꯤ ꯂꯝ ꯄꯤꯕ ꯌꯥꯔꯣꯏ! ꯁꯤꯐꯥꯏꯁꯤꯡ ꯃꯐꯝꯁꯤ ꯂꯣꯏꯁꯤꯜꯂꯨ! ꯑꯩ ꯂꯥꯛꯑꯦ꯫ ꯂꯩꯕꯥꯛꯂꯩ꯫ ꯀꯔꯤꯒꯤꯅꯣ ꯑꯁꯨꯛ ꯀꯨꯏꯕ ꯃꯇꯝ ꯑꯁꯤꯗ ꯑꯩꯒꯤ ꯏꯐꯝꯗ ꯏ ꯄꯥꯎ ꯑꯃꯠꯇ ꯈꯪꯍꯟꯕꯤꯔꯛꯇ꯭ꯔꯤꯕ? ꯂꯩꯕꯥꯛꯂꯩ꯫ ꯅꯪꯅ ꯁꯤꯟꯅꯔꯝꯕ ꯊꯋꯥꯏ ꯑꯗꯨꯅ ꯃꯔꯝ ꯑꯣꯏꯗꯨꯅ ꯑꯩꯕꯨ ꯂꯝꯆꯟ ꯃꯣꯠꯄꯤ ꯇꯥꯍꯟꯕꯤꯈꯤ꯫ ꯂꯩꯕꯥꯛꯂꯩ꯫ ꯑꯗꯨꯕꯨ ꯅꯨꯡꯁꯤꯅ ꯁꯤꯟꯅꯔꯝꯕ ꯊꯋꯥꯏ ꯑꯗꯨꯒꯤꯗꯃꯛ ꯑꯩ ꯊꯋꯥꯏ ꯐꯥꯎꯕ ꯊꯥꯗꯣꯛꯄ ꯉꯝꯒꯅꯤ ꯈꯟꯈꯤ, ꯄꯥꯏꯈꯣꯝꯕ꯫ ꯑꯩꯒꯤ ꯊꯋꯥꯏꯗꯒꯤꯁꯨ ꯍꯦꯟꯅ ꯅꯨꯡꯁꯤꯕꯤ ꯂꯩꯕꯥꯛꯂꯩ꯫ ꯑꯁꯨꯛ ꯀꯨꯏꯔꯕ ꯃꯇꯝ ꯑꯁꯦ ꯅꯪꯅ ꯈꯥꯡꯂꯝꯒꯗꯕ ꯑꯋꯥ ꯄꯣꯠꯂꯨꯝ ꯑꯗꯣ ꯑꯩ ꯈꯪꯗꯕ ꯅꯠꯇꯦ꯫ ꯑꯗꯨꯕꯨ ꯂꯩꯕꯥꯛꯂꯩ, ꯑꯩꯅ ꯅꯉꯣꯟꯗ ꯁꯤꯟꯅꯔꯝꯕ ꯑꯉꯥꯡ ꯑꯗꯨꯒꯤ ꯃꯃꯥꯒꯤ ꯈꯣꯡꯒꯨꯜ ꯂꯤꯕ ꯆꯠꯄ ꯃꯇꯝꯗ ꯂꯝꯈꯥꯡꯗ ꯃꯥꯋꯤꯁꯀꯤ ꯃꯤꯂꯤꯁꯤꯌꯥꯁꯤꯡꯅ ꯑꯩꯕꯨ ꯐꯥꯈꯤ, ꯐꯨꯈꯤ, ꯑꯣꯠꯈꯤ, ꯅꯩꯈꯤ꯫ ꯃꯈꯣꯏꯒꯤ ꯃꯤꯂꯤꯁꯤꯌꯥ ꯇꯔꯦꯠ ꯏꯟꯗꯤꯌꯥꯟ ꯑꯥꯔꯃꯤꯅ ꯐꯥꯈꯤꯕꯗꯣ ꯊꯥꯗꯣꯔꯛꯇ꯭ꯔꯕꯗꯤ ꯑꯩꯕꯨꯁꯨ ꯊꯥꯗꯣꯛꯂꯣꯏ ꯍꯥꯏꯅ ꯃꯈꯣꯏꯅ ꯃꯟꯇꯤꯛꯅꯈꯤ꯫ ꯑꯩꯒꯤ ꯑꯌꯥꯎꯕ ꯄꯣꯠ ꯆꯩ ꯃꯈꯣꯏꯅ ꯂꯣꯏꯅꯃꯛ ꯃꯨꯟꯕꯤꯈꯤ꯫ ꯑꯩꯒꯤ ꯃꯣꯕꯥꯏꯜ ꯐꯥꯎꯕ ꯃꯈꯣꯏꯅ ꯃꯨꯟꯈꯤꯕꯗꯒꯤ ꯅꯈꯣꯏꯒ ꯑꯩꯒ ꯄꯥꯎ ꯐꯥꯎꯅꯕꯒꯤ ꯎꯄꯥꯏ ꯂꯩꯈꯤꯗꯦ꯫ ꯑꯗꯨꯕꯨ ꯂꯩꯕꯥꯛꯂꯩ, ꯑꯁꯨꯛ ꯀꯨꯏꯔꯕ ꯃꯇꯝ ꯑꯁꯦ ꯃꯈꯣꯏꯒꯤ ꯀꯁꯇꯗꯤ ꯑꯗꯨꯗ, ꯃꯈꯣꯏꯒꯤ ꯃꯤꯐꯠꯇ ꯃꯈꯣꯏꯒꯤ ꯃꯐꯝ ꯑꯗꯨꯗ ꯑꯩ ꯅꯪꯒꯤ ꯁꯛꯇꯝ ꯅꯠꯇꯅ ꯀꯅꯥꯒꯤꯁꯨ ꯋꯥꯈꯜ ꯈꯜꯂꯨꯕ ꯂꯩꯇꯦ꯫ ꯃꯈꯣꯏꯒꯤ ꯃꯤꯂꯤꯁꯤꯌꯥ ꯇꯔꯦꯠ ꯑꯗꯣ ꯏꯟꯗꯤꯌꯥ ꯒꯣꯔꯃꯦꯟꯅ ꯊꯥꯗꯣꯔꯛꯂꯣꯏ ꯍꯥꯏꯅ ꯄ꯭ꯔꯤꯟꯠ ꯑꯃꯁꯨꯡ ꯏꯂꯦꯛꯇ꯭ꯔꯣꯅꯤꯛ ꯃꯤꯗꯤꯌꯥꯗ ꯐꯣꯡꯗꯣꯔꯛꯂꯕ ꯃꯇꯨꯡꯗꯗꯤ ꯑꯩꯕꯨ ꯃꯈꯣꯏꯅ ꯍꯦꯟꯅ ꯍꯦꯟꯅ ꯐꯨꯈꯤ, ꯑꯣꯠꯈꯤ, ꯅꯩꯈꯤ꯫ ꯏꯈꯣꯡꯗ ꯐꯥꯎꯕ ꯅꯣꯡꯃꯩ ꯀꯌꯥꯔꯛ ꯍꯟꯅ ꯀꯥꯞꯁꯤꯟꯕꯤꯈꯤ꯫ ꯑꯁꯨꯛ ꯋꯥꯕ ꯆꯩꯊꯦꯡ ꯑꯁꯦ ꯄꯨꯟꯁꯤꯗꯁꯨ ꯑꯃꯨꯛ ꯍꯟꯅ ꯊꯦꯡꯅꯔꯛꯇ꯭ꯔꯤ, ꯑꯃꯨꯛ ꯍꯟꯅꯁꯨ ꯊꯦꯡꯅꯔꯛꯀꯅꯤ ꯍꯥꯏꯕ ꯊꯥꯖꯗꯦ꯫ ꯑꯗꯨꯕꯨ ꯑꯋꯥꯕ ꯄꯨꯝꯅꯃꯛ ꯈꯥꯡꯗꯨꯅ ꯅꯪꯒꯤꯗꯃꯛꯇ ꯑꯩ ꯂꯦꯟꯈꯤ꯫ ꯂꯩꯕꯥꯛꯂꯩ, ꯃꯈꯣꯏꯒꯤ ꯃꯤꯂꯤꯁꯤꯌꯥꯁꯤꯡ ꯑꯗꯣ ꯌꯥꯝꯅꯃꯛ ꯇꯝꯊꯤ, ꯃꯤꯅꯨꯡꯁꯤ ꯈꯪꯗꯦ꯫ ꯑꯗꯨꯕꯨ ꯑꯩꯅ ꯑꯩꯒꯤ ꯏꯄꯥ ꯏꯄꯨꯁꯤꯡꯅ ꯇꯝꯕꯤꯔꯝꯕ ꯁꯖꯤꯠ ꯁꯔꯥ ꯀꯌꯥꯗꯨ ꯄꯥꯡꯊꯣꯛꯂꯒ ꯃꯈꯣꯏꯗꯒꯤ ꯑꯩꯅ ꯅꯥꯟꯊꯣꯔꯛꯈꯤ꯫ ꯑꯩꯅ ꯕꯣꯔꯗꯔ ꯌꯧꯔꯛꯂꯕ ꯃꯇꯝꯗꯗꯤ ꯏꯟꯗꯤꯌꯥ ꯒꯚꯔꯟꯃꯦꯟꯠꯅ ꯑꯩꯕꯨ ꯊꯧꯅꯥ ꯐꯕꯒꯤ ꯑꯦꯋꯥꯔꯗꯀ ꯂꯣꯏꯅꯅ ꯄ꯭ꯔꯃꯣꯁꯟ ꯀꯥꯗꯨꯅ ꯉꯁꯤꯗꯤ ꯏꯝꯐꯥꯜꯗ ꯃꯈꯣꯏꯅ ꯊꯤꯟꯕꯤꯔꯔꯦ꯫ ꯍꯧꯖꯤꯛꯇꯤ ꯑꯩꯅ ꯅꯪꯒꯨꯟ ꯈꯣꯡꯒꯨꯜ ꯂꯤꯔꯛꯂꯦ꯫ ꯑꯩ ꯅꯪꯕꯨ ꯅꯨꯡꯁꯤꯔꯦ꯫ ꯅꯪꯅꯗꯤ ꯑꯩꯕꯨ ꯅꯨꯡꯁꯤꯔꯔꯣꯏꯗ꯭ꯔꯥ, ꯂꯩꯕꯥꯛꯂꯩ? ꯇꯣꯡꯈ꯭ꯔꯕꯁꯨ ꯑꯩꯒꯤ ꯍꯛꯆꯥꯡꯅ ꯂꯦꯡꯗ꯭ꯔꯕꯅꯤꯀꯣ ꯊꯋꯥꯏꯗꯤ ꯅꯅꯥꯛꯇ꯫ ꯃꯤꯁꯇꯔ ꯖꯣꯟ, ꯅꯈꯣꯏꯒꯤ ꯑꯄꯣꯛꯄ ꯅꯆꯥ ꯑꯗꯨ ꯑꯩꯈꯣꯏꯅ ꯄꯤꯁꯛ ꯄꯤꯛꯂꯤꯉꯩꯗꯒꯤ ꯌꯣꯛꯂꯨꯕꯒꯤꯗꯃꯛꯇ ꯂꯨꯄꯥ ꯀꯔꯣꯔ 1 ꯗꯤꯃꯥꯟ ꯇꯧꯕ ꯅꯠꯇ꯭ꯔꯣ? ꯍꯥ? ꯅꯈꯣꯏꯗꯤ ꯅꯆꯥ ꯄꯣꯛꯊꯣꯛꯂꯒ ꯍꯨꯟꯗꯣꯛꯄ ꯉꯝꯕ, ꯃꯁꯥ ꯃꯤꯅꯨꯡꯁꯤ ꯈꯪꯗꯕ ꯃꯃꯥ ꯃꯄꯥꯅꯤ꯫ ꯍꯣꯏ, ꯄꯤꯁꯛ ꯄꯤꯛꯂꯤꯉꯩꯗꯒꯤ ꯑꯉꯥꯡ ꯑꯁꯤꯕꯨ ꯌꯣꯛꯂꯤꯕ ꯃꯃꯥ ꯑꯁꯤꯗ ꯑꯉꯥꯡ ꯑꯗꯣ ꯁꯤꯟꯅꯧ꯫ ꯍꯧꯖꯤꯛꯇꯤ ꯑꯉꯥꯡ ꯑꯁꯦ ꯅꯈꯣꯏꯒꯤ ꯅꯆꯥ ꯅꯠꯇ꯭ꯔꯕꯅꯤ꯫ ꯑꯉꯥꯡꯒꯤ ꯃꯃꯜꯁꯦ ꯂꯨꯄꯥ ꯀꯔꯣꯔ 1꯫ ꯑꯩꯒꯤ ꯏꯆꯥ ꯀꯗꯥꯏꯗ ꯂꯩ? ꯃꯃꯥ, ꯑꯩꯒꯤ ꯃꯐꯝꯗ ꯁꯤꯟꯅꯕꯤꯌꯨ꯫ ꯏꯆꯥ, ꯏꯆꯥꯁꯦ ꯑꯩꯈꯣꯏꯗ ꯁꯤꯟꯅꯕꯤꯔꯝꯃꯣ꯫ ꯀꯔꯤ? ꯃꯍꯥꯛ ꯑꯩꯈꯣꯏꯒꯤ ꯏꯆꯥꯅꯤ꯫ ꯌꯥꯔꯣꯏ! ꯑꯩ ꯏꯆꯥ ꯌꯥꯎꯗꯅ ꯍꯤꯡꯕ ꯉꯝꯃꯣꯏ꯫ ꯀꯔꯤꯒꯤꯅꯣ ꯅꯈꯣꯏꯅ ꯑꯩꯒꯤ ꯏꯆꯥꯗꯨꯕꯨ ꯂꯣꯠꯁꯤꯟꯗꯨꯅ ꯊꯝꯕꯤꯔꯤꯕ? ꯏꯇꯥ, ꯂꯨꯍꯣꯡꯗ꯭ꯔꯤꯉꯩꯗ ꯏꯆꯥ ꯐꯪꯕ ꯃꯤꯃꯥꯡꯗ ꯏꯀꯥꯏꯕꯒꯤ ꯃꯤꯡꯗ ꯖꯣꯟꯅ ꯑꯉꯥꯡ ꯑꯗꯨꯕꯨ ꯃꯥꯡꯍꯟꯈ꯭ꯔꯣ ꯍꯥꯏ꯫ ꯆꯃꯝꯅꯔꯕ ꯃꯤꯀꯨꯞꯇ ꯄꯨꯛꯆꯦꯜ ꯆꯥꯎꯔꯕ ꯃꯩꯇꯩ ꯃꯆꯥ ꯁꯥꯔꯗ ꯑꯩꯅ ꯑꯩꯒꯤ ꯏꯆꯥꯕꯨ ꯄꯤꯔꯝꯕꯅꯦ꯫ ꯃꯅꯤꯄꯨꯔꯗ ꯊꯣꯛꯅꯕ ꯐꯤꯌꯣꯝꯒ ꯂꯣꯏꯅꯅ ꯃꯐꯝꯗꯨꯗ ꯂꯥꯛꯄꯗꯗꯤ ꯄꯨꯝꯅꯃꯛ ꯃꯥꯡꯈ꯭ꯔꯦ꯫ ꯑꯗꯨꯕꯨ ꯉꯁꯤꯗꯤ ꯏꯄꯥ ꯏꯁꯣꯔꯒꯤ ꯊꯧꯖꯥꯜꯅ ꯏꯆꯥꯁꯦ ꯑꯩꯈꯣꯏꯒꯤ ꯅꯥꯛꯇ ꯑꯃꯨꯛ ꯂꯥꯛꯂꯦ꯫ ꯏꯆꯥꯕꯨ ꯐꯤꯒꯥꯎ ꯁꯥꯗ ꯅꯤꯖꯔꯤꯌꯦ꯫ ꯌꯥꯔꯣꯏ! ꯑꯩ ꯏꯆꯥ ꯊꯋꯥꯏ ꯌꯥꯎꯗꯅ ꯍꯤꯡꯕ ꯉꯝꯃꯣꯏ꯫ ꯍꯥꯏꯈꯣ, ꯑꯩ ꯏꯆꯥ ꯌꯥꯎꯗꯅ ꯂꯩꯕꯥꯛꯂꯩ, ꯁꯦ, ꯅꯪꯗ ꯇꯞꯊꯧ꯫ ꯃꯦꯗꯥꯝ! ꯁꯥꯔ! ꯏꯔꯥꯜꯒꯤ ꯐꯪꯐꯝ ꯊꯣꯛꯄ ꯆꯩꯔꯥꯛ ꯑꯩꯉꯣꯟꯗ ꯄꯤꯕꯤꯌꯨ꯫ ꯃꯦꯗꯥꯝ, ꯃꯇꯝ ꯀꯨꯏꯅ ꯃꯆꯥ ꯃꯥꯡꯈꯤꯕꯒꯤ ꯋꯥꯄꯅ ꯄꯟꯗꯣꯝ ꯂꯣꯝꯂꯕ ꯂꯩꯁꯅꯨꯗ ꯏꯆꯥ ꯊꯋꯥꯏꯄꯨ ꯁꯤꯟꯅꯕꯤꯌꯨ꯫ ꯃꯦꯗꯥꯝ, ꯏꯆꯥꯕꯨ ꯃꯇꯝ ꯀꯨꯏꯅ ꯌꯣꯛꯄꯤꯔꯛꯄꯒꯤ ꯃꯇꯤꯛ ꯆꯥꯅ ꯃꯃꯜ ꯑꯩ ꯄꯤꯖꯒꯦ꯫ ꯃꯦꯗꯥꯝ, ꯁꯥꯔ, ꯑꯩꯈꯣꯏꯁꯦ ꯏꯆꯥ ꯊꯋꯥꯏꯄꯨ ꯄꯣꯛꯆꯕ ꯃꯃꯥ ꯃꯄꯥꯅꯤ ꯍꯥꯏꯅ ꯏꯆꯥꯇ ꯁꯛ ꯇꯥꯛꯂꯨꯔꯦ꯫ ꯏꯆꯥꯅꯁꯨ ꯑꯩꯈꯣꯏꯕꯨ ꯁꯛ ꯈꯪꯕꯤꯔꯦ꯫ ꯃꯦꯗꯥꯝ, ꯄ꯭ꯂꯤꯖ, ꯏꯆꯥꯕꯨ ꯑꯩꯈꯣꯏꯗ ꯁꯤꯟꯅꯕꯤꯌꯨꯅꯦ꯫ ꯌꯥꯔꯣꯏ! ꯃꯗꯨ ꯑꯣꯏꯊꯣꯛꯇꯕꯅꯦ꯫ ꯃꯦꯗꯥꯝ꯫ ꯑꯩ ꯏꯆꯥ ꯌꯥꯎꯗꯅ ꯍꯤꯡꯕ ꯉꯝꯃꯣꯏ꯫ ꯃꯦꯗꯥꯝ꯫ ꯃꯃꯥ, ꯑꯩ ꯏꯆꯥ ꯌꯥꯎꯗꯅ꯫ ꯂꯩꯕꯥꯛꯂꯩ, ꯏꯆꯦ, ꯅꯪ ꯌꯥꯝ ꯋꯥꯔꯅꯤ, ꯏꯆꯦ, ꯑꯝꯇ ꯄꯣꯊꯥꯎ꯫ ꯃꯃꯥ, ꯑꯩ ꯊꯋꯥꯏ! ꯏꯃꯥ! ꯏꯃꯥ! ꯃꯃꯥꯒꯤ ꯊꯋꯥꯏ! ꯃꯃꯥ ꯁꯤꯗ ꯂꯩ꯫ ꯃꯃꯥꯒꯤ ꯊꯋꯥꯏ! ꯅꯪꯅ ꯅꯨꯃꯤꯠ ꯈꯨꯗꯤꯡꯒꯤ ꯅꯪꯒꯤ ꯕꯕꯥ ꯂꯥꯛꯈꯤꯔꯣꯏꯗ꯭ꯔꯥ, ꯂꯥꯛꯈꯤꯔꯣꯏꯗ꯭ꯔꯥ ꯍꯥꯏꯕꯗꯣ, ꯅꯪꯒꯤ ꯃꯥꯡꯗ ꯂꯦꯞꯂꯤꯕꯁꯤ ꯅꯪꯒꯤ ꯕꯕꯥꯅꯤ꯫ ꯕꯕꯥ! ꯕꯕꯥ! ꯃꯣꯏꯅ ꯑꯩꯕꯨ ꯄꯨꯁꯤꯟꯕꯤꯔꯤꯕ! ꯍꯥ? ꯏꯃꯥꯒꯤ ꯏꯕꯨꯡꯉꯣ, ꯅꯪ ꯏꯃꯥꯕꯨ ꯅꯨꯡꯁꯤꯔꯔꯣꯏꯗ꯭ꯔꯥ? ꯅꯪ ꯑꯩꯈꯣꯏꯕꯨ ꯉꯥꯛꯄꯤꯔꯔꯣꯏꯗ꯭ꯔꯣ? ꯏꯃꯥ, ꯉꯁꯤꯗꯤ ꯑꯩ ꯑꯄꯣꯛꯄ ꯏꯃꯥ ꯕꯕꯥꯒꯤ ꯃꯁꯛꯁꯨ ꯈꯪꯖꯔꯦ꯫ ꯑꯗꯨꯕꯨ ꯏꯃꯥ, ꯑꯩꯒꯤ ꯅꯨꯡꯁꯤꯕꯗꯤ ꯇꯝꯒꯤ ꯏꯃꯥ ꯅꯠꯇꯅ ꯑꯅꯤꯁꯨꯅ ꯅꯨꯡꯁꯤꯕ ꯉꯝꯃꯣꯏꯌꯦ꯫ ꯑꯗꯨꯕꯨ ꯏꯃꯥ, ꯃꯦꯔꯥ ꯊꯥꯅ ꯂꯥꯛꯄꯗ ꯇꯝꯗ ꯃꯦꯔꯥ ꯊꯥꯡꯃꯩ ꯊꯥꯟꯕ ꯎꯔꯕꯗꯤ ꯑꯩꯍꯥꯛ ꯍꯤꯡꯉꯤ ꯍꯥꯏꯅ ꯈꯟꯕꯤꯌꯨ꯫ ꯑꯗꯨꯒ ꯆꯤꯡꯗꯁꯨ ꯃꯦꯔꯥ ꯊꯥꯅ ꯂꯥꯛꯄꯗ ꯃꯦꯔꯥ ꯊꯥꯡꯃꯩ ꯊꯥꯟꯕ ꯎꯔꯕꯗꯤ ꯏꯃꯥ ꯕꯕꯥ ꯍꯤꯡꯉꯤ ꯍꯥꯏꯅ ꯈꯟꯖꯒꯦ꯫ ꯋꯥꯔꯧꯕꯤꯅꯨꯀꯣ꯫ ꯂꯥꯛꯑꯣ, ꯆꯠꯁꯤ ꯂꯥꯛꯑꯣ꯫ ꯕꯕꯥ, ꯑꯩ ꯌꯥꯝ ꯀꯤꯔꯦ꯫ ꯆꯠꯂꯁꯤ ꯂꯥꯛꯑꯣ꯫ ꯃꯣꯏꯅ ꯑꯃꯨꯛ ꯄꯨꯁꯤꯟꯈꯤꯅꯤꯌꯦ꯫ ꯇꯥꯡꯀꯛ꯫ ꯍꯧꯖꯤꯛ ꯇꯥꯕꯤꯈ꯭ꯔꯦ ꯁꯨꯃꯥꯡ ꯀꯨꯝꯍꯩ ꯁꯨꯃꯥꯡ ꯂꯤꯂꯥ ꯃꯦꯔꯥꯒꯤ ꯊꯥꯎꯃꯩ꯫ ꯂꯤꯂꯥ ꯑꯁꯤꯕꯨ ꯁꯥꯟꯅꯕꯤꯈꯤꯕ ꯁꯅꯥ ꯂꯩꯄꯥꯛ ꯅꯥꯠꯆꯣꯝ ꯑꯥꯔꯇꯤꯁ ꯑꯦꯁꯣꯁꯤꯌꯦꯁꯟꯒꯤ ꯂꯤꯂꯥ ꯀꯥꯡꯕꯨ꯫ ꯃꯤꯀꯨꯞ ꯈꯔꯒꯤ ꯃꯇꯨꯡꯗ ꯑꯃꯨꯛ ꯁꯟꯗꯣꯛꯆꯒꯅꯤ ꯂꯥꯏꯚ ꯐꯣꯟ ꯏꯟ ꯄ꯭ꯔꯣꯒ꯭ꯔꯥꯝ꯫ ꯃꯌꯥꯝꯅ ꯀꯣꯜ ꯇꯧꯕꯤꯌꯨ, ꯊꯧꯔꯝ ꯁꯔꯨꯛ ꯌꯥꯕꯤꯌꯨ꯫ 7005707808 ꯇ ꯀꯣꯜ ꯇꯧꯕꯤꯔꯛꯇꯨꯅ ꯑꯗꯣꯝꯅ ꯈꯣꯏꯗꯥꯕ, ꯑꯗꯣꯝꯅ ꯇꯥꯕꯤꯅꯤꯡꯕ ꯏꯁꯩ ꯈꯟꯕꯤꯗꯨꯅ ꯂꯥꯏꯚ ꯐꯣꯟ ꯏꯟ ꯄ꯭ꯔꯣꯒ꯭ꯔꯥꯝ ꯊꯧꯔꯝ ꯁꯔꯨꯛ ꯌꯥꯃꯤꯟꯅꯁꯤ꯫ ꯍꯥꯡꯗꯣꯛ ꯍꯥꯡꯗꯣꯛꯆꯔꯤ, ꯍꯥꯡꯗꯣꯛꯆꯔꯤ꯫ ꯑꯥꯌꯨꯁ ꯍꯤꯂꯤꯡ ꯄꯣꯏꯟꯠ, ꯑꯥꯔꯃꯅꯤ ꯕꯤꯜꯗꯤꯡ, ꯄꯥꯈꯪꯂꯥꯛꯄꯝ ꯄꯔꯦꯡ, ꯀꯛꯆꯤꯡ ꯈꯨꯟꯌꯥꯏ ꯂꯩꯀꯥꯏ꯫ ꯃꯐꯝ ꯑꯁꯤꯗ ꯑꯥꯌꯨꯁꯀꯤ ꯂꯥꯌꯦꯡꯕꯒꯤ ꯈꯨꯗꯣꯡꯆꯥꯕ ꯐꯪꯕꯤꯔꯒꯅꯤ꯫ ꯂꯣꯏꯅꯅ ꯃꯈꯜ ꯈꯨꯗꯤꯡꯃꯛꯀꯤ ꯊꯦꯔꯥꯄꯤ ꯇꯧꯕꯒꯤ ꯈꯨꯗꯣꯡꯆꯥꯕꯁꯨ ꯐꯪꯕꯤꯒꯅꯤ꯫ ꯊꯦꯔꯥꯄꯤ ꯃꯈꯜꯁꯤꯡ ꯑꯗꯨꯗꯤ homeopathy consultation, yoga and naturopathy consultation, Ayush medicine, acupuncture, massage therapy, yoga therapy, steam bath, ultrasound therapy, interferential therapy, infrared therapy, vibro massage, peg therapy, weight loss therapy ꯑꯁꯤꯅꯆꯤꯡꯕ ꯃꯈꯜ ꯀꯌꯥꯒꯤ ꯊꯦꯔꯥꯄꯤꯁꯤꯡ ꯐꯪꯕꯤꯒꯅꯤ꯫ ꯂꯣꯏꯅꯅ ꯂꯤꯚꯔꯒꯤ ꯑꯅꯥꯕ ꯑꯃꯗꯤ ꯀꯤꯗꯅꯤꯗ ꯅꯨꯡ ꯂꯩꯕ ꯑꯃꯗꯤ ꯇꯣꯟꯁꯤꯂꯥꯏꯇꯤꯁ, ꯁ꯭ꯀꯤꯟꯒꯤ ꯄ꯭ꯔꯣꯕ꯭ꯂꯦꯝ, ꯂꯣꯏꯅꯅ ꯅꯨꯄꯤꯒꯤ ꯑꯅꯥꯕꯁꯤꯡ ꯑꯃꯗꯤ ꯑꯦꯟꯖꯥꯏꯇꯤ, ꯁ꯭ꯇ꯭ꯔꯦꯁ, ꯇꯨꯝꯕ ꯌꯥꯗꯕ ꯑꯁꯤꯅꯆꯤꯡꯕ ꯑꯁꯤꯒꯤ ꯂꯥꯌꯦꯡꯒꯤ ꯈꯨꯗꯣꯡꯆꯥꯕ ꯄꯤꯖꯔꯤ꯫ ꯃꯁꯤ ꯈꯛꯇ ꯅꯠꯇꯅ ꯑꯦꯂꯔꯖꯤꯛ ꯑꯣꯏꯕ, ꯒꯥꯎꯠ ꯂꯩꯕ, ꯍꯥꯔꯠ ꯑꯃꯗꯤ ꯃꯁꯤꯒ ꯃꯔꯤ ꯂꯩꯅꯕ ꯂꯥꯏꯅꯥꯁꯤꯡ, ꯗꯥꯏꯕꯦꯇꯤꯁ ꯑꯃꯗꯤ ꯍꯛꯆꯥꯡꯒꯤ ꯋꯦꯠ ꯍꯦꯟꯒꯠꯄ, ꯇꯣꯉꯥꯟ ꯇꯣꯉꯥꯟꯕ ꯂꯥꯏꯅꯥ ꯀꯌꯥꯒꯤ ꯃꯔꯝꯗꯁꯨ ꯇꯥꯟꯅꯕꯤꯕ ꯌꯥꯒꯅꯤ꯫ ꯅꯤꯡꯊꯧꯀꯥꯕ ꯅꯨꯃꯤꯠꯇꯒꯤꯅ ꯊꯥꯡꯖ ꯅꯨꯃꯤꯠꯀꯤ ꯑꯌꯨꯛ ꯄꯨꯡ 9ꯗꯒꯤꯅ ꯄꯨꯡ 2 ꯐꯥꯎꯕ, ꯂꯣꯏꯅꯅ ꯅꯣꯡꯃꯥꯏꯖꯤꯡ ꯅꯨꯃꯤꯠ ꯑꯌꯨꯛ ꯄꯨꯡ 8ꯗꯒꯤꯅ ꯅꯨꯡꯊꯤꯜ ꯄꯨꯡ 4 ꯐꯥꯎꯕꯒꯤ ꯗꯣꯛꯇꯔ ꯎꯅꯕꯤꯕꯒꯤ ꯈꯨꯗꯣꯡꯆꯥꯕ ꯐꯪꯕꯤꯒꯅꯤ꯫ ꯑꯀꯨꯞꯄ ꯃꯔꯣꯜꯒꯤꯗꯃꯛ 8413935890, ꯂꯣꯏꯅꯅ 6009968145꯫ Ayush Healing Point, cure with care. ꯑꯥꯔꯃꯥꯅꯤ꯫ ꯏꯃꯥ, ꯏꯃꯥ ꯅꯨꯡꯁꯤꯕꯤ, ꯅꯇꯝꯕꯥꯛꯇ ꯅꯆꯥ ꯑꯣꯏꯅ ꯄꯣꯛꯆꯕ ꯀꯌꯥꯒꯤ ꯃꯇꯤꯛ ꯆꯥꯎꯊꯣꯛꯆꯅꯤꯡꯉꯥꯏ ꯑꯣꯏꯔꯤꯕ꯫ ꯏꯃꯥ ꯅꯨꯡꯁꯤꯕꯤ, ꯃꯤꯔꯣꯜ 100 ꯂꯥꯛꯁꯅꯨ, ꯉꯝꯂꯣꯏ ꯅꯆꯥ ꯀꯌꯥꯒꯤ ꯏꯒꯤ ꯏꯆꯦꯜꯅ ꯂꯦꯞꯇ꯭ꯔꯤꯕ ꯐꯥꯎꯕ ꯄꯣꯛꯅꯐꯝ ꯏꯃꯥꯕꯨ ꯃꯨꯟꯈꯤꯕ ꯀꯅꯥꯅꯣ? ꯄꯥꯔꯤ ꯅꯨꯡꯁꯤꯕ, ꯍꯥ ꯏꯃꯥ ꯅꯨꯡꯁꯤꯕꯤ꯫ ꯇꯥꯡꯕꯤ ꯃꯩꯍꯧꯔꯕ ꯏꯃꯥꯕꯨ ꯃꯩꯀꯟꯕꯗ ꯏꯆꯥꯒꯤ ꯌꯥꯏꯕꯤꯅ ꯊꯋꯥꯏ ꯃꯉꯥꯃꯛꯇ ꯃꯥꯡꯂꯕꯔꯅꯤ ꯏꯆꯥꯒꯤ ꯏꯃꯥꯒꯤ ꯄꯥꯔꯤ ꯏꯃꯣꯝ ꯀꯧꯒꯦꯅꯦ꯫ ꯏꯃꯥꯅ꯫ ꯑꯂꯦꯝ ꯃꯃꯥꯒꯤ ꯃꯤꯠꯀꯤ ꯃꯅꯤꯌꯣ꯫ ꯄꯂꯦꯝ ꯃꯃꯥꯒꯤ ꯃꯤꯠꯀꯤ ꯃꯅꯤꯌꯣ꯫ ꯑꯌꯨꯛꯀꯤꯅ ꯀꯣꯔꯧ, ꯑꯍꯤꯡꯒꯤꯅ ꯊꯥꯖ꯫ ꯑꯌꯨꯛꯀꯤꯅ ꯀꯣꯔꯧ, ꯑꯍꯤꯡꯒꯤꯅ ꯊꯥꯖ꯫ ꯍꯥꯏꯔꯝꯗ ꯅꯪꯅ ꯆꯠꯂꯕꯔꯥ? ꯍꯜꯂꯛꯄ ꯌꯥꯗ꯭ꯔꯕ ꯂꯝꯕꯤꯗꯨꯗ ꯍꯥꯏꯔꯝꯗ ꯅꯪꯅ ꯆꯠꯂꯕꯔꯥ? ꯍꯜꯂꯛꯄ ꯌꯥꯗ꯭ꯔꯕ ꯂꯝꯕꯤꯗꯨꯗ꯫ ꯍꯛꯆꯥꯡ ꯀꯅꯥꯒꯤ ꯊꯋꯥꯏ ꯑꯣꯏꯕ ꯅꯪꯕꯨ ꯀꯧꯔꯤꯕꯁꯦ ꯑꯃꯨꯛꯇꯪ ꯈꯨꯝꯂꯛꯈꯣꯅꯦ ꯅꯪꯕꯨ꯫ ꯍꯛꯆꯥꯡ ꯀꯅꯥꯒꯤ ꯊꯋꯥꯏ ꯑꯣꯏꯕ ꯅꯪꯕꯨ ꯀꯧꯔꯤꯕꯁꯦ ꯑꯃꯨꯛꯇꯪ ꯈꯨꯝꯂꯛꯈꯣꯅꯦ ꯅꯪꯕꯨ꯫ ꯃꯤꯠꯅ ꯃꯥꯁꯨ, ꯃꯤꯠꯅ ꯃꯥꯁꯨ ꯄꯤꯔꯥꯡ ꯏꯆꯦꯟꯅꯥꯏꯔꯤ꯫ ꯊꯃꯣꯏ ꯃꯥꯁꯨ ꯂꯩꯀ꯭ꯔꯛ ꯆꯠꯂꯤ꯫ ꯀꯠ! ꯐꯥꯏꯔ! ꯂꯤꯛꯂꯥ ꯈꯨꯠꯁꯥꯅ ꯂꯩꯔꯥꯡ ꯄꯥꯏꯅ ꯄꯂꯦꯝ ꯀꯌꯥꯅ ꯄꯥꯝꯕꯣꯝ ꯊꯥꯡꯒꯠ ꯊꯣꯛꯂꯤꯌꯦ ꯅꯪꯕꯨ ꯉꯥꯏꯔꯤꯌꯦ ꯑꯊꯧꯕ꯫ ꯂꯤꯛꯂꯥ ꯈꯨꯠꯁꯥꯅ ꯂꯩꯔꯥꯡ ꯄꯥꯏꯅ ꯄꯂꯦꯝ ꯀꯌꯥꯅ ꯄꯥꯝꯕꯣꯝ ꯊꯥꯡꯒꯠ ꯊꯣꯛꯂꯤꯌꯦ ꯅꯪꯕꯨ ꯉꯥꯏꯔꯤꯌꯦ ꯑꯊꯧꯕ꯫ ꯏꯃꯥꯒꯤ ꯄꯥꯔꯤ, ꯏꯃꯥꯒꯤ ꯏꯃꯣꯝ, ꯆꯦꯟꯈꯠꯂꯨ, ꯆꯦꯟꯈꯠꯂꯨ ꯂꯥꯟꯉꯝ ꯐꯤꯔꯥꯜ ꯄꯥꯏꯗꯨꯅ꯫ ꯏꯃꯥꯒꯤ ꯄꯥꯔꯤ, ꯏꯃꯥꯒꯤ ꯏꯃꯣꯝ, ꯄꯥꯏꯈꯠꯂꯨ ꯃꯆꯨ ꯇꯔꯦꯠꯀꯤ ꯐꯤꯔꯥꯜꯁꯦ꯫ ꯌꯥꯏꯐꯔꯦ, ꯌꯥꯏꯐꯔꯦ, ꯀꯪꯂꯩ ꯏꯃꯥꯅ ꯌꯥꯏꯐꯔꯦ, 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 ꯃꯩꯇ꯭ꯔꯕꯥꯛꯅ ꯌꯥꯏꯐꯔꯦ꯫ ꯌꯥꯏꯐꯔꯦ, ꯌꯥꯏꯐꯔꯦ, ꯀꯪꯂꯩ ꯏꯃꯥꯅ ꯌꯥꯏꯐꯔꯦ, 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 ꯃꯩꯇ꯭ꯔꯕꯥꯛꯅ꯫ ꯅꯨꯡꯁꯤꯕꯤ ꯄꯂꯦꯝꯁꯤꯡ, ꯅꯨꯡꯁꯤꯕ ꯄꯟꯊꯧꯁꯤꯡ, ꯅꯨꯡꯁꯤꯕ ꯏꯕꯨꯡꯁꯤꯡ, ꯅꯨꯡꯁꯤꯕ ꯏꯄ꯭ꯋꯥꯁꯤꯡ, ꯅꯨꯡꯁꯤꯕꯤ ꯅꯤꯉꯣꯜꯁꯤꯡ, ꯅꯈꯣꯏ ꯃꯌꯥꯝ ꯂꯣꯏꯅ ꯊꯣꯛꯂꯛꯂꯤꯕꯁꯦ ꯅꯨꯡꯁꯤꯕꯤ ꯏꯔꯩꯄꯥꯛ ꯀꯟꯅꯕꯅꯤ꯫ ꯅꯈꯣꯏꯗ ꯍꯦꯟꯅ ꯏꯃꯥꯕꯨ ꯅꯨꯡꯁꯤꯕ ꯃꯥꯂꯦꯝꯗ ꯑꯅꯤ ꯁꯨꯅ ꯂꯩꯔꯝꯂꯣꯏ꯫ ꯑꯊꯧꯕ ꯏꯃꯥꯒꯤ ꯄꯥꯔꯤꯁꯤꯡ, ꯑꯊꯧꯕꯤ ꯏꯃꯥꯒꯤ ꯃꯃꯣꯝꯁꯤꯡ, ꯆꯥꯎꯊꯣꯛꯆꯩ ꯅꯈꯣꯏꯒꯤ ꯊꯧꯅꯥꯗ꯫ ꯂꯝꯗꯝꯁꯤꯒꯤ ꯅꯤꯉꯣꯜ ꯑꯣꯏꯅ ꯑꯩꯁꯨ꯫ ꯈꯨꯠꯅ ꯂꯩꯔꯥꯡ ꯄꯥꯏꯔꯒ ꯑꯣꯛꯆꯒꯦ ꯅꯈꯣꯏ ꯃꯌꯥꯝꯕꯨ꯫ ꯏꯈꯨꯠꯅ ꯂꯩꯕꯨ ꯆꯥꯏꯗꯨꯅ꯫ ꯅꯨꯡꯁꯤꯕ ꯄꯨꯝꯅꯃꯛꯇꯩ ꯅꯨꯡꯁꯤꯕꯗꯤ ꯏꯃꯥ ꯂꯩꯕꯥꯛꯅꯤ, ꯏꯃꯥ ꯂꯩꯕꯥꯛꯅꯤ꯫ ꯏꯃꯥꯒꯤꯗꯃꯛ ꯇꯣꯞꯅ ꯊꯋꯥꯏ ꯀꯠꯈ꯭ꯔꯕ ꯑꯊꯧꯕꯁꯤꯡ, ꯑꯊꯧꯕꯁꯤꯡ꯫ ꯅꯨꯡꯁꯤꯕ ꯄꯨꯝꯅꯃꯛꯇꯩ ꯅꯨꯡꯁꯤꯕꯗꯤ ꯏꯃꯥ ꯂꯩꯕꯥꯛꯅꯤ꯫ ꯏꯃꯥꯒꯤꯗꯃꯛ ꯅꯣꯛꯅ ꯊꯋꯥꯏ ꯀꯠꯈ꯭ꯔꯕ ꯑꯊꯧꯕꯁꯤꯡ꯫ ꯃꯄꯣꯛ ꯑꯃ ꯂꯩꯔꯝꯂꯕ ꯍꯜꯂꯛꯎꯀꯣ ꯏꯔꯝꯗꯝꯁꯤꯗ꯫ ꯃꯄꯣꯛ ꯑꯃ ꯂꯩꯔꯝꯂꯕ ꯍꯜꯂꯛꯎꯀꯣ ꯏꯔꯝꯗꯝꯁꯤꯗ꯫ ꯑꯊꯧꯕ ꯏꯃꯥꯒꯤ ꯄꯥꯔꯤꯁꯤꯡ, ꯑꯊꯧꯕꯤ ꯏꯃꯥꯒꯤ ꯃꯃꯣꯝꯁꯤꯡ, ꯆꯥꯎꯊꯣꯛꯆꯩ ꯅꯈꯣꯏꯒꯤ ꯊꯧꯅꯥꯗ꯫ ꯂꯝꯗꯝꯁꯤꯒꯤ ꯅꯤꯉꯣꯜ ꯑꯣꯏꯅ ꯑꯩꯁꯨ